ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤꯒꯤꯗꯃꯛ ꯃꯤꯠꯌꯦꯡ ꯇꯥꯕꯤꯔꯤꯕꯁꯤꯡ ꯑꯃꯗꯤ ꯔꯦꯗꯤꯑꯣꯗ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜ ꯑꯁꯤꯗ ꯗꯥꯏꯃꯟꯒꯤ ꯁꯛꯅꯥꯏꯔꯕ ꯍꯥꯏꯔꯤꯕ ꯑꯁꯤꯒꯨꯝꯕ ꯊꯧꯔꯝ ꯑꯁꯤꯒꯤꯗꯃꯛ ꯁꯩꯁꯛꯄꯤ ꯕꯤꯗ꯭ꯌꯥꯃꯅꯤ꯫ ꯂꯣꯏꯅꯅ ꯉꯁꯤꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤꯗ ꯀꯣ-ꯁ꯭ꯄꯣꯟꯁꯔꯗ ꯕꯥꯏ ꯔꯕꯤ ꯖ꯭ꯋꯦꯂꯔꯤ ꯀꯛꯆꯤꯡ꯫ ꯂꯣꯏꯅꯅ ꯑꯍꯥꯟꯕꯃꯛꯇꯗ ꯕꯤꯗ꯭ꯌꯥꯃꯅꯤ, ꯗꯥꯏꯃꯟ ꯔꯦꯗꯤꯑꯣꯒꯤ ꯁ꯭ꯇꯨꯗꯤꯑꯣꯗ ꯂꯦꯡꯁꯤꯟꯕꯤꯔꯛꯄ ꯑꯩꯈꯣꯏꯅ ꯍꯥꯏꯖꯔꯨꯕꯗ ꯃꯐꯝ ꯑꯁꯤꯗ ꯂꯥꯛꯄꯤꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯑꯩꯁꯨ ꯍꯥꯏꯅꯤꯡꯉꯥꯏ ꯂꯩꯇꯅ ꯅꯨꯡꯉꯥꯏꯖꯩ꯫ ꯕꯤꯗ꯭ꯌꯥꯃꯅꯤ, ꯑꯍꯥꯟꯕꯗ ꯈꯪꯖꯅꯤꯡꯕꯁꯤ ꯏꯃꯥ ꯕꯕꯥꯒꯤ ꯃꯤꯡ ꯑꯝꯇ ꯍꯥꯏꯕꯤꯌꯨ꯫ ꯑꯩꯒꯤ ꯕꯕꯥꯒꯤ ꯃꯤꯡꯅ ꯋꯥꯡꯈꯦꯝ ꯔꯟꯖꯤꯠ, ꯑꯗꯨꯒ ꯃꯃꯥꯒꯤ ꯃꯤꯡꯅ ꯋꯥꯡꯈꯦꯝ ꯑꯣꯡꯕꯤ ꯅꯨꯡꯁꯤꯇꯣꯝꯕꯤ꯫ ꯑꯣ, ꯑꯗꯨꯗꯤ ꯑꯩꯈꯣꯏ ꯌꯨꯝꯅꯥꯛꯁꯤ ꯋꯥꯡꯈꯦꯝ ꯑꯣꯏꯔꯦꯀꯣ꯫ ꯃꯌꯥꯝꯅ ꯁꯨꯝ ꯈꯪꯅꯕꯗꯤ ꯕꯤꯗ꯭ꯌꯥꯃꯅꯤ, ꯕꯤꯗ꯭ꯌꯥꯃꯅꯤ ꯁꯨꯝ ꯍꯥꯏꯕꯗꯤ ꯌꯨꯝꯅꯥꯛꯁꯤ ꯌꯥꯎꯗꯕ꯫ ꯑꯗꯣ ꯉꯁꯤ ꯏꯃꯥ ꯕꯕꯥꯒꯤ ꯃꯤꯡ ꯍꯥꯏꯔꯀꯥꯟꯗ ꯋꯥꯡꯈꯦꯝ ꯕꯤꯗ꯭ꯌꯥꯃꯅꯤ꯫ ꯌꯥꯝ ꯅꯨꯡꯉꯥꯏꯖꯔꯦ꯫ ꯑꯗꯣ ꯁꯤꯒꯤ ꯃꯇꯥꯡꯗ ꯈꯪꯖꯕ꯫ ꯑꯦꯗ꯭ꯔꯦꯁꯁꯤ ꯀꯗꯥꯏꯋꯥꯏꯗꯅꯣ? ꯑꯦꯗ꯭ꯔꯦꯁꯁꯦ ꯑꯦꯂꯪꯈꯥꯟꯄꯣꯛꯄꯤ ꯃꯈꯥ ꯂꯩꯀꯥꯏ꯫ ꯑꯗꯨꯒ ꯏꯆꯤꯟ ꯏꯅꯥꯎꯁꯦ ꯀꯌꯥꯅꯣ? ꯏꯆꯤꯟ ꯏꯅꯥꯎꯁꯦ ꯑꯩꯈꯣꯏ ꯏꯆꯤꯟ ꯏꯅꯥꯎ ꯃꯉꯥ, ꯅꯨꯄꯤ ꯃꯔꯤ, ꯅꯨꯄꯥ ꯑꯃ꯫ ꯏꯁꯥꯁꯦ ꯀꯌꯥ ꯁꯨꯕꯅꯣ? ꯑꯩꯅ ꯃꯔꯤꯁꯨꯕ꯫ ꯃꯔꯤꯁꯨꯕ꯫ ꯑꯗꯣ ꯏꯆꯤꯟ ꯏꯅꯥꯎꯁꯤꯡ, ꯍꯧꯖꯤꯛ ꯃꯊꯛ ꯊꯣꯡꯕꯁꯤꯡ, ꯑꯗꯒꯤ ꯂꯩꯍꯧꯔꯤꯕꯁꯤꯡ ꯌꯨꯝ ꯀꯩ ꯄꯥꯟꯕ ꯈꯣꯠꯄ ꯀꯃꯥꯏ ꯀꯃꯥꯏ ꯏꯆꯤꯟ ꯏꯅꯥꯎꯁꯤꯡ ꯀꯩ ꯀꯩ ꯍꯣꯠꯅꯕꯤꯔꯤ ꯄꯨꯟꯅ? ꯏꯆꯦ ꯈ꯭ꯋꯥꯏ ꯑꯍꯟꯁꯦ ꯌꯨꯝ ꯄꯥꯜꯂꯦ꯫ ꯑꯗꯨꯒ ꯗꯗꯥꯁꯨ ꯌꯨꯝ ꯄꯥꯜꯂꯦ꯫ ꯑꯗꯨꯒ ꯑꯩꯒꯤ ꯍꯦꯛ ꯃꯊꯛꯁꯤꯅ ꯃꯥꯁꯨ ꯊꯤꯌꯦꯇꯔꯅꯦ, ꯗ꯭ꯔꯃꯥꯒꯤ ꯑꯥꯔꯇꯤꯁꯅꯦ꯫ ꯑꯗꯨꯒ ꯏꯅꯥꯎꯄꯤꯁꯤꯅ ꯍꯧꯖꯤꯛ ꯃꯅꯤꯄꯨꯔ ꯌꯨꯅꯤꯚꯔꯁꯤꯇꯤꯗ MA ꯇꯝꯃꯤ꯫ ꯑꯣ, ꯌꯥꯝ ꯅꯨꯡꯉꯥꯏꯖꯩ꯫ ꯑꯗꯨꯒ ꯑꯉꯥꯡ ꯑꯣꯏꯔꯤꯉꯩ ꯃꯇꯝꯗꯒꯤ ꯏꯁꯩ ꯅꯣꯡꯃꯥꯏꯒꯤ ꯊꯧꯔꯝꯁꯦ ꯇꯧꯕꯤꯔꯛꯑꯕ꯭ꯔꯥ? ꯃꯔꯛꯇ ꯍꯥꯏꯕꯗꯤ ꯀ꯭ꯂꯥꯁ ꯀꯌꯥꯃꯨꯛ ꯇꯝꯕꯗꯒꯤ ꯇꯧꯔꯛꯏ? ꯀꯃꯥꯏ ꯀꯃꯥꯏꯅ ꯋꯥꯔꯤ ꯇꯝꯕꯤꯌꯨ꯫ ꯑꯧ, ꯏꯁꯩꯁꯦ ꯑꯗꯨꯝ ꯑꯩꯅ ꯈꯪꯉꯛꯄꯗ ꯀ꯭ꯂꯥꯁ 3, 4, 3ꯗꯒꯤꯅ ꯑꯗꯨꯝ ꯏꯁꯩ ꯁꯛꯄꯁꯦ ꯍꯧꯔꯛꯑꯦ꯫ ꯁ꯭ꯀꯨꯜꯒꯤ ꯀꯝꯄꯤꯇꯤꯁꯟꯒ ꯌꯥꯎꯗꯅ꯫ ꯑꯗꯒꯤ ꯑꯗꯨꯝ ꯌꯥꯝ ꯉꯜꯂꯤꯉꯩ ꯃꯇꯝꯗꯒꯤ ꯇꯧꯔꯦ꯫ ꯁꯪꯀ꯭ꯔꯤꯇꯣꯟꯒꯨꯝꯕ, ꯑꯩꯈꯣꯏ ꯄꯨꯄꯨ ꯍꯣꯏꯁꯦ ꯑꯗꯨꯒꯨꯝꯕꯒꯤ ꯁꯪꯀ꯭ꯔꯤꯇꯣꯟ ꯁꯛꯑꯦ꯫ ꯑꯣ, ꯐꯦꯃꯤꯂꯤꯁꯤꯗ ꯁꯪꯀ꯭ꯔꯤꯇꯣꯟ ꯇꯧꯋꯦꯕꯀꯣ? ꯑꯧ, ꯑꯗꯨꯅ ꯑꯗꯨꯝ ꯄꯤꯛꯏꯉꯩꯗꯒꯤ ꯑꯗꯨꯝ ꯇꯧꯔꯛꯑꯦ ꯏꯁꯩꯁꯦ꯫ ꯑꯗꯨꯒ ꯁꯪꯀ꯭ꯔꯤꯇꯣꯟ ꯅꯠꯇꯕ ꯑꯇꯩ ꯏꯃꯨꯡ ꯃꯅꯨꯡꯒꯤ ꯍꯥꯏꯇꯥꯔꯦꯀꯣ, ꯁꯤꯗꯩꯗ ꯆꯨꯝꯅ ꯃꯇꯝ ꯏꯁꯩ ꯁꯛꯄ ꯈꯣꯠꯄ ꯑꯇꯩ ꯑꯇꯩꯗꯤ ꯌꯥꯎꯕꯤꯗꯦ? ꯌꯥꯎꯋꯦ꯫ ꯑꯩ ꯍꯦꯛ ꯄꯣꯛꯄ ꯕꯕꯥꯁꯦ, ꯃꯥꯁꯨ ꯃꯇꯝ ꯏꯁꯩ ꯇꯧꯔꯝꯃꯦ꯫ ꯅꯍꯥꯟꯋꯥꯏ ꯑꯁ ꯂꯤꯀꯣꯟ ꯍꯥꯏꯅ ꯑꯣꯗꯤꯑꯣ ꯔꯦꯀꯣꯔꯗꯀ ꯐꯣꯡ ꯈꯣꯠꯇꯅ ꯇꯧꯋꯦ ꯍꯥꯏ꯫ ꯑꯗꯨꯒ ꯕꯕꯥꯒꯤ ꯍꯦꯛ ꯃꯌꯥꯝꯕ, ꯑꯩꯈꯣꯏ ꯕꯥꯖꯦꯟꯁꯦ, ꯃꯥꯁꯨ ꯃꯇꯝ ꯏꯁꯩ ꯁꯛꯑꯝꯃꯦ ꯍꯥꯏ꯫ ꯑꯣ, ꯑꯗꯨꯗꯤ ꯑꯗꯨꯝ ꯑꯌꯥꯝꯕ ꯏꯃꯨꯡ ꯃꯅꯨꯡꯁꯦ ꯑꯗꯨꯝ ꯏꯁꯩ ꯅꯣꯡꯃꯥꯏꯒꯤ ꯍꯥꯏꯇꯥꯔꯦꯅꯦꯀꯣ, ꯑꯁꯤꯒꯨꯝꯕꯁꯤꯒ ꯑꯗꯨꯝ ꯃꯔꯤ ꯂꯩꯅꯩꯌꯦꯕ꯫ ꯑꯗꯨꯒ ꯏꯆꯤꯟ ꯏꯅꯥꯎ ꯂꯩꯕꯤꯔꯤꯕ, ꯄꯣꯛꯃꯤꯟꯅꯔꯤꯕ ꯏꯆꯤꯟ ꯏꯅꯥꯎ ꯃꯌꯥꯝꯁꯤꯗꯤ ꯁꯤꯒꯨꯝꯕ ꯏꯁꯩ ꯅꯣꯡꯃꯥꯏ ꯇꯧꯕ ꯈꯣꯠꯄꯁꯤꯗ, ꯁꯪꯀ꯭ꯔꯤꯇꯣꯟ ꯑꯣꯏꯔꯣ ꯀꯔꯤ ꯑꯣꯏꯔꯣ, ꯁꯤꯒꯨꯝꯕꯗꯤ ꯑꯝꯇ ꯌꯥꯎꯕꯤꯗꯕ꯭ꯔꯥ? ꯊꯤꯌꯦꯇꯔꯗꯤ ꯑꯃ ꯌꯥꯎꯋꯦꯅ ꯍꯥꯏꯕꯤꯔꯦ꯫ ꯑꯇꯩꯗꯤ ꯌꯥꯎꯗꯦ꯫ ꯑꯇꯩꯗꯤ ꯌꯥꯎꯗꯦꯕꯀꯣ꯫ ꯑꯗꯨꯒ ꯏꯁꯩꯁꯤ ꯏꯁꯥꯅ ꯒ꯭ꯌꯥꯟ ꯇꯥꯕꯤꯔꯛꯄꯗ ꯀ꯭ꯂꯥꯁ 3, 4 ꯁ꯭ꯋꯥꯏꯁꯤꯗ ꯍꯥꯏꯇꯥꯔꯦ, ꯀ꯭ꯂꯥꯁ 3, 4ꯗꯤ ꯒ꯭ꯌꯥꯟ ꯇꯥꯔꯦꯀꯣ꯫ ꯍꯣꯏ꯫ ꯑꯗꯨ ꯁ꯭ꯀꯨꯜꯒꯤ ꯐꯪꯁꯟꯒꯨꯝꯕꯗ ꯇꯧꯕꯤꯔꯛꯄ꯭ꯔꯥ, ꯀ꯭ꯂꯕꯀꯤ, ꯂꯩꯀꯥꯏꯒꯤ ꯁꯨꯃꯥꯏꯅ ꯇꯧꯕꯗ ꯇꯧꯕꯤꯔꯛꯄ꯭ꯔꯥ, ꯑꯗꯨꯒ ꯑꯣꯖꯥ ꯑꯃꯗ ꯍꯦꯛꯇ ꯇꯝꯕ ꯍꯧꯕꯤꯕꯗ꯭ꯔꯥ, ꯀꯃꯥꯏꯅꯅꯣ ꯈꯣꯡꯗꯥꯕꯤꯔꯛꯏꯁꯦ? ꯇꯝꯕꯗꯤ ꯑꯩꯕꯨ ꯍꯦꯛ ꯍꯥꯟꯅ ꯏꯁꯩ ꯁꯛꯄ ꯈꯣꯠꯄ ꯀꯝꯄꯤꯇꯤꯁꯟ ꯌꯥꯎꯕꯒꯤ ꯇꯝꯕꯤꯔꯛꯄꯁꯦ ꯑꯩ ꯄꯣꯛꯄ ꯕꯕꯥꯁꯦ꯫ ꯁꯤꯅ ꯇꯧꯔꯛꯄꯅꯦ꯫ ꯃꯥꯅ, ꯕꯕꯥꯁꯤꯅ ꯁꯨꯔ ꯄꯥꯜꯂꯒ ꯇꯧꯔꯒ ꯑꯩ ꯀꯝꯄꯤꯇꯤꯁꯟ ꯌꯥꯎꯖꯔꯛꯄꯅꯦ꯫ ꯀ꯭ꯂꯥꯁ 3ꯗꯒꯤ 10 ꯐꯥꯎ ꯌꯥꯎꯕꯁꯦ, ꯀ꯭ꯂꯥꯁ 3ꯕꯨꯗꯤ ꯑꯍꯥꯟꯕ ꯌꯥꯎꯕꯒꯤ ꯍꯥꯏ ꯄꯤꯛꯏꯉꯥꯏꯒꯤ ꯑꯣꯏꯇꯥꯔꯦ꯫ ꯊꯥꯔꯠ ꯄꯣꯖꯤꯁꯟ ꯇꯥꯏ꯫ ꯑꯗꯨꯒ 4ꯗꯒꯤꯅ ꯀ꯭ꯂꯥꯁ 10 ꯐꯥꯎꯁꯦ ꯐꯥꯔꯁ ꯄꯣꯖꯤꯁꯟ ꯂꯣꯏ ꯂꯧꯔꯒ ꯂꯥꯛꯑꯦ ꯁ꯭ꯀꯨꯜꯒꯤ ꯀꯝꯄꯤꯇꯤꯁꯟꯁꯦ꯫ ꯑꯣ, ꯁ꯭ꯀꯨꯜꯒꯤ ꯀꯝꯄꯤꯇꯤꯁꯟꯗ꯫ ꯑꯗꯒꯤ ꯂꯩꯀꯥꯏꯒꯤ ꯑꯗꯨꯝ ꯏꯁꯩꯒꯤ, ꯑꯗꯒꯤ ꯁꯩꯔꯦꯡ ꯀꯝꯄꯤꯇꯤꯁꯟꯒꯨꯝꯕ ꯑꯗꯨꯒꯨꯝꯕꯁꯨ ꯑꯗꯨꯝ ꯌꯥꯎꯔꯛꯑꯦ꯫ ꯍꯥꯏꯗꯤ ꯁ꯭ꯇꯦꯖꯀꯤ ꯊꯕꯛꯁꯦ ꯑꯗꯨꯝ ꯈꯔ ꯑꯗꯨꯝ ꯇꯧꯔꯦꯕ꯫ ꯑꯗꯣ ꯊꯤꯌꯦꯇꯔꯒꯤꯁꯨ ꯏꯃꯨꯡ ꯃꯅꯨꯡꯗ ꯂꯩꯕꯅꯤꯅ, ꯑꯗꯣ ꯏꯁꯥ ꯊꯤꯌꯦꯇꯔꯗꯒꯗꯤ, ꯍꯥꯏꯕꯗꯤ ꯁ꯭ꯀꯨꯜꯒꯤ ꯐꯪꯁꯟꯗ ꯂꯤꯂꯥ, ꯐꯦꯟꯁꯤ ꯗ꯭ꯔꯦꯁ ꯀꯩꯅꯣ ꯁꯨꯝꯕꯒꯗꯤ ꯑꯗꯨꯝ ꯌꯥꯎꯕꯤꯔꯛꯄ꯭ꯔꯥ? ꯌꯥꯎꯔꯛꯑꯦ꯫ ꯑꯉꯥꯡ ꯑꯣꯏꯔꯤꯉꯩꯁꯤꯗ ꯑꯩꯅ ꯁ꯭ꯀꯨꯜ ꯇꯝꯃꯤꯉꯩ ꯃꯇꯝꯁꯦ, ꯁꯤꯗ ꯑꯩꯈꯣꯏ ꯆꯦꯁꯨ ꯑꯩꯈꯣꯏ ꯐꯦꯟꯁꯤ ꯗ꯭ꯔꯦꯁꯀ ꯊꯣꯛꯄꯁꯦ, ꯊꯣꯛꯁꯦ ꯍꯥꯏ ꯀꯥꯟꯁꯤꯗ ꯑꯩꯁꯦ ꯌꯥꯝ ꯏꯀꯥꯏ ꯊꯤꯒꯟꯕ ꯍꯥꯏꯇꯥꯔꯦ꯫ ꯑꯗꯨꯗ ꯑꯩꯅ, "ꯑꯁ, ꯑꯩ ꯉꯝꯗꯧ ꯃꯥꯟꯗꯦ ꯈꯣꯠꯇꯦꯒ" ꯍꯥꯏꯕꯁꯤꯗ, ꯉꯝꯅꯦꯅ ꯑꯩꯅ ꯒꯥꯔꯤ ꯊꯧꯕ ꯗ꯭ꯔꯥꯏꯚꯔꯒꯨꯝꯕ ꯑꯃꯈꯛ ꯁꯥꯏꯌꯦꯕꯀꯣ꯫ ꯑꯗꯨꯁꯨ ꯏꯀꯥꯏꯃꯟꯗꯅ ꯀꯣꯛ ꯈꯨꯝꯖꯤꯜꯂꯒ ꯊꯣꯛꯑꯦ꯫ ꯍꯣꯏ, ꯍꯣꯏ꯫ ꯑꯁ, ꯐꯠ ꯂꯥꯎ ꯁꯦꯀꯦꯟ ꯑꯃꯅꯤ ꯎꯠꯂꯝꯃꯒ ꯑꯗꯨꯃꯥꯏꯅ꯫ ꯑꯗꯒꯤ ꯑꯗꯨꯝ ꯈꯔ ꯆꯥꯎꯔꯛꯄꯗꯒꯤ ꯑꯗꯨꯝ ꯊꯤꯌꯦꯇꯔ, ꯗ꯭ꯔꯃꯥ ꯈꯔ ꯀꯨꯝꯈ꯭ꯔꯦ ꯑꯩꯈꯣꯏ ꯆꯦꯒ ꯇꯧꯔꯒ꯫ ꯍꯥꯏꯗꯤ ꯁꯣꯝꯒꯤ ꯂꯥꯡꯃꯩꯗꯣꯡ ꯑꯗꯒꯤ ꯂꯥꯡ ꯈꯥꯡꯉꯕꯣꯛ ꯁ꯭ꯋꯥꯏ ꯊꯤꯌꯦꯇꯔꯒꯤꯁꯨ ꯌꯥꯝ ꯀꯜꯂꯤꯗꯅꯀꯣ꯫ ꯑꯧ꯫ ꯑꯗꯨꯒ ꯉꯁꯥꯏꯒꯤ ꯗ꯭ꯔꯃꯥ ꯀꯨꯝꯃꯤ ꯍꯥꯏꯁꯤ ꯏꯁꯥꯒꯤ ꯆꯍꯤ ꯀꯌꯥ ꯁꯨꯐꯥꯎꯗꯅꯣ ꯀꯨꯝꯃꯤꯁꯦ? ꯑꯉꯥꯡ ꯑꯣꯏꯔꯤꯉꯩꯒꯤꯔꯥ ꯑꯗꯨꯒ? ꯑꯉꯥꯡ ꯑꯣꯏꯔꯤꯉꯩꯒꯤꯗꯤ ꯅꯠꯇ꯭ꯔꯦ, ꯑꯗꯨꯗꯤ ꯑꯗꯨꯝ ꯃꯦꯆ꯭ꯌꯣꯔ ꯑꯣꯏꯔꯦ, ꯆꯍꯤ ꯑꯗꯨꯝ ꯈꯔ ꯀꯩꯅꯣ ꯇꯧꯔꯀꯥꯟꯗ ꯀꯨꯝꯕꯅꯦ꯫ ꯀ꯭ꯂꯥꯁ 10 ꯃꯇꯨꯡꯗ꯫ ꯃꯈꯥ ꯇꯥꯅꯗꯤ ꯑꯗꯨꯝ ꯊꯤꯌꯦꯇꯔꯁꯤꯗ ꯍꯧꯖꯤꯛꯇꯤ ꯑꯗꯨꯝ ꯌꯥꯎꯈꯤꯗ꯭ꯔꯕ꯭ꯔꯥ, ꯀꯃꯥꯏ ꯀꯃꯥꯏ ꯇꯧꯏ? ꯍꯧꯖꯤꯛꯇꯤ ꯌꯥꯎꯈꯤꯗ꯭ꯔꯦ, ꯆꯍꯤ 2-3ꯗꯤ ꯌꯥꯎꯔꯝꯃꯦ꯫ ꯑꯗꯨ ꯊꯕꯛꯁꯤꯅ ꯌꯥꯗꯕꯩꯔꯥ, ꯌꯥꯎꯑꯣꯅ ꯍꯥꯏꯔꯗꯤ ꯑꯗꯨꯝ ꯀꯨꯝꯕ ꯌꯥꯕꯒꯤ, ꯌꯥꯎꯕ ꯌꯥꯕꯒꯤ ꯐꯤꯕꯝꯗ ꯂꯩꯕꯤꯔꯤꯕ꯭ꯔꯥ? ꯍꯣꯏ, ꯍꯥꯏꯕꯗꯤ ꯑꯩꯈꯣꯏ ꯃꯇꯝ ꯏꯁꯩ ꯇꯧꯕꯁꯤꯒ ꯊꯤꯌꯦꯇꯔꯁꯤꯒꯗꯤ ꯑꯃꯨꯛ, ꯍꯥꯏꯕꯗꯤ ꯌꯥꯝ, ꯃꯣꯏꯗꯤ ꯒ꯭ꯔꯨꯞ ꯋꯥꯛꯅꯤꯅꯀꯣ꯫ ꯒ꯭ꯔꯨꯞ ꯋꯥꯛꯅꯤ꯫ ꯑꯩꯈꯣꯏ ꯁꯣꯝ ꯅꯥꯀꯟꯒꯤ ꯏꯁꯩ ꯆꯠꯂꯛꯄ ꯍꯣꯠꯅꯕꯁꯤꯗ ꯌꯥꯝ ꯃꯇꯝꯗꯣ ꯌꯥꯝ ꯃꯦꯅꯦꯖ ꯇꯧꯕ ꯉꯝꯃꯛꯇꯕ꯫ ꯏꯁꯥꯒꯤ ꯏꯁꯩꯒꯤ ꯀ꯭ꯂꯥꯁ ꯍꯥꯏꯇꯥꯔꯦ, ꯃꯁꯤ ꯀ꯭ꯂꯥꯁꯤꯀꯦꯜꯒꯨꯝꯕꯒꯤ ꯀꯗꯥꯏ ꯐꯥꯎꯕ ꯂꯩꯕꯤꯔꯦ? ꯏꯟꯗꯤꯌꯟ ꯀ꯭ꯂꯥꯁꯤꯀꯦꯜ ꯃ꯭ꯌꯨꯖꯤꯛꯀꯤꯁꯦ ꯑꯩ 5 ꯌꯔꯁꯀꯤ ꯑꯣꯏꯕ ꯑꯃ ꯕꯤꯁꯥꯔꯠ ꯑꯅ ꯑꯃ ꯂꯣꯏꯁꯜꯂꯦ꯫ ꯑꯗꯨꯒꯤ ꯃꯇꯨꯡꯗ 2 ꯌꯔꯁꯀꯤ ꯀꯣꯚꯤꯗ ꯑꯗꯨ ꯂꯣꯏꯁꯤꯜꯂꯦ꯫ ꯑꯗꯨꯒ ꯍꯧꯖꯤꯛꯁꯤꯅ ꯃꯅꯤꯄꯨꯔ ꯀꯜꯆꯔ ꯌꯨꯅꯤꯚꯔꯁꯤꯇꯤꯗ ꯑꯃꯨꯛ ꯐꯤꯐ ꯁꯦꯃꯤꯁꯇꯔ ꯇꯝꯃꯤ꯫ ꯑꯣꯀꯦ, ꯌꯥꯝ ꯅꯨꯡꯉꯥꯏꯖꯩ꯫ ꯑꯗꯨꯒ ꯑꯉꯥꯡ ꯑꯣꯏꯔꯤꯉꯩ ꯉꯁꯥꯏ ꯀ꯭ꯂꯥꯁ 3, 4ꯗ ꯏꯁꯩ ꯍꯧꯔꯦ ꯍꯥꯏꯕ ꯀꯥꯟꯗ ꯁ꯭ꯋꯥꯏꯒꯤ ꯃꯇꯥꯡꯁꯤꯗꯗꯤ ꯉꯁꯥꯏꯒꯤ ꯁꯦꯀꯦꯟ ꯏꯌꯥꯔ, ꯊꯥꯔꯠ ꯏꯌꯥꯔ ꯁ꯭ꯋꯥꯏꯁꯤꯗꯩꯗꯤ ꯇꯝꯕꯤꯔꯛꯄ꯭ꯔꯥ, ꯅꯠꯇ꯭ꯔꯒ ꯈꯔ ꯊꯦꯡꯅ ꯇꯧꯕꯤꯕ꯭ꯔꯥ? ꯍꯤꯟꯗꯨꯁꯇꯥꯅꯤꯁꯦ ꯀꯔꯝ ꯀꯥꯏꯗ ꯇꯧꯕ ꯍꯧꯕꯤꯔꯛꯑꯦ? ꯍꯤꯟꯗꯨꯁꯇꯥꯅꯤ ꯇꯝꯕꯁꯦ ꯌꯥꯝ ꯊꯦꯡꯉꯦ꯫ ꯊꯦꯡꯉꯦꯗꯤ ꯑꯩꯅ ꯀ꯭ꯂꯥꯁ 10 ꯊꯥꯔ ꯃꯇꯨꯡꯗꯅꯦ꯫ ꯑꯉꯥꯡ ꯑꯣꯏꯔꯤꯉꯩꯗꯗꯤ ꯏꯁꯩ ꯇꯝꯕꯒꯤ ꯑꯣꯏꯅ ꯀꯩꯅꯣꯁꯦ ꯌꯥꯎꯔꯛꯇ꯭ꯔꯦ꯫ ꯕꯕꯥꯅ ꯈꯔ ꯇꯥꯛꯄꯤꯕ꯫ ꯑꯗꯨꯒ ꯑꯩ ꯉꯁꯥꯏ ꯁꯪꯀ꯭ꯔꯤꯇꯣꯟꯒꯤ ꯗꯨꯔꯒꯥ ꯄꯨꯖꯥꯒꯨꯝꯕ, ꯑꯗꯩ ꯍꯣꯂꯤꯒꯨꯝꯕꯒꯤ ꯏꯁꯩ ꯈꯔ ꯑꯗꯨꯃꯥꯏꯅ ꯌꯥꯎꯔꯛꯄ ꯅꯠꯇꯅ ꯇꯝꯃꯛꯄꯗꯤ ꯐꯪꯉꯛꯇꯦ꯫ ꯑꯣ, ꯁꯪꯀ꯭ꯔꯤꯇꯣꯟꯁꯨ ꯑꯗꯨꯝ ꯁꯛꯄ ꯌꯥꯎꯔꯛꯑꯦꯕ ꯑꯗꯨꯝ? ꯑꯩꯈꯣꯏꯒꯤ ꯂꯩꯀꯥꯏꯒꯤ ꯀꯩꯒꯤ ꯁꯨꯝ ꯇꯧꯕꯒꯤ ꯄꯨꯖꯥꯒꯤ ꯀꯔꯤꯒꯤꯀꯣ? ꯍꯣꯏ꯫ ꯑꯗꯒꯤ ꯌꯥꯝꯅ ꯏꯁꯩꯒ ꯑꯗꯨꯝ ꯃꯔꯤ ꯂꯩꯅꯕ ꯉꯥꯛꯇꯅꯤ꯫ ꯑꯗꯣ ꯁ꯭ꯀꯨꯜꯁꯦ ꯀꯔꯤ ꯀꯔꯤ ꯁ꯭ꯀꯨꯜꯗꯅꯣ ꯇꯝꯕꯤꯔꯛꯏꯁꯦ? ꯄ꯭ꯔꯥꯏꯃꯥꯔꯤꯗꯒꯤ ꯍꯧꯔꯒ ꯀꯔꯤ ꯀꯔꯤꯅꯣ, ꯁ꯭ꯀꯨꯜ ꯃꯃꯤꯡ ꯈꯔ ꯄꯟꯕꯤꯌꯨ꯫ ꯑꯩꯈꯣꯏꯒꯤ ꯑꯦꯂꯪ ꯀꯩꯅꯥ ꯒꯔꯜ ꯍꯥꯏ ꯁ꯭ꯀꯨꯜ ꯍꯥꯏꯁꯤꯗ ꯀ꯭ꯂꯥꯁ 10 ꯐꯥꯎ ꯇꯝꯃꯦ꯫ ꯑꯗꯨꯒꯤ ꯃꯇꯨꯡꯗ ꯑꯃꯨꯛ ꯀꯛꯆꯤꯡ ꯈꯨꯅꯧ ꯀꯣꯂꯦꯖꯇ ꯑꯩ ꯒ꯭ꯔꯦꯖꯨꯑꯦꯁꯟ ꯂꯣꯏꯁꯜꯂꯦ꯫ ꯑꯗꯨꯒ ꯏꯒꯅꯧꯗ MA ꯇꯧꯖꯕ꯫ ꯑꯣ, ꯌꯥꯝ ꯅꯨꯡꯉꯥꯏꯖꯩ꯫ ꯏꯁꯥꯒꯤ ꯗꯦꯠ ꯑꯣꯐ ꯕꯥꯔꯊꯁꯦ ꯑꯝꯇ ꯍꯥꯏꯕꯤꯌꯨ꯫ ꯑꯩꯒꯤ ꯗꯦꯠ ꯑꯣꯐ ꯕꯥꯔꯊꯁꯦ 1990꯫ 1990꯫ ꯑꯗꯨꯒ ꯖꯨꯂꯥꯏ 30꯫ ꯖꯨꯂꯥꯏ 30꯫ ꯌꯥꯝ ꯅꯨꯡꯉꯥꯏꯖꯩ꯫ ꯑꯍꯥꯟꯕ ꯑꯩꯈꯣꯏꯒꯤ ꯏꯁꯩꯁꯤ ꯃꯤꯌꯥꯝꯗ ꯁꯥꯐꯣꯡꯂꯛꯄ ꯍꯥꯏꯇꯥꯔꯦꯅꯦꯀꯣ, ꯕꯤꯗ꯭ꯌꯥꯃꯅꯤꯅ ꯏꯁꯩ ꯍꯣꯠꯅꯕꯤꯕꯁꯤꯗ ꯃꯌꯥꯝꯗ ꯈꯪꯍꯟꯅꯅꯕꯒꯤ ꯅꯠꯇ꯭ꯔꯒ ꯕꯤꯗ꯭ꯌꯥꯃꯅꯤꯕꯨ ꯁꯛꯇꯥꯛꯅꯕꯒꯤ ꯀꯔꯝꯕ ꯏꯁꯩꯅꯣ? ꯑꯩꯅ ꯇꯁꯦꯡꯅ ꯁꯛ ꯇꯥꯛꯅ ꯌꯥꯝ ꯀꯩꯅꯣ ꯑꯣꯏꯅ ꯌꯥꯎꯈꯤꯕꯁꯦ, ꯑꯩꯈꯣꯏꯒꯤ ꯑꯄꯨꯟꯕ ꯃꯅꯤꯄꯨꯔ ꯃꯇꯝ ꯏꯁꯩ ꯀꯥꯡꯂꯨꯞ ꯑꯃꯤꯛ ꯁꯤꯅ ꯁꯤꯟꯕ ꯕꯦꯁ ꯑꯣꯐ ꯑꯃꯤꯛꯁꯦ 2010ꯗ ꯑꯩꯅ ꯂꯧꯖꯈꯤ꯫ ꯁꯤꯁꯤꯅ ꯑꯩꯒꯤ ꯀꯩꯅꯣꯅꯦ, ꯍꯥꯏꯕꯗꯤ ꯇꯥꯏꯇꯜ ꯐꯪꯕꯒꯤ ꯈ꯭ꯋꯥꯏ ꯆꯥꯎꯕꯅꯦꯅ ꯈꯟꯖꯩ꯫ ꯑꯗꯨꯒ ꯕꯤꯗ꯭ꯌꯥꯃꯅꯤꯅ ꯏꯁꯩ ꯑꯌꯥꯝꯕ ꯁꯛꯄ, ꯁ꯭ꯇꯦꯖꯇ ꯑꯣꯏꯔꯣ ꯀꯔꯤꯗ ꯑꯣꯏꯔꯣ ꯁꯛꯄ ꯃꯌꯥꯝꯁꯦ ꯑꯌꯥꯝꯕ ꯃꯇꯝꯗ ꯍꯧꯈ꯭ꯔꯕ ꯑꯣꯖꯥꯁꯤꯡꯅ ꯊꯝꯕꯤꯔꯝꯕ ꯏꯁꯩ ꯍꯥꯏꯇꯥꯔꯦ, ꯃꯦꯂꯣ ꯁꯣꯡꯁꯤꯡ ꯌꯥꯝ ꯁꯛꯄ ꯍꯥꯏꯇꯥꯔꯦ꯫ ꯍꯣꯏ꯫ ꯑꯗꯨꯒ ꯑꯩꯈꯣꯏꯒꯤ ꯍꯧꯖꯤꯛꯀꯥꯟꯒꯤ ꯃꯈꯜ ꯃꯈꯜꯅꯤꯀꯣ, ꯃꯈꯣꯏꯕꯨ ꯐꯖꯗꯦ ꯍꯥꯏꯕꯒꯤ ꯋꯥ ꯅꯠꯇꯦ꯫ ꯍꯣꯏ꯫ ꯑꯔꯥꯡꯕꯁꯨ ꯐꯖꯩ, ꯑꯇꯞꯄꯁꯨ ꯐꯖꯩ, ꯇꯣꯉꯥꯟ ꯇꯣꯉꯥꯟꯅ ꯂꯩꯕ ꯃꯍꯥꯎ ꯍꯥꯏꯇꯥꯔꯦ꯫ ꯃꯊꯦꯜ ꯑꯃ ꯍꯥꯏꯁꯤ ꯃꯈꯜ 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 ꯊꯝꯃꯀꯥꯟꯗ ꯃꯗꯨꯒꯤ ꯄꯨꯟꯁꯤꯜꯂꯀꯥꯟꯗ ꯍꯥꯎꯕꯒꯤꯁꯨ ꯂꯩ ꯍꯥꯏꯇꯥꯔꯦ꯫ ꯍꯣꯏ꯫ ꯕꯤꯗ꯭ꯌꯥꯃꯅꯤꯒꯤ ꯃꯊꯦꯜꯁꯤꯁꯨ ꯑꯃꯅꯤ꯫ ꯍꯣꯏ꯫ ꯏꯁꯥꯅ ꯑꯔꯤꯕꯁꯤ ꯉꯥꯛꯇ ꯈꯔ ꯍꯦꯟꯅ ꯁꯛꯀꯦ ꯍꯥꯏꯁꯤ ꯑꯣꯖꯥꯅ ꯍꯥꯏꯕꯗꯒꯤꯔꯥ, ꯏꯁꯥꯅ ꯈꯔ ꯄꯥꯝꯕꯗꯩꯔꯥ, ꯃꯌꯥꯝꯅ ꯆꯥꯅꯩ, ꯑꯩꯅ ꯑꯔꯤꯕꯁꯤꯡ ꯁꯛꯄꯗ ꯃꯌꯥꯝꯅ ꯊꯥꯒꯠꯄꯤ ꯍꯥꯏꯅ ꯁꯛꯄꯩꯔꯥ, ꯀꯃꯥꯏꯅ ꯑꯔꯤꯕꯁꯤꯡꯁꯦ ꯑꯗꯨꯝ ꯁꯛꯄꯒꯤ ꯋꯥꯈꯜꯂꯣꯟ ꯂꯩꯕꯤꯔꯤꯁꯦ? ꯑꯔꯤꯕꯁꯦ ꯀꯩꯅꯣꯅꯦ, ꯑꯩꯁꯦ ꯀꯣꯝꯄꯤꯇꯤꯁꯟꯒꯨꯝꯕꯁꯦ ꯈꯔ ꯌꯥꯎꯔꯛꯑꯦ ꯌꯥꯝ ꯇꯣꯏꯅ꯫ ꯑꯗ ꯃꯦꯟ ꯑꯣꯏꯅ ꯁꯤꯒꯨꯝꯕ ꯀꯣꯝꯄꯤꯇꯤꯁꯟꯒꯨꯝꯕꯒꯤ ꯏꯁꯩꯁꯤꯗꯤ ꯑꯇꯞꯄ, ꯑꯗꯒꯤ ꯌꯥꯝꯅ ꯈꯅꯥꯎꯒꯤ ꯄꯣꯠ ꯎꯠꯄ ꯌꯥꯕꯁꯤꯡꯁꯦ, ꯁꯤꯁꯦ ꯑꯔꯤꯕ ꯏꯁꯩꯗꯤ ꯌꯥꯝ ꯌꯥꯎꯋꯦꯕ꯫ ꯑꯗꯨꯅ ꯑꯗꯨꯒꯤ ꯁꯨꯝ ꯁꯛꯈꯤꯕꯗꯒꯤ ꯑꯗꯨ ꯆꯨꯅꯈ꯭ꯔꯦ꯫ ꯆꯨꯅꯈ꯭ꯔꯒ ꯑꯩꯅꯁꯨ ꯌꯥꯝ ꯄꯥꯝꯖꯕ ꯍꯥꯏꯇꯥꯔꯦ, ꯑꯗꯨꯃꯥꯏꯅ ꯑꯔꯤꯕ ꯌꯥꯝ ꯀꯩꯅꯣ ꯇꯧꯔ ꯁꯛꯄꯁꯦ꯫ ꯑꯗꯨꯗꯒꯤ ꯑꯗꯨꯝ ꯃꯌꯥꯝꯅꯁꯨ ꯑꯗꯨꯝ ꯑꯔꯤꯕ ꯏꯁꯩ ꯁꯛꯄꯗꯒꯤ ꯑꯣꯏꯅ ꯃꯦꯝ ꯑꯣꯏꯅ ꯈꯪꯅꯔꯛꯑꯦ꯫ ꯑꯩ ꯏꯁꯥꯒꯤ ꯏꯁꯩꯁꯦ ꯁꯛꯀꯦꯕꯨ ꯏꯐꯪ ꯐꯪꯗꯕ ꯍꯥꯏꯇꯥꯔꯦ꯫ ꯍꯣꯏ꯫ ꯄ꯭ꯔꯣꯒ꯭ꯔꯥꯝ ꯍꯥꯏꯔꯛꯑꯁꯨ, "ꯑꯍꯜ ꯂꯃꯟꯒꯤ ꯏꯁꯩ ꯑꯣꯏꯅ ꯁꯛꯄꯤꯔꯝꯃꯣ, ꯑꯗꯨ ꯑꯣꯏꯅ ꯇꯥꯖꯅꯤꯡꯉꯤ"ꯒ ꯍꯥꯏꯕꯁꯤꯗ꯫ ꯑꯗꯨ ꯄ꯭ꯔꯣꯒ꯭ꯔꯥꯝ ꯑꯩ ꯅꯨꯡꯁꯤꯕꯤꯗꯅ ꯍꯥꯏꯕꯤꯔꯒꯁꯨ, ꯍꯣꯏ꯫ ꯏꯁꯩꯁꯦ ꯍꯣꯔꯦꯟ ꯁꯛꯄꯤꯗꯣꯏꯁꯦ, ꯑꯣꯖꯥ ꯂꯥꯏꯁ꯭ꯔꯝ ꯃꯦꯝꯒꯤ ꯏꯁꯩꯗꯨ ꯁꯛꯄꯤꯌꯨ, ꯑꯗꯩ ꯖꯃꯨꯅꯥꯒꯤ ꯁꯛꯄꯤꯌꯨ, ꯑꯣꯖꯥ, ꯍꯣꯏ꯫ ꯑꯗꯨꯒꯤ ꯁꯛꯄꯤꯌꯨꯅ ꯃꯣꯏ ꯂꯣꯏ ꯈꯟꯖꯟꯕꯤꯔꯝꯃꯦꯕ꯫ ꯃꯥꯅꯦ꯫ ꯑꯩ ꯏꯁꯥꯒꯤ ꯁꯛꯄ ꯐꯪꯗ꯭ꯔꯦ꯫ ꯏꯐꯪ ꯐꯪꯗ꯭ꯔꯦ ꯑꯩꯒꯤꯗꯤ꯫ 2010ꯗ ꯑꯩꯈꯣꯏꯒꯤ ꯍꯧꯖꯤꯛꯀꯤ ꯕꯦꯁ ꯑꯣꯐ ꯑꯃꯤꯠꯀꯤ ꯂꯧꯈꯤꯕꯁꯦ, ꯃꯁꯤ ꯀꯔꯝꯕ ꯏꯁꯩꯅꯣ? ꯉꯁꯥꯏꯒꯤ ꯏꯁꯩꯕꯨꯗꯤ ꯃꯌꯥꯝ ꯁꯛꯑꯝꯒꯅꯤ, ꯍꯣꯏ꯫ ꯑꯗꯨꯒ ꯏꯁꯩꯁꯤꯗ ꯀꯔꯝꯕ ꯏꯁꯩꯅꯣ? ꯑꯔꯤꯕ ꯑꯣꯖꯥꯁꯤꯡꯅ ꯁꯛꯄꯤꯔꯝꯕ ꯍꯥꯏꯇꯥꯔꯦ꯫ ꯏꯁꯩꯁꯤꯕꯨꯗꯤ ꯃꯥꯙꯕꯤ ꯐꯤꯂꯝꯒꯤ ꯑꯩꯈꯣꯏ ꯑꯣꯖꯥ ꯁꯒꯣꯜꯁꯦꯝ ꯇꯤꯖꯦꯟꯗ꯭ꯔ ꯑꯣꯖꯥꯅ ꯇ꯭ꯌꯨꯟ ꯇꯧꯕꯤꯕꯅꯤ ꯍꯥꯏ, ꯆꯥꯛꯂꯤꯕ ꯂꯥꯃꯩ ꯑꯊꯥꯞꯄ ꯆꯤꯡꯗ꯫ ꯍꯣꯏ, ꯑꯅꯨꯔꯥꯙꯥ ꯄꯧꯗꯋꯥꯜꯒꯤ ꯃꯥꯒꯤ ꯑꯩꯈꯣꯏꯒꯤ ꯆꯥꯛꯂꯤꯕ ꯂꯥꯃꯩ ꯑꯊꯥꯞꯄ ꯆꯤꯡꯗ ꯍꯥꯏꯔꯤꯕ ꯏꯁꯩꯁꯦ꯫ ꯏꯁꯩꯁꯦ ꯃꯇꯦꯛ ꯑꯃꯇꯪ ꯈꯨꯗꯣꯜ ꯇꯝꯕꯤꯌꯨ꯫ ꯍꯣꯏ, ꯃꯇꯦꯛ ꯑꯃ ꯈꯨꯗꯣꯜ ꯇꯝꯖꯒꯦ꯫ ꯆꯥꯛꯂꯤꯕ ꯂꯥꯃꯩ ꯑꯊꯥꯞꯄ ꯆꯤꯡꯗ ꯃꯨꯠꯆꯈꯤꯅꯤꯀꯣ ꯃꯊꯟꯅꯇ꯫ ꯆꯥꯛꯂꯤꯕ ꯂꯥꯃꯩ ꯑꯊꯥꯞꯄ ꯆꯤꯡꯗ ꯃꯨꯠꯆꯈꯤꯅꯤꯀꯣ ꯃꯊꯟꯅꯇ, ꯃꯊꯟꯅꯇ꯫ ꯑꯍꯤꯡ ꯇꯥꯡꯂꯧ ꯊꯦꯡꯖꯤꯜꯂꯛꯇꯨꯅ ꯅꯣꯡꯗꯣ ꯂꯤꯛꯂꯥꯅ ꯇꯥꯔꯛꯂꯒ ꯆꯥꯛꯂꯤꯕ ꯂꯥꯃꯩ ꯑꯊꯥꯞꯄ ꯆꯤꯡ ꯃꯇꯨꯡꯗ ꯃꯨꯠꯆꯈꯤꯅꯤꯀꯣ ꯃꯊꯟꯅꯇ, ꯃꯊꯟꯅꯇ꯫ ꯌꯥꯝ ꯐꯖꯕ ꯏꯁꯩꯅꯤ ꯍꯥꯏꯖꯕ ꯇꯥꯔꯦ, ꯌꯥꯝ ꯅꯨꯡꯉꯥꯏꯖꯩ꯫ ꯑꯗꯨꯒ ꯏꯁꯩꯁꯤ ꯈꯔꯁꯨ ꯂꯨꯕ ꯏꯁꯩ ꯍꯥꯏꯇꯥꯔꯦꯀꯣ, ꯃꯥꯏ ꯒꯃꯛ ꯅꯨꯃꯛ ꯍꯥꯞꯄꯤꯕꯁꯤꯡꯁꯦ꯫ ꯑꯗꯨꯒ ꯁꯤ ꯅꯠꯇꯕ ꯃꯇꯝ ꯑꯃꯗ ꯑꯃꯨꯛ ꯑꯩꯈꯣꯏꯒꯤ ꯆꯥꯛꯂꯤꯕ ꯂꯥꯝꯃꯩꯁꯤ, ꯃꯁꯤꯗꯩꯗ ꯑꯩꯈꯣꯏꯒꯤ ꯑꯣꯖꯥꯅ ꯑꯁꯥꯝꯕ ꯑꯔꯤꯕ ꯂꯩꯔꯤꯗꯅꯀꯣ꯫ ꯍꯣꯏ꯫ ꯁꯤꯒꯤ ꯏꯁꯩꯁꯤꯁꯨ ꯚꯔꯖꯟꯁꯤꯁꯨ ꯑꯗꯨꯝ ꯐꯥꯕꯤꯕ ꯅꯠꯇ꯭ꯔꯥ ꯑꯗꯨꯝ? ꯑꯧ, ꯍꯣꯏ, ꯃꯇꯦꯛ ꯑꯃ ꯑꯗꯨꯝ ꯐꯥꯏ꯫ ꯑꯣꯖꯥ ꯀꯩꯅꯣꯅ ꯁꯛꯄꯅꯦ꯫ ꯑꯣꯖꯥ ꯑꯁꯦꯝ, ꯑꯣꯖꯥ ꯕꯤꯃꯣꯂꯥ꯫ ꯑꯁꯦꯝ ꯑꯣꯖꯥ ꯕꯤꯃꯣꯂꯥꯅ ꯁꯛꯄ ꯏꯁꯩꯅꯤ꯫ ꯑꯗꯨꯒ ꯑꯣꯖꯥ ꯕꯤꯃꯣꯂꯥꯒꯤ ꯏꯁꯩꯁꯤꯃ, ꯁꯤꯃꯒ ꯃꯇꯦꯛ ꯑꯃꯇꯪ ꯇꯝꯕꯤꯌꯨ, ꯍꯥꯏꯕꯗꯤ ꯑꯅꯤꯁꯤꯒꯤ ꯗꯤꯐ꯭ꯔꯦꯟꯁ ꯑꯃꯈꯛꯁꯨ ꯂꯩ꯫ ꯑꯅꯤꯃꯛꯁꯦ ꯐꯖꯗꯦ ꯍꯥꯏꯕ ꯌꯥꯗꯦ, ꯍꯥꯟꯅꯒꯤꯁꯨ ꯑꯗꯨꯝ ꯐꯖꯩ, ꯑꯃꯁꯤꯁꯨ ꯐꯤꯂꯝꯗ ꯍꯥꯞꯄꯛꯄꯁꯨ ꯑꯗꯨꯝ ꯐꯖꯩ꯫ ꯑꯗꯨꯒ ꯈꯔꯗꯤ ꯑꯗꯨꯝ ꯂꯨꯕ, ꯃꯤ ꯑꯃꯅꯗꯤ ꯏꯁꯩ ꯃꯇꯧ ꯇꯝꯃ ꯁꯛꯀꯦ ꯍꯥꯏꯕꯗ ꯑꯉꯥꯡ, ꯏꯁꯩ ꯇꯝꯕ ꯑꯉꯥꯡ ꯅꯠꯇ꯭ꯔꯒꯗꯤ ꯇꯝꯗꯕꯅ ꯁꯛꯄꯗ ꯀꯥꯏ ꯈꯔ ꯂꯨꯕ ꯍꯥꯏꯇꯥꯔꯦꯀꯣ꯫ ꯃꯇꯦꯛ ꯑꯃꯇꯪ ꯑꯗꯨꯒꯤ ꯀꯩꯅꯣꯁꯦ ꯇꯝꯕꯤꯌꯨ꯫ ꯑꯧ, ꯏꯁꯩ ꯑꯅꯤꯃꯛꯁꯦ ꯌꯥꯝꯅ ꯑꯔꯨꯕ ꯏꯁꯩ ꯉꯥꯛꯇ ꯑꯣꯏ꯫ ꯑꯃꯗꯨꯗꯤ ꯑꯣꯖꯥ ꯕꯤꯃꯣꯂꯥꯒꯤ ꯏꯁꯩꯁꯦ ꯌꯥꯝ ꯇꯣꯏꯅꯗꯤ ꯁꯛꯆꯗꯦ꯫ ꯑꯗꯣ ꯑꯩ ꯃꯇꯦꯛ ꯑꯃꯇꯪꯗꯤ ꯉꯪꯖꯔꯛꯀꯦ꯫ ꯍꯣꯏ꯫ ꯆꯥꯛꯂꯤꯕ ꯂꯥꯃꯩ ꯑꯊꯥꯞꯄ ꯆꯤꯡꯗ ꯃꯨꯠꯆꯈꯤꯅꯤ ꯃꯊꯟꯅꯇ꯫ ꯆꯥꯛꯂꯤꯕ ꯂꯥꯃꯩ ꯑꯊꯥꯞꯄ ꯆꯤꯡꯗ ꯃꯨꯠꯆꯈꯤꯅꯤ ꯃꯊꯟꯅꯇ꯫ ꯑꯍꯤꯡ ꯇꯥꯡꯂꯧ ꯊꯦꯡꯂꯛꯂꯒ ꯇꯥꯔꯛꯂꯒ ꯅꯣꯡꯗꯣ ꯂꯤꯛꯂꯥ ꯆꯥꯛꯂꯤꯕ ꯂꯥꯃꯩ ꯑꯊꯥꯞꯄ ꯆꯤꯡ ꯌꯥꯝ ꯐꯖꯈ꯭ꯔꯦ ꯏꯁꯩꯁꯦ꯫ ꯑꯗꯨꯒ ꯏꯁꯩꯁꯤꯗ ꯅꯠꯇꯅ ꯍꯥꯏꯇꯥꯔꯦ, ꯏꯁꯩꯁꯤꯒꯤ ꯃꯔꯛꯇ ꯈꯣꯡꯉꯤꯕ ꯃ꯭ꯌꯨꯖꯤꯛ ꯐꯥꯎꯕ ꯆꯤꯟꯗ ꯃꯤꯅ ꯑꯗꯨꯝ ꯐꯥꯅꯩ ꯍꯥꯏꯇꯥꯔꯦ꯫ ꯍꯣꯏ꯫ ꯑꯗꯨ ꯕꯤꯗ꯭ꯌꯥꯃꯅꯤ ꯁꯣꯝꯗ ꯁꯛ ꯑꯩꯅ ꯆꯤꯟꯅ ꯈꯣꯡꯅꯤꯡꯕꯅ ꯈꯥꯡꯉꯝꯃꯦ꯫ ꯉꯁꯥꯏꯒꯤ ꯆꯤꯡꯈꯠꯂꯛꯄꯩ ꯒꯥꯏꯗꯣꯀꯣ꯫ ꯍꯥꯏꯗꯤ ꯆꯥꯛꯂꯤꯕ ꯂꯥꯡꯃꯩꯒ ꯇꯧꯕꯗ ꯃ꯭ꯌꯨꯖꯤꯛꯀꯗꯤ ꯍꯦꯛꯇ ꯆꯤꯟꯅ ꯍꯥꯏꯅꯤꯡꯕ ꯍꯥꯏꯇꯥꯔꯦ꯫ ꯑꯗꯨꯒ ꯍꯣꯏ꯫ ꯁꯤ ꯅꯠꯇꯕ ꯑꯇꯣꯞꯄ ꯑꯩꯈꯣꯏꯒꯤ ꯀꯣꯝꯄꯤꯇꯤꯁꯟꯁꯨ ꯃꯈꯜ ꯃꯈꯜꯕꯨꯗꯤ ꯃꯌꯥꯝ ꯌꯥꯎꯋꯦꯅ ꯍꯥꯏꯕꯤꯔꯛꯈ꯭ꯔꯦ꯫ ꯑꯗꯨꯒ ꯑꯇꯣꯞꯄ ꯀꯣꯝꯄꯤꯇꯤꯁꯟꯗꯒ ꯌꯥꯎꯕꯤꯔꯛꯄ ꯀꯔꯝꯕ ꯄꯟꯕ ꯌꯥꯕ ꯀꯣꯝꯄꯤꯇꯤꯁꯟ ꯂꯩ? ꯀꯣꯝꯄꯤꯇꯤꯁꯟꯁꯦ ꯃꯌꯥꯝ ꯌꯥꯎꯔꯦ, ꯀ꯭ꯂꯥꯁꯤꯀꯦꯜꯒꯤꯁꯨ ꯌꯥꯎꯔꯦ, ꯑꯗꯣ ꯑꯗꯨꯝ ꯋꯤꯅꯔ ꯑꯣꯏꯈꯤꯕ ꯌꯥꯎꯋꯦ꯫ ꯑꯗꯨꯒ ꯑꯩꯅ ꯑꯃꯨꯛ ꯌꯥꯝꯅ ꯀꯩꯅꯣ ꯇꯧꯅ ꯁꯤꯟꯈꯤꯕ ꯍꯥꯏꯇꯥꯔꯦ, ꯑꯩꯉꯣꯟꯗ ꯌꯥꯝ ꯅꯨꯡꯉꯥꯏꯖꯈꯤꯕ꯫ ꯔꯥꯎꯟ ꯃꯌꯥꯝ ꯄꯥꯡꯊꯣꯛꯑꯒ ꯐꯤꯂꯝ ꯏꯁꯩ ꯉꯥꯛꯇꯒꯤ ꯆꯥꯡꯗꯝꯅꯕ꯫ ꯑꯗꯣ ꯁꯤꯜꯂꯤꯁꯤꯅ ꯀꯪꯂꯩ ꯑꯣꯔꯀꯦꯁꯇ꯭ꯔꯦꯜ ꯒ꯭ꯔꯨꯞ ꯀꯣꯛ꯫ ꯀꯣꯛ꯫ ꯑꯗꯨꯒ ꯃꯤꯡ, ꯀꯩꯅꯣ, ꯃꯥꯏ ꯇꯥꯏꯇꯜꯁꯤꯅ ꯀꯁꯦ ꯇꯝꯅꯥ ꯍꯥꯏꯕ꯫ ꯍꯣꯏ꯫ ꯑꯍꯥꯟꯕ ꯁꯤꯖꯟꯁꯤꯗ ꯑꯩꯅ ꯋꯤꯅꯔ ꯑꯣꯏꯖꯈꯤ꯫ ꯃꯗꯨ ꯁꯤꯖꯟꯗꯨ ꯍꯧꯖꯤꯛꯇꯤ ꯂꯩꯈꯤꯗ꯭ꯔꯕ꯭ꯔꯥ? ꯍꯧꯖꯤꯛꯁꯦ ꯑꯗꯨꯒꯤ ꯁꯤꯖꯟꯁꯦ ꯑꯍꯥꯟꯕ ꯑꯩꯅ ꯇꯧꯈꯤꯕ ꯁꯤꯖꯟꯗꯨꯒꯤ ꯃꯇꯨꯡ ꯇꯥꯕ ꯁꯤꯖꯟ ꯍꯣꯏ, ꯍꯣꯏ, ꯁꯤꯜꯂꯛꯈꯤꯗ꯭ꯔꯦ꯫ ꯈꯨꯗꯣꯡꯆꯥꯗꯕ ꯀꯩꯀꯩ ꯃꯇꯨꯡ ꯇꯥꯔꯛꯄꯁꯨ ꯑꯣꯏꯁꯅꯨ꯫ ꯑꯗꯨꯒ ꯍꯥꯏꯔꯤꯕꯁꯤꯗ ꯁꯛꯄꯤꯈꯤꯕ ꯏꯁꯩ ꯅꯤꯡꯁꯤꯡꯕꯤꯕ꯭ꯔꯥ? ꯅꯤꯡꯁꯤꯡꯖꯩ꯫ ꯑꯗꯨꯁꯨ ꯑꯔꯤꯕ ꯏꯁꯩ, ꯑꯗꯣ ꯃꯣꯏꯅ ꯑꯩꯈꯣꯏ ꯋꯤꯅꯔ ꯑꯍꯨꯝ ꯑꯣꯏꯗꯧꯕ, ꯑꯩꯈꯣꯏ ꯐꯥꯔꯁ, ꯁꯦꯀꯦꯟ, ꯊꯥꯔꯠꯁꯦ ꯈꯟꯒꯠꯂꯦ꯫ ꯑꯍꯨꯝ ꯈꯟꯒꯠꯂ ꯃꯇꯨꯡꯗ ꯑꯃꯈꯛꯇꯪ ꯈꯟꯗꯣꯏꯅꯦꯕ꯫ ꯑꯗꯨꯗ ꯏꯁꯩ ꯑꯃ ꯄꯤ ꯃꯣꯏꯅ, ꯁꯤ ꯏꯁꯩꯁꯦ ꯑꯩꯈꯣꯏ ꯑꯍꯨꯝꯃꯛ ꯁꯛꯀꯗꯕ꯫ ꯑꯣ, ꯆꯞ ꯃꯥꯟꯅꯕ ꯏꯁꯩ ꯑꯃꯗ? ꯆꯞ ꯃꯥꯟꯅꯕ ꯏꯁꯩ ꯑꯃꯗ ꯑꯍꯨꯝ ꯀꯣꯟꯇꯦꯁꯇꯦꯟ ꯁꯛꯇꯣꯏꯅꯦ꯫ ꯑꯍꯨꯝꯁꯤꯅ ꯑꯗꯨꯝ ꯁꯛꯄꯒꯤ? ꯍꯣꯏ, ꯑꯍꯨꯝ ꯈꯟꯒꯠꯂꯕ ꯑꯍꯨꯝꯁꯤꯗ ꯁꯛꯑꯦ꯫ ꯑꯗꯨꯗ ꯂꯝꯂꯥꯟꯕꯅꯤ ꯈꯟꯈꯤ ꯅꯪꯕꯨ ꯇꯧꯕ ꯑꯣꯖꯥ ꯂꯥꯏꯁ꯭ꯔꯝ ꯃꯦꯝꯃꯅ ꯁꯛꯄꯤꯈꯤꯕ ꯍꯣꯏ, ꯃꯩꯆꯥꯛ ꯐꯤꯂꯝꯒꯤ꯫ ꯃꯩꯆꯥꯛ ꯐꯤꯂꯝꯒꯤ ꯁꯤ ꯁꯛꯆꯈꯤ꯫ ꯑꯣꯖꯥ ꯍꯤꯕꯝ ꯁ꯭ꯌꯥꯝꯒꯤ ꯏꯁꯩ ꯀꯩꯅꯣꯗ, ꯍꯣꯏ, ꯃ꯭ꯌꯨꯖꯤꯛꯇ ꯍꯥꯏꯇꯥꯔꯦꯀꯣ꯫ ꯌꯥꯝ ꯐꯖꯕ ꯏꯁꯩ ꯑꯃꯅꯤ꯫ ꯑꯗꯨꯒ ꯏꯁꯩꯁꯤ ꯃꯇꯦꯛ ꯑꯃꯇꯪ ꯈꯨꯗꯣꯜꯕꯤꯌꯨ꯫ ꯍꯣꯏ, ꯈꯨꯗꯣꯜ ꯇꯝꯖꯔꯛꯀꯦ꯫ ꯂꯝꯂꯥꯟꯕꯅꯤ ꯈꯟꯈꯤ ꯅꯪꯕꯨ, ꯂꯝꯂꯥꯟꯕꯅꯤ ꯈꯟꯈꯤ ꯅꯪꯕꯨ, ꯑꯩꯅ ꯎꯔꯨꯕ ꯃꯤꯀꯨꯞꯇꯨꯗ, ꯑꯩꯅ ꯎꯔꯨꯕ ꯃꯤꯀꯨꯞꯇꯨꯗ, ꯃꯇꯝ ꯀꯌꯥ ꯀꯌꯥ ꯍꯧꯈ꯭ꯔꯕ ꯇꯨꯡꯗ ꯈꯜꯂꯛꯈꯤ ꯅꯪꯒꯤ ꯋꯥꯈꯜ꯫ ꯋꯥꯈꯜ ꯅꯧꯍꯧꯅ, ꯅꯧꯍꯧꯅ꯫ ꯂꯝꯂꯥꯟꯕꯅꯤ ꯈꯟꯈꯤ ꯅꯪꯕꯨ꯫ ꯌꯥꯝ ꯐꯖꯩ꯫ ꯑꯩꯈꯣꯏꯒꯤ ꯃ꯭ꯌꯨꯖꯤꯛꯀ ꯌꯥꯎꯔꯒ ꯃꯣꯏꯅ ꯁꯛꯑꯒꯗꯤ, ꯍꯣꯏ, ꯍꯦꯟꯅ ꯍꯥꯏꯇꯥꯔꯦꯀꯣ, ꯃꯗꯨꯒꯤ ꯃꯍꯥꯎ ꯑꯃ ꯁꯣꯏꯗꯅ ꯐꯪꯕꯤꯔꯝꯒꯅꯤ꯫ ꯑꯗꯨꯒ ꯍꯧꯖꯤꯛꯁꯨ ꯑꯗꯨꯝ ꯌꯥꯝ ꯅꯨꯡꯉꯥꯏ, ꯃ꯭ꯌꯨꯖꯤꯛ ꯌꯥꯎꯗꯅ ꯏꯆꯝ ꯆꯝꯅ ꯁꯔꯥꯗ ꯁꯛꯄꯁꯤꯗ ꯃꯁꯤꯒꯤ ꯐꯖꯕ ꯑꯃꯈꯛ ꯑꯗꯨꯝ ꯂꯩ꯫ ꯑꯗꯨꯒ ꯑꯩꯈꯣꯏꯒꯤ ꯁ꯭ꯀꯨꯜꯗ ꯀꯔꯤꯗ ꯑꯩꯈꯣꯏꯒꯤ ꯑꯉꯥꯡ ꯑꯣꯏꯔꯤ ꯃꯇꯝꯗ ꯀꯣꯝꯄꯤꯇꯤꯁꯟꯗꯁꯨ ꯑꯗꯨꯝ ꯌꯥꯎꯕꯤꯔꯦꯅ ꯍꯥꯏꯔꯦ꯫ ꯑꯗꯨ ꯑꯣꯏꯔꯗꯤ ꯁ꯭ꯀꯨꯜꯗ ꯀꯣꯝꯄꯤꯇꯤꯁꯟꯒ ꯌꯥꯎꯔꯛꯄꯁꯤꯗꯁꯨ ꯑꯔꯤꯕ ꯉꯥꯛꯇ ꯑꯗꯨꯝ ꯁꯛꯄꯤꯕ꯭ꯔꯥ ꯃꯇꯝꯗꯨꯗ? ꯀꯔꯤ ꯀꯔꯤ ꯏꯁꯩꯒ ꯁꯛꯏ? ꯃꯇꯝꯗꯨꯗꯗꯤ ꯑꯃꯨꯛ ꯑꯔꯤꯕ ꯏꯁꯩꯕꯨ ꯁꯛꯂꯛꯇ꯭ꯔꯦ꯫ ꯀꯩꯅꯣꯒꯤ, ꯑꯩꯈꯣꯏ ꯕꯕꯥꯅ ꯇꯝꯕꯤꯕꯗꯨꯃ ꯂꯩꯔꯦꯀꯣ꯫ ꯑꯗꯨꯒ ꯃꯇꯝꯗꯨꯗ ꯗꯥ ꯔꯟꯕꯤꯔ ꯊꯧꯅꯥ ꯍꯣꯏꯁꯦ, ꯑꯗꯒꯤ ꯆꯦ ꯎꯃꯣꯅꯤ ꯍꯣꯏ, ꯃꯣꯏꯒꯤ ꯏꯁꯩꯁꯦ ꯌꯥꯝ ꯀꯟꯅ ꯐꯥꯎꯕ ꯃꯇꯝ ꯍꯣꯏ, ꯃꯇꯝ ꯃꯇꯝꯗꯨꯒꯤ ꯑꯐꯥꯎꯕ ꯏꯁꯩꯁꯤꯡꯗꯣ꯫ ꯑꯗꯨꯒꯤ ꯆꯦ ꯎꯃꯣꯅꯤꯒꯤ ꯏꯁꯩꯁꯦ ꯁꯛꯂꯛꯑꯦ ꯀꯝꯄꯤꯇꯤꯁꯟꯗꯨꯗ꯫ ꯍꯣꯏ, ꯀꯝꯄꯤꯇꯤꯁꯟꯗ ꯑꯗꯨꯃꯥꯏꯅ ꯃꯇꯝ ꯃꯇꯝꯗꯨꯒꯤ ꯑꯗꯨꯝ ꯁꯛꯂꯛꯄ꯫ ꯍꯣꯏ꯫ ꯑꯗꯨꯒ ꯍꯦꯛ ꯁꯛꯄ ꯑꯔꯤꯕ ꯍꯧꯈꯤꯕꯁꯦ ꯑꯃꯤꯛꯀꯤꯁꯤ ꯌꯥꯎꯕꯗꯒꯤ ꯑꯣꯏꯒꯗꯧꯔꯤꯕ꯭ꯔꯥ? ꯀꯔꯝꯕꯗꯒꯤ ꯑꯃꯤꯛꯀꯤ ꯃꯇꯥꯡꯗꯒꯤꯅꯣ? ꯃꯃꯥꯡꯁꯤꯗ ꯀꯩꯅꯣꯒꯤ, ꯁꯔꯒꯝꯅ ꯁꯤꯟꯕ ꯀꯝꯄꯤꯇꯤꯁꯟ ꯑꯗꯨꯁꯨ ꯌꯥꯎꯔꯛꯑꯦ꯫ ꯑꯗꯨꯒ ꯑꯇꯣꯞ ꯑꯇꯣꯞꯄ ꯑꯣꯖꯥ ꯑꯍꯩꯕꯝ, ꯑꯣꯖꯥ ꯁ꯭ꯌꯥꯝ, ꯑꯣꯖꯥꯁꯤꯒꯤ ꯃꯥꯒꯤ ꯅꯤꯡꯁꯤꯡꯕ ꯑꯣꯏꯅ ꯁꯤꯟꯕ ꯍꯥꯏꯇꯥꯔꯦ꯫ ꯑꯗꯨꯗꯁꯨ ꯁꯛꯂꯛꯑꯦ꯫ ꯑꯔꯤꯕ ꯑꯗꯨꯝ ꯑꯅꯝꯕꯅ ꯑꯗꯨꯝ ꯑꯔꯤꯕꯁꯦ꯫ ꯑꯗꯒꯤ ꯑꯅꯧꯕ ꯁꯛ ꯇꯥꯔꯒꯁꯨ ꯑꯣꯖꯥꯅ ꯄꯥꯟꯕꯁꯦ ꯈꯔ ꯇꯞꯄ ꯑꯗꯨꯒꯨꯝꯕ, ꯗꯥꯗ꯭ꯔꯥꯒꯨꯝꯕ, ꯔꯨꯄꯛ ꯇꯥꯟꯒꯨꯝꯕꯁꯦ, ꯁꯤꯒꯨꯝꯕꯁꯦ ꯌꯥꯝ ꯁꯛꯂꯛꯑꯦ꯫ ꯍꯧꯖꯤꯛ ꯍꯥꯏꯇꯥꯔꯦ, ꯃꯅꯤꯄꯨꯔꯗ ꯏꯁꯩ ꯐꯖꯕ ꯁꯩꯁꯛꯄ ꯌꯥꯝ ꯂꯩꯔꯦ, ꯈꯣꯟꯖꯦꯜ ꯐꯖꯕ, ꯏꯁꯩ ꯐꯖꯕꯀꯣ꯫ ꯍꯣꯏ꯫ ꯃꯇꯝ ꯑꯃꯗꯤ ꯑꯩꯈꯣꯏ ꯏꯁꯩꯁꯤ, ꯏꯁꯩ ꯁꯩꯁꯛꯄ ꯑꯃ ꯊꯣꯛꯂꯛꯄ ꯃꯇꯝꯗ, ꯁꯩꯁꯛꯄꯁꯤꯅ ꯇꯥꯜ ꯈꯨꯗꯤꯡꯃꯛꯁꯤ ꯏꯁꯩ ꯁꯛꯑꯝꯃꯤ ꯍꯥꯏꯕ ꯇꯥꯏ꯫ ꯁꯝꯅ ꯍꯥꯏꯔꯕꯗ, ꯍꯧꯖꯤꯛꯀꯤ ꯅꯍꯥꯁꯤꯡꯁꯤ ꯗꯤꯞ ꯆꯥꯟꯗꯤꯗ ꯏꯁꯩ ꯑꯝꯇ ꯁꯛꯇ꯭ꯔꯦ, ꯔꯨꯄꯛꯇ ꯏꯁꯩ ꯑꯝꯇ ꯁꯛꯇ꯭ꯔꯦ, ꯍꯣꯏ꯫ ꯗꯥꯗ꯭ꯔꯥꯗ ꯏꯁꯩ ꯁꯛꯄ ꯑꯃ ꯑꯅꯤꯗ ꯉꯥꯏꯔꯦ꯫ ꯑꯗꯨꯒ ꯏꯁꯩꯁꯦ ꯑꯌꯥꯝꯕꯅ ꯉꯥꯛꯇ ꯑꯩꯈꯣꯏꯒꯤ ꯀꯍꯔꯋꯥ ꯉꯥꯛꯇ ꯂꯣꯏꯅꯃꯛꯀꯣ꯫ ꯍꯣꯏ꯫ ꯁꯤꯒꯨꯝꯕꯗ ꯂꯣꯏꯅ ꯏꯁꯩꯁꯦ ꯁꯛꯈ꯭ꯔꯒ, ꯑꯗꯒꯤꯗꯤ ꯈꯔ ꯂꯥꯡꯕꯗ ꯑꯩꯈꯣꯏꯒꯤ ꯗꯥꯗ꯭ꯔꯥꯗ ꯈꯔ ꯑꯊꯨꯕ ꯈꯦꯝꯇꯥꯜ ꯀꯥꯏꯅ ꯍꯥꯏꯅꯕ, ꯑꯗꯨꯗ ꯑꯊꯨꯕꯗ, ꯑꯗꯩ ꯑꯔꯥꯡꯕꯗ ꯇꯨꯛ ꯇꯨꯛ ꯊꯥꯕꯜ ꯆꯣꯡꯕꯩ ꯇꯥꯟꯁꯤꯗ ꯑꯌꯥꯝꯕ ꯁꯛꯑꯦ꯫ ꯔꯨꯄꯛꯇ ꯍꯧꯖꯤꯛ ꯏꯁꯩ ꯁꯛꯄ ꯑꯃꯠꯇꯕꯨ ꯂꯩꯇ꯭ꯔ ꯃꯥꯜꯂꯦ꯫ ꯑꯗꯨꯃꯥꯏꯅ ꯗꯤꯞꯆꯥꯟꯗꯤꯗꯁꯨ ꯏꯁꯩ ꯑꯝꯇ ꯁꯛꯇ꯭ꯔꯦ꯫ ꯁꯛꯅꯗꯕ꯭ꯔꯥꯅ ꯈꯜꯂꯦ꯫ ꯃꯁꯤ꯫ ꯑꯗꯣ ꯃꯇꯝ ꯑꯃꯗ ꯁꯤ ꯑꯩꯈꯣꯏꯒꯤ ꯀꯨꯟꯖꯕꯤꯍꯥꯔꯤ, ꯕꯤ ꯀꯨꯟꯖꯕꯤꯍꯥꯔꯤ, ꯑꯣꯖꯥ ꯕꯤ ꯀꯨꯟꯖꯕꯤꯍꯥꯔꯤꯒꯤ ꯏꯁꯩꯗꯒ, ꯑꯗꯒꯤ ꯑꯣꯖꯥ ꯅꯕ ꯚꯣꯜꯀꯦꯅꯣꯒꯤ, ꯑꯗꯩ ꯑꯣꯖꯥ ꯑꯍꯩꯕꯝ ꯁ꯭ꯌꯥꯝꯒꯤ, ꯑꯗꯩ ꯗꯤꯞꯆꯥꯟꯗꯤꯗ, ꯑꯗꯒꯤ ꯑꯣꯖꯥ ꯕꯤꯃꯣꯂꯥ ꯍꯣꯏ, ꯑꯗꯒꯤ ꯂꯥꯏꯁ꯭ꯔꯝ ꯃꯦꯝ ꯑꯣꯖꯥ ꯍꯣꯏ ꯃꯌꯥꯝꯁꯤꯒꯤ ꯁꯨꯝ ꯂꯩꯔꯝꯃꯤ꯫ ꯍꯧꯖꯤꯛꯇꯤ ꯍꯥꯏꯔꯤꯕ ꯇꯥꯜꯁꯤꯡꯁꯤ ꯃꯈꯜ ꯁꯨꯅ ꯁꯛꯅꯗ꯭ꯔꯦ ꯍꯥꯏꯇꯥꯔꯦ꯫ ꯊꯣꯏꯗꯣꯛꯄ ꯃꯁꯤ ꯃꯇꯝꯗꯨꯗꯗꯤ ꯍꯥꯏꯔꯤꯕ ꯇꯥꯜꯁꯤꯡꯗꯤ ꯏꯁꯩ ꯁꯛꯑꯒꯗꯤ ꯑꯩꯁꯤ ꯏꯁꯩ ꯇꯝꯃꯛꯏ, ꯑꯣꯖꯥ ꯒꯨꯔꯨ ꯅꯥꯏꯅ ꯏꯁꯩ ꯁꯛꯂꯦ ꯍꯥꯏꯕꯁꯤ ꯃꯔꯝꯗꯤ ꯇꯥꯜꯁꯦ ꯑꯔꯨꯕ ꯉꯥꯛꯇꯅꯦ ꯍꯥꯏꯖꯔꯤꯕ꯫ ꯃꯥꯅꯦ, ꯃꯥꯅꯦ, ꯍꯣꯏ꯫ ꯃꯥꯇ꯭ꯔ ꯃꯥꯏ ꯃꯇꯨꯡ ꯃꯇꯨꯡ ꯈꯦꯠꯅꯕꯒꯤ ꯃꯥꯇ꯭ꯔꯒꯤ ꯈꯦꯠꯅꯕ ꯂꯩꯕꯅꯤꯅ꯫ ꯑꯗꯨ ꯌꯥꯝ ꯅꯨꯡꯉꯥꯏꯖꯩ꯫ ꯑꯗꯣ ꯁꯤꯒꯨꯝꯕ ꯃꯇꯝꯗꯁꯨ ꯑꯩꯈꯣꯏꯒꯤ ꯑꯔꯤꯕ ꯏꯁꯩ ꯁꯛꯂꯛꯄꯗ ꯑꯗꯒꯤ ꯇꯥꯜꯁꯤꯡꯁꯤꯒ ꯂꯣꯏꯅꯅ ꯐꯖ ꯐꯖꯕ ꯏꯁꯩꯁꯤꯡ ꯁꯛꯂꯦ ꯍꯥꯏꯕꯒꯤ ꯈꯪꯖꯕꯁꯦ ꯌꯥꯝ ꯅꯨꯡꯉꯥꯏꯖꯩ꯫ ꯑꯗꯨꯒ ꯃꯇꯝꯗꯨꯗ ꯑꯔꯤ ꯑꯔꯤꯕ ꯏꯁꯩꯁꯤꯡ ꯁꯛꯄ ꯀꯥꯟꯗ ꯃꯌꯥꯝꯒꯤ ꯐꯤꯗꯕꯦꯛꯁꯤ ꯀꯃꯥꯏꯅ ꯇꯧꯏ? ꯍꯥꯏꯕꯗꯤ ꯊꯥꯒꯠꯄꯤꯕ ꯍꯥꯏꯇꯥꯔꯦꯅꯦꯀꯣ, ꯑꯔꯤꯕ ꯁꯛꯄꯁꯦ ꯍꯧꯔꯛꯄ ꯃꯇꯝꯁꯦ, ꯑꯃꯤꯠꯀꯤ ꯁ꯭ꯋꯥꯏꯁꯤꯗꯒ ꯁꯛꯄꯗ ꯑꯩꯈꯣꯏꯒꯤ ꯑꯣꯖꯥꯁꯤꯡꯒꯤ ꯍꯥꯏꯇꯥꯔꯦꯅꯦꯀꯣ, ꯇꯣꯉꯥꯟꯅ ꯄ꯭ꯔꯣꯒ꯭ꯔꯥꯝ ꯂꯣꯏꯔꯒ ꯑꯣꯖꯥꯁꯤꯡꯅꯒ ꯐꯤꯗꯕꯦꯛ ꯊꯥꯒꯠꯄꯤꯕ, ꯑꯗ ꯃꯈꯥ ꯆꯠꯊꯧ ꯈꯣꯠꯂꯨ ꯍꯥꯏꯕꯅꯆꯤꯡꯕ ꯑꯣꯖꯥꯁꯤꯡꯅꯒ ꯍꯥꯏꯕꯤꯕ ꯋꯥꯍꯩꯒ ꯂꯩꯔꯗꯤ ꯑꯗꯨꯋꯥꯏꯗꯒ ꯀꯔꯤ ꯀꯔꯤꯒ ꯂꯩ ꯃꯌꯥꯝꯗꯣ ꯑꯝꯇ ꯇꯝꯕꯤꯌꯨ, ꯁꯤꯌꯥꯔ ꯃꯇꯦꯛ ꯑꯃ ꯇꯝꯕꯤꯌꯨ꯫ ꯑꯧ, ꯊꯥꯒꯠꯂꯦ, ꯌꯥꯝꯅ ꯊꯥꯒꯠꯂꯦꯗꯤ꯫ ꯑꯔꯤꯕ ꯏꯁꯩ ꯁꯛꯄꯁꯦ ꯌꯥꯝꯅ ꯂꯨꯏ, ꯑꯗꯣ ꯑꯩꯉꯣꯟꯗꯁꯨ ꯄꯛꯆꯩ, ꯀꯥꯆꯤꯟ ꯀꯣꯌꯥ ꯌꯧꯅ ꯁꯛꯆꯟꯕ ꯖꯒꯥꯁꯨ ꯌꯥꯎꯏ ꯀꯥꯏꯅꯒ ꯑꯣꯖꯥꯅ ꯁꯨꯝ ꯑꯗꯨꯃꯥꯏꯅ ꯀꯃꯦꯟ ꯄꯤꯕꯤ꯫ ꯑꯗꯨꯒ ꯑꯦꯅꯤ ꯐꯪꯁꯟ ꯑꯃꯗ ꯏꯁꯩ ꯁꯨꯝ ꯈꯔ ꯑꯔꯦꯝꯕ ꯐꯪꯁꯟ ꯍꯥꯏꯇꯥꯔꯦꯀꯣ, ꯑꯣꯖꯥ ꯑꯍꯜ ꯂꯃꯟꯅ ꯇꯤꯟꯕꯁꯤꯡ ꯐꯪꯁꯟ ꯌꯥꯎꯔꯒꯗꯤ ꯑꯔꯤꯕ ꯏꯁꯩꯁꯤꯡ ꯉꯥꯛꯇ ꯁꯛꯆꯩ, ꯁꯛꯄꯤꯔꯝꯃꯨ ꯀꯥꯏꯁꯨ ꯑꯗꯨꯝ ꯍꯥꯏꯕ ꯌꯥꯎꯋꯦ꯫ ꯌꯥꯝꯅ ꯄꯥꯝꯖꯅ ꯁꯛꯄ ꯏꯁꯩ ꯍꯥꯏꯇꯥꯔꯦꯀꯣ, ꯃꯌꯥꯝ ꯃꯔꯛꯇꯨꯗꯒꯤ ꯑꯗꯨꯝ ꯁꯩꯁꯛꯄꯤ ꯑꯃ ꯑꯣꯏꯅ ꯂꯩꯕ ꯉꯁꯤ ꯏꯁꯩ ꯃꯇꯦꯛ ꯃꯇꯦꯛꯁꯦ ꯈꯔ ꯑꯗꯨꯝ ꯈꯨꯗꯣꯜ ꯇꯝꯗꯣꯔꯦ꯫ ꯑꯗꯨ ꯃꯌꯥꯝ ꯃꯔꯛꯁꯤꯗꯒꯤ ꯏꯁꯥꯅ ꯄꯥꯝꯖꯅ ꯁꯛꯄ ꯍꯥꯏꯖꯕ ꯇꯥꯔꯦ, ꯏꯁꯩ ꯑꯃꯇꯪ ꯈꯨꯗꯣꯜ ꯇꯝꯕꯤꯌꯨ꯫ ꯑꯔꯤꯕ ꯏꯁꯩ꯫ ꯑꯔꯤꯕ ꯏꯁꯩꯗꯒꯤ꯫ ꯄꯥꯝꯕꯗꯤ ꯂꯣꯏꯅ ꯄꯥꯝꯃꯤ꯫ ꯄꯥꯝꯃꯤ, ꯍꯣꯏ, ꯑꯗꯨ ꯑꯣꯏꯔꯒꯁꯨ꯫ ꯑꯗꯨꯒ ꯑꯣꯖꯥ ꯂꯩꯈꯤꯗ꯭ꯔꯕ ꯑꯣꯖꯥ ꯂꯥꯏꯁ꯭ꯔꯝ ꯕꯤꯔꯦꯟꯗ꯭ꯔ ꯀꯨꯃꯥꯔ ꯑꯣꯖꯥꯁꯤꯅ ꯁꯛꯄꯤꯔꯝꯕ ꯏꯁꯩ, ꯍꯥꯏꯕꯗꯤ ꯑꯩꯈꯣꯏꯒꯤ ꯄꯤꯛꯈ꯭ꯔꯕ ꯁꯅꯥ ꯂꯩꯕꯥꯛꯁꯤꯗ ꯇꯥꯃꯤꯟꯅꯔꯤꯕ ꯖꯥꯠ ꯃꯌꯥꯝꯁꯤꯕꯨ ꯌꯥꯝꯅ ꯈꯣꯝꯖꯤꯟꯖꯔꯒ ꯅꯨꯡꯁꯤꯕ ꯍꯥꯏꯕ, ꯅꯨꯡꯁꯤꯅꯕꯒꯤ ꯃꯑꯣꯡ ꯎꯠꯄ ꯏꯁꯩ ꯁꯩꯗꯥ ꯍꯥꯏꯇꯥꯔꯦ꯫ ꯍꯣ ꯏꯔꯤꯜ ꯇꯨꯔꯦꯜ꯫ ꯁꯤꯁꯦ ꯑꯩ ꯌꯥꯝ ꯇꯣꯏꯅ ꯁꯛꯆꯩ, ꯁꯤ ꯑꯣꯏꯅ ꯈꯨꯗꯣꯜ ꯇꯝꯖꯒꯦ꯫ ꯌꯥꯏ꯫ ꯍꯣ ꯏꯔꯤꯜ ꯇꯨꯔꯦꯜ, ꯊꯦꯛꯅ ꯈꯣꯏꯅ ꯆꯤꯡꯖꯥꯎ ꯂꯥꯅ, ꯊꯦꯛꯅ ꯈꯣꯏꯅ ꯆꯤꯡꯖꯥꯎ ꯂꯥꯅ, ꯅꯪꯅ ꯇꯥꯝꯅ ꯆꯦꯜꯂꯛꯄꯕꯨ꯫ ꯋꯥꯕꯨ ꯍꯥꯏꯅꯤꯡꯂꯤꯕ꯫ ꯍꯣ ꯏꯔꯤꯜ ꯇꯨꯔꯦꯜ꯫ ꯆꯤꯡꯒꯤ ꯍꯩꯅꯝ ꯂꯩꯅꯝꯂꯛꯇ ꯄꯥꯝꯌꯥꯂꯤꯕꯤ ꯃꯥꯒꯤ ꯋꯥꯔꯤ꯫ ꯄꯥꯈꯪ ꯂꯩꯁꯥ ꯀꯥꯡꯂꯨꯞ ꯀꯥꯡꯂꯨꯞ ꯆꯤꯕꯣꯜ ꯆꯤꯕꯣꯜ ꯅꯨꯡꯁꯤ ꯋꯥꯔꯤ꯫ ꯆꯤꯛꯅ ꯇꯞꯅ ꯇꯝꯄꯥꯛ ꯇꯝꯅ ꯅꯪꯅ ꯇꯥꯝꯅ ꯆꯦꯜꯂꯛꯄꯕꯨ ꯀꯔꯤ ꯋꯥꯕꯨ ꯍꯥꯏꯅꯤꯡꯂꯤꯕ꯫ ꯍꯣ ꯏꯔꯤꯜ ꯇꯨꯔꯦꯜ꯫ ꯌꯥꯝ ꯐꯖꯈ꯭ꯔꯦ꯫ ꯌꯥꯝ ꯐꯖꯩ꯫ ꯁꯤꯅꯤ ꯏꯁꯩ ꯃꯦꯂꯣꯒꯤ ꯏꯁꯩꯒꯤ ꯌꯥꯝꯅ ꯃꯇꯤꯛ ꯆꯞ ꯆꯥꯕ ꯃꯥꯒꯤ ꯃꯒꯨꯟ ꯑꯁꯦꯡꯕ ꯑꯃ ꯍꯥꯏꯇꯥꯔꯦ꯫ ꯑꯗꯨꯒ ꯑꯩꯈꯣꯏ ꯁꯔꯥ ꯑꯣꯏꯅ ꯆꯤꯡꯕꯗꯨꯐꯥꯎ ꯑꯁꯨꯛ ꯌꯥꯝ ꯐꯖꯔꯁꯤꯅꯗꯤ ꯁ꯭ꯇꯦꯖꯇꯀꯣ ꯃ꯭ꯌꯨꯖꯤꯛ ꯋꯤꯠ ꯃ꯭ꯌꯨꯖꯤꯛ ꯇꯧꯔꯒꯗꯤ ꯍꯦꯟꯅ ꯑꯗꯨꯒꯨꯝꯅ ꯍꯦꯟꯅ ꯅꯨꯡꯉꯥꯏꯒꯗꯕ ꯍꯥꯏꯇꯥꯔꯦ꯫ ꯃꯌꯥꯝꯅꯁꯨ ꯁꯩꯐꯝ ꯀꯌꯥꯗ ꯇꯥꯕꯤꯔꯤ꯫ ꯑꯗꯨꯒ ꯑꯩꯈꯣꯏꯒꯤ ꯏꯆꯜ ꯕꯤꯗ꯭ꯌꯥꯃꯅꯤ ꯍꯥꯏꯅꯤꯡꯉꯥꯏ ꯂꯩꯇꯅ ꯊꯥꯒꯠꯆꯔꯤ ꯑꯩꯈꯣꯏꯒꯤ ꯉꯁꯤꯒꯤ ꯊꯧꯔꯝꯁꯤꯗ꯫ ꯑꯗꯨꯒ ꯇꯣꯉꯥꯟ ꯇꯣꯉꯥꯟꯕ ꯉꯁꯤꯒꯤ ꯊꯧꯔꯝꯁꯤꯒꯤ ꯑꯩꯈꯣꯏꯅ ꯏꯁꯩꯗꯤ ꯑꯅꯤ ꯈꯨꯗꯣꯜ ꯇꯝꯖꯔꯦ꯫ ꯍꯣꯏ꯫ ꯑꯗꯨꯕꯨ ꯃꯇꯦꯛ ꯃꯇꯦꯛ ꯈꯔꯁꯨ ꯇꯥꯖꯅꯤꯡꯕ ꯌꯥꯝ ꯂꯩꯖꯔꯤꯀꯣ꯫ ꯍꯣꯏ꯫ ꯑꯗꯨꯒ ꯑꯣꯖꯥ ꯀꯩꯅꯣꯅ ꯖꯥꯃꯤꯅꯤꯀꯥꯟꯇꯅꯒ ꯁꯛꯈꯤꯕ ꯇꯅꯤꯛꯂꯦ ꯊꯃꯣꯏꯒꯥꯏꯁꯤꯗꯤ ꯁꯛꯄꯤꯔꯛꯈꯤꯗꯕ꯭ꯔꯥ? ꯀꯃꯥꯏ ꯀꯃꯥꯏ ꯇꯧꯏ ꯃꯁꯤꯒꯨꯝꯕ ꯏꯁꯩꯁꯦ? ꯌꯥꯝ ꯁꯛꯑꯦ꯫ ꯌꯥꯝ ꯁꯛꯑꯦ꯫ ꯑꯧ, ꯑꯣꯖꯥꯒꯤ ꯏꯁꯩꯁꯨ ꯃꯦꯟ ꯑꯣꯏꯅ ꯁꯛꯄꯗ ꯃꯌꯥꯝꯅ ꯑꯗꯨꯝ ꯅꯍꯥꯁꯨ ꯑꯍꯟꯁꯨ ꯌꯥꯝ ꯄꯥꯝꯕ ꯏꯁꯩ ꯑꯣꯏꯌꯦ ꯁꯤꯁꯦ꯫ ꯍꯣꯏ꯫ ꯌꯥꯝꯅꯁꯨ ꯃꯁꯤ ꯑꯗꯨꯝ ꯆꯨꯔꯒ ꯂꯩꯕ ꯍꯥꯏꯇꯥꯔꯦ꯫ ꯍꯣꯏ꯫ ꯃꯤ ꯑꯃꯗ ꯊꯣꯛ ꯍꯪꯕꯗ ꯏꯁꯩꯁꯦ, ꯑꯗꯨꯒ ꯃꯤꯅꯗꯤ ꯍꯦꯛꯇ ꯁꯛꯄ ꯌꯥꯗꯕ ꯏꯁꯩꯗꯤ ꯑꯣꯏ꯫ ꯈꯤꯇꯪꯗꯤ ꯂꯨꯔꯞ ꯇꯧꯕ ꯍꯥꯏꯇꯥꯔꯦ꯫ ꯍꯣꯏ꯫ ꯑꯗꯨꯒ ꯃꯁꯤ ꯈꯪꯕꯗꯤ ꯂꯣꯏ ꯈꯪꯉꯤ ꯍꯥꯏꯇꯥꯔꯦ꯫ ꯃꯥꯅꯤ꯫ ꯇꯅꯤꯛꯂꯦ ꯊꯃꯣꯏ꯫ ꯃꯇꯦꯛ ꯑꯝꯇ ꯈꯨꯗꯣꯜ ꯇꯝꯕꯤꯌꯨ꯫ ꯍꯣꯏ, ꯈꯨꯗꯣꯜ ꯇꯝꯖꯒꯦ꯫ ꯇꯅꯤꯛꯂꯦ ꯊꯃꯣꯏ ꯉꯁꯤꯒꯤ ꯑꯍꯤꯡꯁꯦ, ꯊꯥꯖ ꯅꯣꯡꯏꯜ ꯑꯅꯤꯒꯤ ꯀꯨꯝꯍꯩꯗ ꯇꯅꯤꯛꯂꯦ ꯊꯃꯣꯏ ꯉꯁꯤꯒꯤ ꯑꯍꯤꯡꯁꯦ꯫ ꯃꯥꯂꯪꯗ ꯉꯥꯎꯖꯕꯤ ꯍꯥꯗ ꯆꯦꯛꯂꯥ, ꯀꯔꯤꯒꯤ ꯈꯜꯂꯨꯔꯤ ꯅꯪꯒꯤꯇ ꯑꯣꯏꯅ, ꯅꯪꯒꯤꯇ ꯅꯠꯇꯦꯅꯦ ꯅꯣꯡꯃꯗꯣꯜ꯫ ꯈꯟꯖꯍꯧ ꯊꯃꯣꯏꯗ꯫ ꯊꯥꯖꯅꯤ, ꯊꯥꯖꯅꯤ, ꯇꯥꯏꯕꯪ ꯊꯃꯣꯏꯒꯤ꯫ ꯊꯥꯖꯅꯤ, ꯊꯥꯖꯅꯤ, ꯇꯥꯏꯕꯪ ꯊꯃꯣꯏꯒꯤ꯫ ꯇꯅꯤꯛꯂꯦ ꯊꯃꯣꯏ ꯉꯁꯤꯒꯤ ꯑꯍꯤꯡꯁꯦ꯫ ꯌꯥꯝ ꯐꯖꯈ꯭ꯔꯦ꯫ ꯆꯔꯥꯗ ꯁꯛꯄꯁꯨ ꯌꯥꯝ ꯐꯖꯔꯤ ꯍꯥꯏꯖꯔꯤꯕꯀꯣ꯫ ꯍꯣꯏ꯫ ꯑꯗꯨꯒ ꯌꯥꯝ ꯅꯨꯡꯉꯥꯏꯖꯩ꯫ ꯑꯍꯥꯟꯕ ꯏꯁꯥꯒꯤ ꯑꯣꯏꯕ ꯑꯦꯜꯕꯝ ꯑꯃ ꯍꯥꯏꯇꯥꯔꯦꯅꯦꯀꯣ꯫ ꯃꯁꯤ ꯐꯣꯡꯈꯤꯕ ꯑꯩꯈꯣꯏꯅ ꯇꯥꯖꯕꯗ ꯀꯩꯁꯥꯝꯄꯥꯠ ꯂꯝꯕꯤꯗ ꯀꯥꯏꯅ ꯇꯧꯕꯁꯤꯅ ꯑꯍꯥꯟꯕ ꯑꯣꯏꯗꯣꯔꯤꯕ꯭ꯔꯥ ꯏꯁꯩꯁꯦ? ꯁꯤꯒꯤ ꯃꯃꯥꯡꯗ ꯂꯩꯕꯤꯕ꯭ꯔꯥ? ꯑꯗꯨꯒꯤ ꯃꯃꯥꯡꯗ ꯏꯁꯩ ꯈꯔꯗꯤ ꯅꯝꯈ꯭ꯔꯦ꯫ ꯑꯗꯨꯒꯤꯁꯤꯅ ꯄꯨꯂꯞ ꯑꯣꯏꯅ ꯅꯝꯕꯒꯤ ꯁꯦꯔꯤꯁ ꯑꯃ ꯏꯁꯩ ꯇꯔꯨꯛꯂ ꯇꯔꯦꯠꯂ ꯅꯝꯃꯦ꯫ ꯑꯗꯨ ꯌꯥꯎꯈꯤꯕ ꯏꯁꯩꯅꯤ꯫ ꯑꯍꯥꯟꯕ ꯅꯝꯕꯁꯤ ꯀꯔꯤꯅꯣ ꯏꯁꯩꯁꯦ? ꯑꯍꯥꯟꯕ ꯏꯁꯩꯁꯦ ꯂꯩꯇꯥꯍꯜꯂꯣ ꯑꯩꯒꯤ ꯄꯨꯛꯅꯤꯡ ꯑꯅ ꯑꯃ ꯅꯝꯈꯤ꯫ ꯑꯗꯨꯝ ꯃꯦꯂꯣ ꯑꯣꯏꯅ ꯑꯗꯨꯝ ꯁꯛꯄꯤꯕ꯭ꯔꯥ? ꯂꯥꯡꯉꯒ ꯈꯣꯠꯂꯒ ꯁꯛꯄꯤꯕ꯭ꯔꯥ? ꯀꯃꯥꯏꯅ ꯇꯧꯋꯤ? ꯃꯔꯛꯅꯦ ꯍꯥꯏꯇꯥꯔꯦ꯫ ꯌꯥꯝ ꯇꯞꯄꯁꯨ ꯅꯠꯇꯕ, ꯌꯥꯝ ꯂꯥꯡꯕ ꯅꯠꯇꯕ, ꯑꯗꯨꯝ ꯃꯌꯥꯏ ꯑꯣꯏꯅ꯫ ꯑꯗꯨꯗꯤ ꯄꯤꯛꯆꯔꯥꯏꯖꯦꯁꯟ ꯇꯧꯕꯤꯈꯤꯕ꯭ꯔꯥ? ꯀꯃꯥꯏꯅ ꯇꯧꯒꯦ ꯑꯗꯨꯒꯤ ꯃꯇꯥꯡꯗ? ꯄꯤꯛꯆꯔꯥꯏꯖꯦꯁꯟꯗꯤ ꯇꯧꯗꯦ꯫ ꯄꯤꯛꯆꯔꯥꯏꯖꯦꯁꯟꯗꯤ ꯇꯧꯈꯤꯗ꯭ꯔꯦꯕꯀꯣ? ꯃꯇꯝꯗꯣ ꯑꯣꯗꯤꯑꯣ ꯅꯝꯕꯒꯨꯝꯕ ꯌꯥꯝ ꯆꯠꯅꯔꯤ꯫ ꯑꯣ, ꯑꯣꯗꯤꯑꯣꯗꯤ ꯌꯥꯝ ꯆꯠꯅꯔꯝꯕ ꯃꯇꯝ꯫ ꯅꯝꯗꯕ꯫ ꯍꯣꯏ꯫ ꯑꯗꯨꯗꯤ ꯍꯧꯖꯤꯛꯀꯤ ꯀꯩꯁꯥꯝꯄꯥꯠ ꯂꯝꯕꯤꯗ ꯇꯧꯕꯁꯦ, ꯃꯁꯤꯅ ꯑꯗꯨꯝ ꯄꯤꯛꯆꯔ ꯑꯍꯥꯟꯕ ꯄꯨꯊꯣꯛꯄ, ꯑꯦꯜꯕꯝ ꯄꯤꯛꯆꯔꯥꯏꯖꯦꯁꯟ ꯄꯨꯊꯣꯛꯄ ꯑꯍꯥꯟꯕ ꯑꯣꯏꯒꯗꯧꯔꯤꯕ꯭ꯔꯥ? ꯑꯍꯥꯟꯕ ꯑꯣꯏꯗꯣꯏꯅꯦ꯫ ꯄꯤꯛꯆꯔꯥꯏꯖꯦꯁꯟꯗꯅ ꯑꯍꯥꯟꯕ ꯑꯣꯏꯗꯣꯏꯅꯦꯕ꯫ ꯏꯁꯩꯗꯅ ꯑꯃꯨꯛ ꯉꯁꯥꯏꯒꯤ ꯃꯃꯥꯡꯗ ꯈꯔ ꯂꯩꯈ꯭ꯔꯦꯕ, ꯍꯧꯖꯤꯛꯀꯤ ꯄꯟꯕꯤꯈꯤꯕꯗꯣ꯫ ꯑꯗꯨꯒ ꯃꯁꯤꯒꯤ ꯀꯩꯅꯣꯁꯤꯗꯤ ꯏꯁꯥꯅ ꯂꯣꯏꯅ ꯄꯨꯊꯣꯛꯄꯤꯕ꯭ꯔꯥ, ꯅꯠꯇ꯭ꯔꯒ ꯑꯇꯣꯞꯄ ꯕꯦꯅꯔ ꯑꯃꯅ ꯑꯩꯈꯣꯏ ꯕꯤꯗ꯭ꯌꯥꯃꯅꯤꯒꯤ ꯏꯁꯩꯁꯦ ꯑꯩꯈꯣꯏ ꯅꯝꯖꯔꯒꯦ, ꯑꯩꯈꯣꯏ ꯑꯦꯜꯕꯝꯁꯦ ꯑꯩꯈꯣꯏ ꯀꯨꯝꯖꯔꯒꯦ, ꯅꯠꯇ꯭ꯔꯒ ꯅꯝꯖꯔꯒꯦ ꯍꯥꯏꯔ ꯅꯝꯈꯤꯕ꯭ꯔꯥ, ꯀꯃꯥꯏꯅ ꯇꯧꯈꯤꯕꯅꯣ ꯁꯤ? ꯑꯧ, ꯑꯇꯣꯞꯄꯅ ꯅꯝꯖꯔꯒꯦ ꯅꯝꯈꯤꯕꯅꯦ꯫ ꯁꯨꯞꯅꯇꯒꯤ ꯑꯣꯗꯤꯑꯣꯁꯦ ꯈꯛꯇꯪ ꯑꯩꯅ ꯅꯝꯖꯕꯅꯦ꯫ ꯑꯣꯗꯤꯑꯣꯁꯦ ꯈꯛ ꯄꯤꯕꯅꯦꯕ꯫ ꯑꯗꯨꯒ ꯍꯧꯖꯤꯛꯀꯤ ꯀꯩꯅꯣꯁꯤ ꯑꯗꯨꯝ ꯉꯪꯅꯈꯤ ꯍꯥꯏꯇꯥꯔꯦꯀꯣ, ꯑꯗꯨꯝ ꯈꯔ ꯈꯔ꯫ ꯀꯩꯁꯥꯝꯄꯥꯠ ꯂꯝꯕꯤꯗ ꯇꯧꯕꯁꯦ, ꯑꯇꯩ ꯉꯪꯗ꯭ꯔꯁꯨ ꯃꯀꯣꯛꯁꯦ ꯀꯩꯁꯥꯝꯄꯥꯠ ꯂꯝꯕꯤꯗ ꯇꯧꯕꯁꯦ ꯑꯗꯨꯝ ꯉꯪꯅꯩꯀꯣ꯫ ꯏꯁꯥꯒꯤ ꯆꯤꯟꯗꯩ ꯑꯝꯇ ꯇꯥꯖꯒꯦ꯫ ꯃꯇꯦꯛ ꯑꯝꯇ ꯐꯣꯡꯗꯣꯛꯄꯤꯌꯨ꯫ ꯍꯣꯏ꯫ ꯀꯩꯁꯥꯝꯊꯣꯡꯅꯤꯗ, ꯀꯩꯁꯥꯝꯄꯥꯠ ꯂꯝꯕꯤꯗ ꯎꯅꯁꯤ ꯍꯥꯏꯈꯤꯕ ꯑꯉꯥꯏꯔꯝꯗ ꯋꯥꯅꯤꯗ꯫ ꯀꯩꯁꯥꯝꯊꯣꯡꯅꯤꯗ, ꯀꯩꯁꯥꯝꯄꯥꯠ ꯂꯝꯕꯤꯗ ꯎꯅꯁꯤ ꯍꯥꯏꯈꯤꯕ ꯑꯉꯥꯏꯔꯝꯗ ꯋꯥꯅꯤꯗ꯫ ꯊꯥꯖꯔꯨꯕ ꯌꯥꯕ ꯅꯠꯇꯦ ꯃꯇꯝꯁꯤꯒꯤ ꯄꯥꯈꯪꯁꯤꯡ꯫ ꯀꯩꯁꯥꯝꯊꯣꯡꯅꯤꯗ, ꯀꯩꯁꯥꯝꯄꯥꯠ ꯂꯝꯕꯤꯗ ꯎꯅꯁꯤ ꯍꯥꯏꯈꯤꯕ ꯑꯉꯥꯏꯔꯝꯗ ꯋꯥꯅꯤꯗ꯫ ꯌꯥꯝ ꯅꯨꯡꯉꯥꯏꯈꯤ ꯑꯗꯣ ꯏꯁꯩꯁꯤꯒꯤ ꯃꯇꯥꯡꯗꯁꯨ꯫ ꯑꯗꯨꯒ ꯁꯤ ꯅꯠꯇꯕ, ꯁꯤꯒꯤ ꯃꯇꯨꯡꯗꯗꯤ ꯑꯇꯩ ꯀꯔꯤ ꯀꯔꯤ ꯏꯁꯩ ꯏꯁꯥꯒꯤ ꯑꯣꯏꯕꯁꯤ ꯐꯣꯡꯕꯤꯈꯤꯕ ꯂꯩ, ꯅꯠꯇ꯭ꯔꯒ ꯐꯣꯡꯒꯗꯕ ꯂꯩ? ꯏꯁꯥꯒꯤ ꯑꯣꯏꯕꯗꯨꯒꯤ ꯃꯇꯨꯡꯗ ꯈꯔ ꯐꯣꯡꯈ꯭ꯔꯦ꯫ ꯒ꯭ꯌꯥꯅꯟꯅ ꯅꯝꯃꯒ ꯗꯥꯛꯇꯔ ꯖꯣꯗꯆꯟꯗ꯭ꯔ ꯁꯅꯝꯁꯝꯒꯤ ꯏꯁꯩ ꯑꯃ, ꯑꯗꯒꯤ ꯑꯃꯨꯛ ꯅꯤꯉꯣꯜ ꯆꯥꯛꯀꯧꯕꯒꯤ, ꯑꯗꯨꯗꯅ ꯑꯩꯅ ꯏꯁꯥꯅ ꯑꯦꯛ ꯇꯧꯋꯦ꯫ ꯑꯗꯨꯁꯨ ꯒ꯭ꯌꯥꯅꯟ ꯅꯝꯃꯦ꯫ ꯑꯗꯨꯒꯤ ꯃꯇꯨꯡꯗ ꯉꯥꯜꯂꯅꯤ ꯊꯃꯣꯏꯗ ꯇꯧꯕ ꯑꯃꯁꯨ ꯅꯝꯃꯦꯀꯣ꯫ ꯈꯔ ꯑꯗꯨꯝ ꯅꯝꯈ꯭ꯔꯦ ꯑꯗꯨꯒꯤ ꯃꯇꯨꯡꯗ꯫ ꯑꯗꯨꯒ ꯍꯧꯖꯤꯛ ꯍꯧꯖꯤꯛ ꯐꯤꯂꯝꯒꯤ ꯑꯣꯏꯅ ꯍꯥꯞꯀꯗꯕ ꯑꯃ ꯔꯥꯍꯨꯜꯅ ꯇ꯭ꯌꯨꯟ ꯇꯧꯕꯅꯦ ꯑꯗꯨꯅ꯫ ꯑꯗꯨꯅ ꯐꯤꯂꯝꯒꯤꯗ ꯍꯥꯞꯀꯅꯦꯅ ꯑꯗꯨꯁꯨ ꯌꯥꯝ ꯀꯟꯅ ꯇꯧꯔꯤ꯫ ꯇꯧꯔꯤꯕ꯫ ꯏꯁꯩ ꯁꯦꯝꯕ ꯁꯛꯄ ꯔꯦꯀꯣꯔꯠ ꯄꯨꯔꯥ ꯂꯣꯏꯕꯤꯔꯕꯣ? ꯂꯣꯏꯗ꯭ꯔꯤ꯫ ꯍꯥꯏꯕꯗꯤ ꯑꯩꯒꯤ ꯚꯣꯏꯁ ꯁꯛꯆꯟꯗꯧꯕ ꯋꯥꯠꯂꯤ꯫ ꯁꯛꯆꯟꯗꯧꯕ ꯋꯥꯠꯂꯤ, ꯚꯣꯏꯁ ꯍꯟꯗ꯭ꯔꯤꯕꯀꯣ꯫ ꯍꯣꯏ, ꯃꯗꯨꯃ ꯑꯩꯈꯣꯏꯒꯤ ꯀꯩꯅꯣ ꯇꯧꯔꯀꯥꯟꯗ ꯌꯥꯝ ꯐꯖꯅ ꯑꯗꯨꯁꯨ ꯃꯥꯏ ꯄꯥꯛꯅ ꯄꯨꯊꯣꯛꯄꯤꯔꯛꯄ ꯑꯣꯏꯁꯅꯨ꯫ ꯑꯗꯨꯒ ꯏꯁꯩꯗꯤ ꯅꯤꯡꯁꯤꯡꯕꯤꯕ꯭ꯔꯥ? ꯃꯇꯦꯛ ꯑꯃꯇꯪꯒ ꯌꯥꯒꯥ ꯊꯝꯕꯤꯔꯝꯃꯗꯤ ꯐꯣꯡꯗ꯭ꯔꯤꯉꯩꯁꯤꯗ ꯍꯌꯦꯡ ꯇꯥꯕ ꯅꯨꯡꯉꯥꯏꯅ ꯃꯇꯦꯛ ꯑꯃꯇꯪꯒꯗꯤ ꯅꯤꯡꯁꯤꯡꯕꯤꯒꯗ꯭ꯔꯥ? ꯍꯣꯏ, ꯁꯛꯆꯒꯦ ꯃꯇꯦꯛ ꯑꯃ꯫ ꯆꯝꯅ ꯆꯝꯅ ꯇꯞꯅ ꯏꯪꯅ ꯅꯣꯛꯄꯁꯨ ꯅꯨꯡꯁꯤ ꯃꯒꯨꯟ ꯍꯦꯟꯕꯁꯨ ꯂꯩꯕꯅꯤ꯫ ꯅꯪꯅ ꯅꯣꯛꯄ ꯈꯨꯗꯤꯡꯃꯛꯇ ꯑꯩꯅ ꯉꯥꯎꯖꯕ꯫ ꯌꯦꯡꯅ ꯌꯦꯡꯅ ꯌꯦꯡꯁꯤꯟꯅꯗ ꯁꯥꯕꯁꯨ, ꯎꯅ ꯎꯅ ꯎꯁꯤꯟꯅꯗ ꯂꯩꯕꯁꯨ, ꯅꯨꯡꯁꯤ ꯅꯪꯒꯤ ꯅꯥꯛꯇ ꯇꯞꯅ ꯂꯦꯞꯀꯅꯤ꯫ ꯅꯪꯒꯤ ꯅꯨꯡꯁꯤ ꯋꯥꯍꯩ ꯅꯨꯡꯁꯤ ꯅꯇꯧ ꯌꯦꯡꯕꯗ ꯄꯦꯟꯖꯕ꯫ ꯍꯥꯏꯔꯣ ꯅꯨꯡꯁꯤ ꯋꯥꯍꯩꯗꯣ ꯇꯥꯅꯕ ꯑꯩ ꯂꯦꯞꯂꯦ ꯅꯃꯥꯡꯗ꯫ ꯍꯥꯏꯔꯝꯃꯨ ꯅꯨꯡꯁꯤꯅ ꯑꯩꯕꯨ ꯅꯨꯡꯁꯤ ꯍꯥꯏꯅ ꯇꯥꯅꯤꯡꯕꯅ ꯂꯥꯡꯇꯛꯅꯔꯦ ꯑꯩ꯫ ꯉꯥꯏꯕꯗ ꯋꯥꯔꯦ ꯑꯩ ꯅꯨꯡꯁꯤ ꯃꯄꯥꯎꯗꯣ ꯇꯥꯅꯤꯡꯕ꯫ ꯇꯥꯔꯒ ꯑꯩꯅ ꯄꯦꯟꯖꯒꯦ ꯅꯣꯛꯆꯒꯦ꯫ ꯌꯥꯝ ꯅꯨꯡꯉꯥꯏꯖꯩ꯫ ꯑꯗꯣ ꯉꯁꯥꯏꯒꯤ ꯏꯁꯩꯁꯦ ꯑꯇꯞꯄ ꯉꯥꯛꯇ ꯁꯨꯝ ꯁꯛꯂꯒ, ꯑꯔꯤꯕ ꯏꯁꯩ ꯉꯥꯛꯇ ꯁꯛꯑꯀꯥꯟꯗ, ꯃꯦꯂꯣ ꯑꯣꯏꯕ ꯏꯁꯩ ꯃꯌꯥꯝ ꯁꯛꯑꯒ, ꯍꯣꯏ꯫ ꯑꯗ ꯉꯁꯥꯏꯒꯤ ꯀꯩꯁꯥꯝꯊꯣꯡꯅꯤꯗ, ꯀꯩꯁꯥꯝꯄꯥꯠ ꯂꯝꯕꯤꯗ ꯀꯥꯏꯅ ꯇꯧꯕ ꯑꯅꯤꯁꯤꯒꯤ ꯍꯥꯏꯇꯥꯔꯦꯅꯦ, ꯈꯔ ꯂꯥꯡꯂꯞꯀ ꯁꯛꯈꯤꯕꯁꯦ꯫ ꯃꯁꯤꯗꯤ ꯃꯌꯥꯝꯒꯤ ꯐꯤꯗꯕꯦꯛ ꯀꯃꯥꯏꯅ ꯇꯧꯏ? ꯍꯥꯏꯗꯤ, ꯑꯁ, ꯑꯇꯞꯄꯗ ꯂꯩꯔꯒ ꯑꯔꯥꯡꯕ ꯁꯛꯑꯦ ꯍꯥꯏꯕꯒꯤ ꯉꯛꯄ ꯐꯥꯎꯕ ꯈꯣꯠꯄ ꯀꯔꯤ ꯀꯔꯤ, ꯁꯤꯒꯨꯝꯕ ꯋꯥꯔꯤꯒ ꯂꯩꯕꯤꯕ꯭ꯔꯥ? ꯃꯇꯦꯛ ꯑꯃ ꯃꯌꯥꯝꯒꯤ ꯐꯤꯗꯕꯦꯛ ꯀꯔꯤ ꯀꯔꯤ? ꯑꯗꯨꯒꯨꯝꯕ ꯏꯁꯩ, ꯑꯁꯤꯒꯨꯝꯕ ꯏꯁꯩꯁꯨ ꯁꯛꯄ ꯍꯩ ꯃꯥꯜꯂꯦꯅꯦ ꯀꯥꯏꯅ ꯁꯨꯝ ꯄꯥꯕꯨꯡꯅ ꯍꯥꯏꯕꯁꯨ꯫ ꯑꯗꯨꯒ ꯏꯁꯥ ꯏꯇꯣꯝꯇꯁꯨ ꯑꯔꯤꯕ ꯏꯁꯩꯁꯤꯒ ꯑꯗꯨꯒ ꯌꯥꯝ ꯀꯟꯇ꯭ꯔꯥꯁꯅꯦꯕ ꯑꯣꯏꯁꯦ꯫ ꯑꯗꯣ ꯑꯔꯤꯕ ꯏꯁꯩ ꯁꯧꯔꯀꯥꯟꯗ, ꯑꯗꯨ ꯏꯁꯩ ꯁꯛꯂꯀꯥꯟꯗ ꯑꯩꯉꯣꯟꯗ ꯌꯥꯝ ꯍꯩꯅꯗꯕ ꯑꯃ ꯐꯥꯎꯕꯗꯣ, ꯑꯗꯨꯒꯨꯝꯕ ꯑꯃ ꯊꯣꯛꯑꯦ꯫ ꯑꯗꯨꯕꯨ ꯌꯥꯝ ꯅꯨꯡꯉꯥꯏ꯫ ꯏꯁꯩꯁꯤꯒꯤ ꯃꯈꯜ ꯃꯈꯜꯅꯤ, ꯉꯁꯥꯏꯒꯤ ꯑꯔꯤꯕ ꯑꯣꯏꯔꯣ, ꯑꯅꯧꯕ ꯑꯣꯏꯔꯣ, ꯏꯁꯩ ꯁꯛꯄ ꯍꯥꯏꯁꯤ ꯂꯣꯏ ꯍꯩꯒꯗꯕꯅꯤ, ꯅꯠꯇ꯭ꯔꯥꯀꯣ? ꯍꯥꯏꯕꯗꯤ ꯃꯌꯥꯝꯒꯤ ꯃꯇꯨꯡ ꯏꯟꯅ ꯑꯄꯥꯝꯕ, ꯑꯗꯒꯤ ꯑꯩꯒꯤꯁꯨ ꯀꯩꯅꯣꯝꯃ, ꯍꯥꯏꯕꯗꯤ ꯑꯔꯤꯕ ꯏꯁꯩꯗ ꯁꯨꯝ ꯁꯛ ꯂꯩꯔꯖꯥꯠꯂꯥ, ꯑꯇꯣꯞꯄꯗꯤ ꯅꯝꯗ꯭ꯔꯕ ꯀꯥꯏ ꯁꯨꯝ ꯈꯟꯒꯗ꯭ꯔꯥꯅ ꯑꯩꯒꯤ ꯏꯁꯥꯒꯤ ꯑꯣꯏꯕ ꯏꯁꯩꯁꯨ ꯑꯃꯨꯛ ꯍꯥꯞꯆꯕ꯫ ꯍꯣꯏ, ꯑꯗꯨꯒ ꯁꯦ ꯁ꯭ꯇꯦꯖꯇꯒ ꯃꯌꯥꯝꯅꯒ ꯑꯔꯤꯕ ꯏꯁꯩ ꯁꯛꯄꯗꯣ ꯐꯖꯩ, ꯏꯁꯩ ꯁꯛꯄꯁꯤ ꯆꯥꯅꯩ ꯍꯥꯏꯗꯅ ꯃꯌꯥꯝꯅ ꯅꯦꯛꯄꯤꯔꯦ꯫ ꯑꯗꯨꯒ ꯏꯁꯥꯒꯤ ꯏꯁꯩ ꯁꯛꯄ ꯐꯥꯎ ꯐꯪꯗꯗꯅ ꯍꯥꯏꯇꯥꯔꯦꯀꯣ꯫ ꯏꯁꯥꯒꯤ ꯏꯁꯩ ꯁꯛꯄꯗꯤ ꯁꯨꯛꯐꯪ ꯐꯪꯗ꯭ꯔꯦꯗ, ꯐꯪꯗ꯭ꯔꯦ꯫ ꯁꯛꯀꯦ ꯇꯧꯔꯀꯥꯟꯗ ꯑꯔꯤꯕ ꯁꯛꯄꯤꯔꯛꯑꯣ ꯍꯦꯛꯇ ꯍꯥꯏꯕꯒꯨꯝꯕ꯫ ꯍꯣꯏ, ꯏꯁꯩꯔꯥ ꯑꯍꯨꯝ ꯈꯛꯇꯅꯤ ꯏꯁꯩꯁꯦ ꯍꯧꯖꯤꯛ ꯃꯇꯝꯗ ꯁꯛꯅꯩꯁꯦ꯫ ꯃꯥꯅꯦ, ꯃꯥꯅꯦ꯫ ꯃꯇꯝ ꯑꯥꯔꯇꯤꯁ ꯃꯌꯥꯝ ꯋꯥꯏꯕꯅꯤꯅ ꯃꯗꯨꯒꯤ ꯔꯥꯎꯟ ꯐꯪꯅ ꯄꯣꯟꯇꯦ꯫ ꯑꯗꯨꯅ ꯏꯁꯩ ꯑꯍꯨꯝꯈꯛ ꯂꯩꯕꯗꯨꯗ ꯑꯔꯤꯕ ꯑꯍꯨꯝ ꯈꯟꯖꯟꯕꯤꯔꯝꯃꯤ ꯍꯥꯏꯇꯥꯔꯦ꯫ ꯀꯩꯁꯨ ꯀꯥꯏꯕ ꯂꯩꯇꯦ, ꯑꯣꯖꯥꯁꯤꯡ ꯑꯔꯤꯕ ꯍꯧꯖꯤꯛ ꯍꯧꯖꯤꯛ ꯃꯇꯝ ꯁ꯭ꯇꯦꯖꯇ ꯁꯨꯃꯥꯏꯅ ꯑꯗꯨꯝ ꯐꯪꯍꯟꯕꯤꯔꯛꯇꯅ, ꯑꯗꯨꯒꯤ ꯇꯣꯉꯥꯟ ꯇꯣꯉꯥꯟꯕ ꯈꯨꯠꯊꯥꯡꯗ ꯐꯪꯖꯕꯁꯦ꯫ ꯑꯗꯨꯒ ꯑꯩꯈꯣꯏꯒꯤ ꯑꯣꯜ ꯏꯟꯗꯤꯌꯥ ꯔꯦꯗꯤꯑꯣꯗꯒꯨꯝꯕ ꯃꯁꯤ ꯀꯩꯅꯣ ꯇꯧꯈꯤꯕꯒꯤꯗꯤ ꯂꯩꯕꯤꯔꯕ꯭ꯔꯥ? ꯑꯥꯎ, ꯑꯣꯜ ꯏꯟꯗꯤꯌꯥ ꯔꯦꯗꯤꯑꯣꯗ ꯑꯩꯁꯦ ꯍꯧꯖꯤꯛ ꯕꯤ ꯍꯥꯏ ꯑꯗꯨ ꯑꯩ ꯄꯥꯁ ꯇꯧꯖꯔꯦ꯫ 2000 ꯀꯌꯥꯗꯅꯣ ꯑꯣꯜ ꯏꯟꯗꯤꯌꯥ ꯔꯦꯗꯤꯑꯣꯒꯤ ꯀꯩꯅꯣ ꯇꯧꯕꯤꯔꯤꯁꯦ, ꯑꯦꯄ꯭ꯔꯨꯞ ꯑꯣꯏꯕꯤꯔꯤꯁꯦ? 2000, ꯑꯩꯅ ꯈꯟꯕꯗ, ꯑꯩ ꯗꯥꯏꯔꯦꯛ, ꯑꯩꯅ ꯈꯟꯕꯗ 2015 ꯅꯠꯇ꯭ꯔꯒ 16 ꯑꯅꯤꯁꯤꯗ ꯑꯣꯏꯗꯧꯅꯦ꯫ ꯑꯩ ꯀꯟꯐ꯭ꯌꯨꯁ ꯈꯤꯇꯪ ꯑꯗꯣ ꯆꯠꯂꯦ꯫ ꯄ꯭ꯔꯣꯒ꯭ꯔꯥꯝꯁꯤ ꯀꯌꯥꯔꯛ ꯐꯪꯕꯤꯈ꯭ꯔꯦ ꯍꯧꯖꯤꯛꯁꯦ? ꯄ꯭ꯔꯣꯒ꯭ꯔꯥꯝꯁꯦ ꯑꯩꯒꯤ ꯑꯣꯏꯅ ꯁꯣꯂꯣꯒꯤ ꯉꯥꯛꯇ ꯑꯃ, ꯑꯗꯒꯤ ꯍꯦꯛ ꯕꯤ ꯍꯥꯏ ꯄꯥꯁ ꯇꯧꯔ ꯃꯇꯨꯡꯗ ꯑꯩꯈꯣꯏꯒꯤ ꯅ꯭ꯌꯨ ꯌꯔ ꯅꯨꯃꯤꯠꯇ ꯊꯥꯅꯕꯅꯦ ꯀꯥꯏꯅꯒ, ꯑꯗꯨꯃ, ꯑꯗꯨꯒ ꯊꯥ ꯑꯁꯤꯒꯤ ꯏꯁꯩꯗ ꯑꯅꯤꯔꯛ ꯐꯪꯉꯦ, ꯑꯃꯨꯛꯅ ꯗꯨꯌꯦꯠ, ꯑꯃꯨꯛꯅ ꯁꯣꯂꯣ꯫ ꯑꯗꯨꯃꯥꯏꯅ ꯄ꯭ꯔꯣꯒ꯭ꯔꯥꯝ ꯈꯔ ꯃꯔꯤ ꯃꯉꯥꯔꯛꯀꯨꯝꯕ ꯄꯤꯈ꯭ꯔꯦ꯫ ꯑꯗꯨꯒ ꯍꯧꯖꯤꯛꯀꯤ ꯁꯣꯂꯣ ꯉꯥꯛꯇ ꯁꯛꯈꯤꯕꯁꯤꯗ, ꯔꯦꯗꯤꯑꯣꯗ ꯁꯛꯄꯤꯕꯁꯤ ꯏꯁꯩ ꯇꯔꯨꯛ ꯍꯥꯏꯇꯥꯔꯦꯀꯣ꯫ ꯃꯁꯤꯗꯩꯗ ꯁꯛꯄꯤꯈꯤꯕꯁꯤꯗ ꯈꯔ ꯏꯁꯥꯅ ꯈꯤꯇꯪꯒ ꯊꯋꯥꯏꯅ ꯈꯣꯏꯗꯥꯕꯤꯕ ꯃꯌꯥꯝ ꯃꯔꯛꯇꯨꯗꯒꯤ ꯍꯥꯏꯇꯥꯔꯦ, ꯑꯃꯇꯪ ꯅꯤꯡꯁꯤꯡꯕꯤꯌꯨ꯫ ꯍꯣꯏ, ꯅꯤꯡꯁꯤꯡꯖꯒꯦ꯫ ꯏꯁꯩꯁꯦ, ꯏꯁꯩ ꯃꯌꯦꯛ ꯏꯕꯤꯔꯛꯄꯁꯦ ꯅꯣꯡꯃꯥꯏꯊꯦꯝ ꯄ꯭ꯔꯦꯃꯥꯅꯟꯗ, ꯀꯛꯆꯤꯡꯗꯒꯤ ꯑꯦꯒ꯭ꯔꯤꯀꯜꯆꯔꯒꯤ ꯗꯤꯔꯦꯛꯇꯔ꯫ ꯑꯗꯨꯒ ꯁꯨꯔ ꯄꯥꯟꯕꯤꯕꯁꯤꯅ ꯑꯣꯖꯥ ꯁꯔꯠꯆꯟꯗ꯭ꯔ꯫ ꯃꯥꯅ ꯄꯥꯟꯕꯤꯕꯅꯦ ꯃꯇꯦꯛ ꯑꯃ꯫ ꯑꯩꯅ ꯏꯁꯩꯁꯦ ꯌꯥꯝ ꯄꯥꯝꯖꯕ ꯍꯥꯏꯇꯥꯔꯦ, ꯈꯔ ꯀ꯭ꯂꯥꯁꯤꯛ ꯑꯣꯏꯕ꯫ ꯁꯤ ꯈꯨꯗꯣꯜ ꯇꯝꯖꯒꯦ꯫ ꯇꯝꯕꯤꯌꯨ꯫ ꯀꯔꯤꯒꯤ ꯀꯞꯂꯤ ꯄꯪꯂꯕꯤ ꯊꯃꯣꯏ, ꯅꯨꯡꯁꯤ ꯍꯩꯇꯕ ꯃꯥꯕꯨ ꯅꯤꯡꯁꯤꯡꯂꯒ ꯑꯍꯦꯟꯕꯇ ꯊꯤꯗꯨꯅ ꯆꯠꯈ꯭ꯔꯕ ꯃꯥꯅ ꯑꯗꯨꯒ ꯁꯨꯃꯥꯏꯅ ꯇꯧꯗꯅꯁꯨ ꯔꯦꯗꯤꯑꯣꯒꯤꯁꯨ ꯐꯖꯕ ꯏꯁꯩ ꯀꯌꯥꯁꯨ ꯁꯛꯄꯤꯔꯤ꯫ ꯑꯗꯨꯒ ꯑꯩꯈꯣꯏ ꯀ꯭ꯂꯥꯁꯤꯀꯦꯜꯁꯤ ꯑꯣꯖꯥ ꯀꯅꯥꯗꯅꯣ ꯇꯝꯕꯤꯔꯛꯄꯁꯦ? ꯀ꯭ꯂꯥꯁꯤꯀꯦꯜꯁꯦ ꯑꯍꯥꯟꯕꯗ ꯆꯔꯥꯡꯄꯥꯠꯇꯒꯤ ꯑꯣꯖꯥ ꯍꯤꯃꯥꯆꯜ ꯍꯤꯗꯥꯝ, ꯑꯣꯖꯥꯁꯤꯗ ꯍꯥꯟꯅ ꯇꯝꯖꯔꯛꯑꯦ꯫ ꯑꯗꯨꯒ ꯃ꯭ꯌꯨꯖꯤꯛ ꯀꯣꯂꯦꯖꯇ ꯑꯩꯈꯣꯏ ꯑꯣꯖꯥ ꯁꯦꯅꯤꯌꯔ ꯂꯦꯛꯆꯔꯔ ꯑꯣꯏꯅ ꯄꯨꯔꯤꯕ ꯑꯣꯖꯥ ꯁꯒꯣꯜꯁꯦꯝ ꯔꯥꯝꯀꯨꯃꯥꯔ ꯑꯃꯗꯤ ꯂꯥꯏꯃꯌꯨꯝ ꯗꯦꯕꯦꯟꯗ꯭ꯔꯖꯤꯠ ꯑꯣꯖꯥꯁꯤꯗ ꯀ꯭ꯂꯥꯁꯤꯀꯦꯜꯒꯤ ꯃ꯭ꯌꯨꯖꯤꯛ ꯀꯣꯂꯦꯖ ꯑꯗꯨꯗꯤ ꯏꯝꯐꯥꯜ ꯃ꯭ꯌꯨꯖꯤꯛ ꯀꯣꯂꯦꯖꯀꯤꯗ ꯃꯐꯝꯁꯦ? ꯍꯣꯏ, ꯁ꯭ꯔꯤ ꯁ꯭ꯔꯤ ꯕꯥꯜ ꯃꯨꯀꯨꯟꯗ ꯗꯦꯕ ꯃ꯭ꯌꯨꯖꯤꯛ ꯀꯣꯂꯦꯖꯁꯤꯗ꯫ ꯁꯣꯝꯗ ꯇꯝꯕꯤꯔꯛꯑꯦꯕ꯫ ꯑꯗꯨꯒ ꯃꯇꯝ ꯏꯁꯩꯒꯨꯝꯕꯒꯤ ꯍꯥꯏꯇꯥꯔꯦ, ꯑꯗꯨꯒ ꯁꯤꯒꯨꯝꯕꯗꯤ ꯑꯣꯖꯥ ꯒꯨꯔꯨ ꯀꯅꯥ ꯀꯅꯥꯗ ꯑꯗꯨꯝ ꯇꯝꯕꯤꯔꯛꯑꯦ? ꯉꯁꯥꯏꯒꯤ ꯕꯕꯥꯗꯒꯤ ꯑꯉꯥꯡ ꯑꯣꯏꯔꯤꯉꯩꯗ ꯍꯧꯔꯛꯈ꯭ꯔꯦ꯫ Then ꯑꯇꯩ ꯑꯇꯩ ꯑꯣꯖꯥ ꯀꯅꯥ ꯀꯅꯥꯗꯗꯤ ꯇꯧꯕꯤꯔꯛꯏ? ꯑꯣꯖꯥ ꯗꯥꯛꯇꯔ ꯍꯥꯃꯣꯝꯅꯕ ꯑꯣꯖꯥꯁꯤ ꯇꯝꯖꯔꯦ꯫ ꯑꯣꯖꯥꯗꯤ ꯌꯥꯝ ꯌꯥꯝꯃꯦ ꯑꯩꯒꯤꯗꯤ꯫ ꯑꯣꯖꯥ ꯍꯥꯃꯣꯝꯅꯕ ꯇꯝꯃꯛꯑꯦ꯫ ꯑꯗꯨꯒꯤ ꯃꯇꯨꯡꯗ ꯑꯣꯖꯥ ꯕꯤ ꯅꯦꯇꯥꯆꯟꯗ꯭ꯔ ꯁꯔꯃ, ꯑꯗꯨꯒ ꯑꯣꯖꯥꯁꯤꯅ ꯇꯧꯔꯒ ꯑꯣꯖꯥ ꯁꯒꯣꯜꯁꯦꯝ ꯇꯤꯖꯦꯟꯗ꯭ꯔ, ꯑꯗꯒꯤ ꯑꯣꯖꯥ ꯑꯇꯩ ꯂꯩꯔꯤꯕ ꯑꯅꯝꯕꯅ ꯇꯝꯗꯕꯁꯦ ꯌꯥꯎꯗ꯭ꯔꯦ ꯍꯥꯏꯇꯥꯔꯦ꯫ ꯑꯣꯖꯥ ꯑꯔꯤꯕ ꯈꯔ ꯈꯔ ꯂꯣꯏ ꯑꯗꯨꯝ ꯇꯥꯟꯅꯔꯦꯕꯀꯣ꯫ ꯅꯨꯄꯤꯁꯤꯡ, ꯑꯣꯖꯥ ꯕꯤꯃꯂꯥ ꯍꯣꯏ, ꯑꯗꯨꯝ ꯂꯣꯏ ꯇꯝꯖꯔꯛꯑꯦ꯫ ꯌꯥꯝ ꯅꯨꯡꯉꯥꯏꯖꯩ ꯁꯤꯒꯤ ꯃꯇꯥꯡꯗ ꯈꯪꯖꯕ꯫ ꯑꯣꯖꯥꯁꯤꯡ ꯑꯇꯩ ꯑꯇꯩ ꯃꯌꯥꯝ ꯂꯩꯔꯤꯕꯁꯤꯡꯁꯦ ꯂꯣꯏꯅ ꯀꯩꯅꯣ ꯇꯧꯔꯛꯄꯒꯤ ꯈꯨꯗꯣꯡꯆꯥꯕ ꯑꯃꯁꯨ ꯂꯩ ꯍꯥꯏꯖꯩ꯫ ꯍꯧꯖꯤꯛꯀꯤ ꯏꯁꯩꯁꯤ ꯃꯐꯝ ꯑꯃꯗꯒꯤ ꯃꯐꯝ ꯑꯃꯗ ꯁꯩꯐꯝꯁꯤꯡꯁꯤꯗ ꯆꯠꯄꯗ ꯑꯩꯈꯣꯏꯒꯤ ꯐꯪꯖꯟꯅꯕꯒꯤ ꯈꯨꯗꯣꯡꯆꯥꯗꯕ, ꯑꯗꯒꯤ ꯏꯁꯩ ꯍꯧꯕꯗ ꯃꯇꯝ ꯆꯥꯅ ꯍꯦꯛ ꯍꯧꯈꯤꯗꯕ, then ꯑꯍꯨꯝ ꯍꯦꯛ ꯂꯩꯕ, ꯃꯔꯤ ꯍꯦꯛ ꯂꯩꯕꯗ ꯍꯥꯏꯇꯥꯔꯦꯅꯦ, ꯈꯨꯗꯣꯡꯆꯥꯗꯕ ꯍꯥꯏꯁꯤ ꯑꯗꯨꯝ ꯊꯣꯛꯄ ꯌꯥꯎꯕꯤꯔꯝꯒꯅꯤ꯫ ꯃꯁꯤ ꯑꯗꯨꯝ ꯁ꯭ꯋꯥꯏꯒꯤ ꯃꯇꯥꯡꯁꯤꯗꯒ ꯍꯥꯏꯇꯥꯔꯦ, ꯇꯥꯕꯤꯔꯤꯕ ꯌꯦꯡꯕꯤꯔꯤꯕ ꯃꯌꯥꯝꯁꯤꯗꯒ ꯈꯨꯗꯣꯡꯆꯥꯗꯕꯒ ꯊꯣꯛꯄ ꯈꯣꯠꯄ ꯂꯩꯗꯅꯀꯣ, ꯃꯤꯋꯥ ꯇꯥꯕꯒꯤ ꯃꯑꯣꯡ ꯀꯩꯗꯧꯕ ꯑꯣꯏꯔꯁꯨ, ꯄꯨꯛꯅꯤꯡ ꯅꯨꯡꯁꯤꯈꯤꯕ, ꯅꯠꯇ꯭ꯔꯒ ꯀꯔꯤ ꯑꯋꯥ ꯅꯨꯡꯉꯥꯏ ꯑꯣꯏꯕ ꯌꯥꯏ, ꯃꯇꯦꯛ ꯑꯝꯇ ꯁꯤꯌꯔ ꯇꯧꯕꯤꯌꯨ꯫ ꯑꯧ, ꯈꯨꯗꯣꯡꯆꯥꯗꯕꯗꯤ ꯏꯁꯩꯁꯦ ꯑꯗꯨꯝ ꯊꯣꯛꯑꯦ꯫ ꯊꯣꯛꯑꯦꯗꯤ ꯅꯪ ꯇꯥꯏꯃꯤꯡꯁꯦ ꯑꯗꯨꯝ ꯁꯦꯗꯨꯜ ꯃꯥꯟꯅꯅ ꯍꯧꯕ ꯍꯥꯏꯇꯥꯔꯦ, ꯅꯨꯡꯗꯥꯡ ꯏꯁꯩꯒꯨꯝꯕꯁꯦ꯫ ꯑꯗꯨꯗ ꯅꯪꯅꯕ ꯑꯗꯒꯤ ꯒꯥꯔꯤꯁꯨ ꯀꯟ ꯀꯟꯅ ꯊꯧꯕ ꯈꯣꯠꯄꯁꯦ, ꯑꯩꯗꯤ ꯃꯁꯥꯅꯁꯨ ꯒꯥꯔꯤ ꯀꯟꯅ ꯊꯧꯕꯁꯦ ꯀꯤꯖꯩꯌꯦꯕ ꯇꯣꯡꯕꯁꯦ꯫ ꯍꯥꯏꯕꯗꯤ ꯅꯪꯅꯕ ꯑꯗꯒꯤ ꯀꯂꯥꯀꯥꯔ ꯑꯃꯒ ꯑꯃꯒ ꯑꯗꯒꯤ ꯂꯥꯏꯟ ꯈꯔ ꯍꯥꯏꯖꯤꯟꯕ, ꯃꯅꯨꯡ ꯍꯥꯏꯖꯤꯟꯕꯗ ꯂꯩꯕꯁꯤꯅ ꯐꯣꯟ ꯅꯦꯠꯋꯥꯛꯀꯨꯝꯕ ꯐꯪꯈꯤꯗꯕ, ꯑꯗꯒꯤ ꯆꯠꯂꯀꯥꯟꯁꯦ ꯊꯦꯡꯉꯛꯄꯅꯤꯅ ꯍꯪꯐꯝ ꯈꯣꯠꯐꯝꯒ ꯂꯩꯇꯕ꯫ ꯍꯣꯏꯅꯦ, ꯌꯧꯗꯤ ꯌꯧꯁꯜꯂꯒꯁꯨ ꯃꯐꯝ ꯈꯪꯗꯅ ꯉꯁꯥꯏꯒꯤ ꯑꯗꯨꯒꯨꯝꯕ, ꯑꯧ, ꯇꯧꯕ꯫ ꯃꯔꯩ ꯂꯩ ꯂꯝꯕꯤ ꯊꯤ ꯂꯩꯕꯗꯣ꯫ ꯅꯣꯡꯃꯗꯤ ꯈꯔꯗꯤ ꯀꯨꯏꯔꯦ, ꯕꯕꯥꯒ ꯑꯩꯒꯁꯦ ꯏꯁꯩ ꯑꯃꯈꯛ ꯆꯠꯂꯦ꯫ ꯑꯗ ꯊꯦꯡꯉꯛꯄꯁꯤꯗ ꯑꯦꯌꯥꯔꯄꯣꯔꯠ ꯂꯝꯕꯤꯁꯤꯗ ꯍꯤꯌꯥꯡꯊꯥꯡ ꯐꯥꯎꯗꯣꯛꯄ ꯌꯥꯕꯁꯦ, ꯁꯤꯗ ꯑꯗꯨꯝ ꯊꯧꯔꯒ ꯂꯩꯔꯕ꯫ ꯃꯌꯦꯝꯁꯤꯗꯤ ꯎꯔꯒ ꯁꯨꯡꯌꯧ ꯌꯧꯗ꯭ꯔꯕꯀꯣ꯫ ꯑꯗꯨ ꯅꯨꯃꯤꯠꯁꯤꯗ ꯌꯥꯝ ꯋꯥꯈꯤ꯫ ꯑꯗꯨꯒ ꯀꯂꯥꯀꯥꯔ ꯃꯁꯦꯟ ꯃꯔꯛꯁꯤꯗ ꯑꯩꯈꯣꯏꯒꯤ ꯄ꯭ꯔꯣꯒ꯭ꯔꯥꯝ ꯌꯥꯝ ꯂꯩꯅꯕꯅꯤꯅ ꯑꯀꯣꯟ ꯑꯍꯥꯟꯒꯤꯁꯦ ꯁꯛꯄꯒꯤ, ꯑꯗꯒꯤ ꯑꯃꯨꯛ ꯑꯩꯈꯣꯏꯁꯨ ꯑꯉꯥꯡ ꯑꯣꯏꯅ ꯁꯨꯝ ꯍꯧꯒꯠꯂꯛꯄꯗꯗꯤ, ꯑꯩꯈꯣꯏ ꯍꯥꯏꯕꯗꯤ ꯏꯁꯩ ꯁꯛꯄ ꯄꯨꯊꯣꯔꯛꯄ ꯑꯍꯥꯟꯕꯁꯦ ꯃꯤꯅ ꯁꯛꯈꯪ ꯃꯥꯏꯈꯪꯅꯕ ꯁꯨꯝ ꯈꯪꯗ꯭ꯔꯒꯁꯨ ꯁ꯭ꯇꯦꯖ ꯀꯥꯕ ꯈꯣꯠꯄꯁꯦ ꯑꯗꯨꯝ ꯇꯧꯅꯤꯡꯉꯦ꯫ ꯍꯧꯖꯤꯛꯀꯥꯟꯁꯨ ꯑꯅꯧꯕ ꯂꯩꯀꯥꯏꯒꯤ ꯑꯗꯨꯝ ꯊꯣꯛꯏꯗꯅ꯫ ꯃꯥꯅꯤ, ꯃꯥꯅꯤ꯫ ꯁꯤꯒꯨꯝꯕꯁꯦ ꯃꯣꯏꯕꯨ ꯌꯥꯝꯅ ꯍꯟꯊꯕꯒꯤꯗꯤ ꯅꯠꯇꯕ꯫ ꯄ꯭ꯔꯣꯒ꯭ꯔꯥꯝ ꯌꯥꯝꯃꯛꯄ ꯃꯇꯝꯗꯗꯤ ꯃꯣꯏ ꯂꯩꯔꯝꯕꯁꯤꯅꯁꯨ ꯍꯦꯟꯅ, ꯑꯃꯨꯛ ꯃꯣꯏ ꯑꯃꯨꯛ ꯁꯛꯄ ꯑꯃꯨꯛ ꯉꯥꯏꯕ ꯈꯣꯠꯄ ꯇꯧꯕ, ꯃꯥꯅꯤ, ꯄ꯭ꯔꯣꯒ꯭ꯔꯥꯝ ꯆꯦꯟꯅꯕꯁꯦ, ꯁꯤꯒꯤ ꯅꯨꯡꯉꯥꯏꯇꯕꯁꯨ ꯌꯥꯝ ꯊꯣꯛꯑꯦ꯫ ꯑꯗꯩ ꯃꯣꯏꯁꯨ ꯁꯛꯍꯟꯗꯕ ꯌꯥꯗꯦ, ꯃꯣꯏꯁꯨ ꯃꯐꯝ ꯑꯃ ꯄꯤꯗꯕꯗꯤ ꯌꯥꯗꯕ꯫ ꯃꯥꯅꯤ, ꯃꯣꯏ ꯁꯛꯍꯜꯂꯦ, ꯁꯣꯝ ꯊꯦꯡꯗꯣꯏꯅꯤꯗꯣ꯫ ꯑꯗꯩ ꯑꯃꯨꯛ ꯁꯛꯍꯟꯗ꯭ꯔꯦ, ꯃꯣꯏꯅ ꯃꯔꯝ ꯑꯣꯏꯗꯅ ꯃꯣꯏ ꯄ꯭ꯔꯣꯒ꯭ꯔꯥꯝ ꯈꯛꯀꯤ ꯈꯜꯂꯤ, ꯁꯛꯍꯟꯗꯦ ꯍꯥꯏꯗꯣꯔꯤꯕꯅꯣ꯫ ꯃꯥꯅꯦ, ꯑꯗꯨꯁꯨ ꯑꯩꯈꯣꯏ ꯑꯉꯥꯡ ꯑꯣꯏꯔꯁꯨ, ꯑꯩꯁꯦ ꯑꯗꯨꯝ ꯊꯦꯡꯅ ꯁꯨꯝ ꯏꯟꯊꯕ, ꯁꯨꯝ ꯏꯟꯊꯕ꯫ ꯍꯣꯏ, ꯍꯣꯏ꯫ ꯍꯥꯏꯕꯗꯤ ꯃꯤꯉꯣꯟꯗꯁꯨ ꯋꯥꯁꯦ ꯃꯤꯅ ꯁꯛꯑꯒꯦꯒ ꯍꯥꯏꯕꯁꯤꯗ ꯑꯩꯅ ꯁꯛꯍꯟꯗ꯭ꯔꯒ ꯀꯩ ꯑꯃꯨꯛ ꯈꯟꯈꯤꯕ, ꯍꯌꯦꯡ ꯑꯩꯉꯣꯟꯗ ꯑꯃꯨꯛ ꯑꯗꯨꯃꯥꯏꯅ ꯁꯨꯝ ꯇꯧꯕꯁꯦ꯫ ꯑꯩꯉꯣꯟꯗꯗꯤ ꯌꯥꯝ ꯊꯣꯛꯑꯦꯕ ꯁꯤꯁꯦ꯫ "ꯑꯁ, ꯅꯪꯗꯤ ꯌꯥꯝ ꯌꯥꯒꯟꯕꯅꯦ, ꯌꯥꯊꯣꯔꯛꯑꯣ" ꯍꯥꯏꯕꯒꯨꯝꯕꯀꯣ꯫ ꯑꯗꯨꯒꯨꯝꯕ ꯌꯥꯝ, ꯑꯗꯒꯤ ꯌꯥꯗ꯭ꯔꯒ ꯀꯩꯅꯣ ꯇꯧꯕ, ꯑꯗꯨꯒꯨꯝꯕ ꯈꯔ ꯌꯥꯎꯋꯦ꯫ ꯑꯗ ꯉꯁꯥꯏꯒꯤ ꯃꯊꯪ ꯍꯣꯏ ꯍꯣꯏ ꯍꯥꯏꯔ ꯁꯨꯝ ꯂꯥꯛꯄꯗꯤ ꯃꯅꯤꯡ ꯇꯥꯊꯣꯛꯈꯤꯗꯅ꯫ ꯇꯥꯍꯧꯕꯤꯅꯤ꯫ ꯍꯣꯔꯦꯟ ꯃꯅꯤꯡꯗꯗꯤ ꯃꯤ ꯌꯥꯝꯗ꯭ꯔꯀꯥꯟꯗ ꯑꯗꯨꯝ ꯁꯛꯄꯗꯣ꯫ ꯑꯗꯣ ꯍꯧꯖꯤꯛꯇꯤ ꯐꯔꯦ, ꯑꯗꯣ ꯈꯔ ꯍꯥꯏꯅꯗ꯭ꯔꯦ꯫ ꯍꯧꯖꯤꯛꯇꯤ ꯑꯗꯨꯒꯤ ꯃꯇꯝꯗꯣ, ꯑꯗꯨꯒ ꯍꯣꯏ, ꯈꯨꯗꯣꯡꯆꯥꯗꯕ ꯅꯦꯠꯋꯥꯛ ꯐꯪꯗꯕꯗꯒꯤ, ꯑꯗꯒꯤ ꯏꯁꯩ ꯁꯩꯐꯝꯁꯤꯡꯗ ꯂꯥꯛꯄ ꯃꯇꯝꯗ ꯈꯨꯗꯣꯡ ꯆꯥꯗꯕꯒꯤ ꯀꯔꯤ ꯀꯔꯤ ꯁꯤꯒꯨꯝꯕꯁꯨ ꯑꯗꯨꯝ ꯊꯣꯛꯑꯦ꯫ ꯅꯣꯔꯠ ꯏꯁꯩꯒꯤꯗꯤ ꯉꯁꯥꯏꯒꯤ ꯃꯇꯦꯛ ꯈꯔꯁꯨ ꯇꯧꯕꯤꯔꯝꯃꯦ ꯍꯥꯏ, ꯃꯔꯛꯁꯤꯗ ꯑꯩꯈꯣꯏꯒꯤ ꯔꯨꯕ꯭ꯔꯥꯛꯀꯤꯁꯨ ꯁꯩꯁꯛꯄ ꯁꯩꯁꯛꯄꯤ ꯂꯩꯁꯤꯡꯁꯦ ꯑꯗꯨꯝ ꯂꯨꯍꯣꯡ ꯈꯣꯡꯗꯣꯡꯕꯒꯤ ꯀꯔꯤꯒꯤ ꯁꯣꯔꯥꯠꯀꯤ ꯑꯗꯨꯝ ꯆꯠꯄ ꯌꯥꯎꯏ ꯍꯥꯏꯖꯔꯤꯕꯀꯣ꯫ ꯍꯣꯏ꯫ ꯕꯤꯗ꯭ꯌꯥꯃꯅꯤꯁꯨ ꯑꯗꯨꯝ ꯇꯧꯕꯤꯔꯤꯕ꯭ꯔꯥ ꯁꯤꯒꯨꯝꯕꯁꯦ, ꯅꯣꯔꯠ ꯏꯁꯩꯁꯦ ꯂꯨꯍꯣꯡ ꯈꯣꯡꯗꯣꯡꯕꯒꯤ ꯅꯠꯇ꯭ꯔꯒ ꯀꯔꯤ ꯀꯔꯤ ꯑꯗꯨꯝ ꯁꯛꯄꯤꯕꯁꯤ ꯇꯧꯕꯤꯕ꯭ꯔꯥ, ꯇꯧꯕꯤꯗ꯭ꯔꯕ꯭ꯔꯥ? ꯂꯨꯍꯣꯡꯕꯒꯤ ꯏꯁꯩꯁꯦ ꯔꯨꯕ꯭ꯔꯥꯒꯤ ꯄꯔꯤꯡꯁꯨ ꯁꯛꯑꯦ, ꯑꯗꯨꯕꯨ ꯍꯥꯟꯅ ꯁꯛꯂꯛꯄꯗꯤ ꯑꯣꯖꯥ ꯂꯩꯈꯤꯗ꯭ꯔꯕ ꯑꯣꯖꯥ ꯊꯤꯌꯥꯝ ꯆꯥꯎꯕ, ꯑꯣꯖꯥ ꯒꯤꯇꯥꯟꯖꯂꯤ ꯄꯔꯤꯡ ꯑꯅ, ꯇꯝꯕꯗꯤ ꯑꯣꯖꯥ ꯕꯤ ꯅꯦꯇꯥꯆꯟꯗ꯭ꯔ ꯍꯥꯏꯁꯦ, ꯑꯣꯖꯥ ꯁꯔꯃꯁꯦ꯫ ꯑꯗ ꯑꯣꯖꯥꯅ ꯇꯝꯕꯤꯕꯅꯦ꯫ ꯑꯩꯈꯣꯏꯁꯦ ꯂꯨꯍꯣꯡꯕꯒꯤ ꯖꯩꯒ ꯑꯗꯨꯒꯨꯝꯕ ꯆꯠꯂꯦ, ꯑꯗꯨꯒ ꯁꯣꯔꯥꯠꯃꯛꯇꯤ ꯆꯠꯇꯦ꯫ ꯍꯣꯏ, ꯁꯣꯔꯥꯠꯃꯛꯇꯤ ꯍꯣꯏ, ꯀꯩꯅꯣ ꯇꯧꯗ꯭ꯔꯦ꯫ ꯑꯗꯨꯒ ꯉꯁꯥꯏꯒꯤ ꯂꯨꯍꯣꯡꯕꯒꯤ ꯀꯩꯅꯥꯒ ꯄꯨꯊꯣꯔꯛꯄꯒꯤ ꯃꯇꯦꯛꯇ ꯍꯥꯏꯇꯥꯔꯦ, ꯐꯝꯃꯒ ꯑꯗꯨꯝ ꯁꯛꯄꯤꯕ꯭ꯔꯥ, ꯅꯠꯇ꯭ꯔꯒ ꯀꯩꯅꯥ ꯄꯨꯊꯣꯛꯄꯒꯁꯨ ꯑꯗꯨꯝ ꯌꯥꯎꯕꯤꯕ꯭ꯔꯥ, ꯀꯃꯥꯏꯅ ꯇꯧꯏ? ꯑꯩꯗꯤ ꯀꯩꯅꯥ ꯄꯨꯊꯣꯛꯄꯁꯦ ꯏꯁꯥ ꯏꯇꯣꯝꯇ ꯄꯥꯡꯒꯜ ꯌꯥꯝ ꯁꯣꯟꯖꯕꯅꯤꯅ ꯄꯣꯂꯣꯏ ꯐꯝꯍꯟꯕꯁꯦ, ꯁꯤ ꯃꯇꯥꯡꯁꯦ ꯌꯥꯝ ꯀꯤꯕ꯫ ꯑꯗꯨꯅ ꯑꯩ ꯀꯩꯅꯥ ꯄꯨꯊꯣꯛꯄꯗꯤ ꯄꯨꯊꯣꯛꯇ꯭ꯔꯦ, ꯑꯗꯨꯝ ꯐꯝꯃꯒ ꯏꯁꯩ ꯑꯗꯨꯝ ꯐꯝꯃꯒꯗꯤ ꯑꯗꯨꯝ ꯁꯛꯑꯦꯕꯀꯣ꯫ ꯑꯩꯈꯣꯏ ꯂꯨꯍꯣꯡꯕꯒꯤ ꯃꯅꯨꯡꯁꯤꯗ ꯍꯥꯏꯇꯥꯔꯦ, ꯁꯛꯄ, ꯁꯨꯝ ꯁꯛꯄ ꯅꯨꯡꯉꯥꯏꯒꯗꯕ ꯇꯥꯟꯖꯥ ꯑꯃ ꯍꯥꯏꯇꯥꯔꯦ, ꯍꯥꯏꯗꯤ ꯃ꯭ꯌꯨꯖꯤꯛ ꯄꯨꯡ ꯀꯩꯀꯩ ꯌꯥꯎꯕ ꯅꯠꯇ꯭ꯔꯕꯅꯤꯅ, ꯑꯗꯨꯋꯥꯏꯒꯤ ꯖꯒꯥꯗꯒꯤ ꯏꯁꯥꯅ ꯄꯥꯝꯕ ꯇꯥꯡꯀꯛ ꯃꯇꯦꯛ ꯑꯃꯇꯪ ꯁꯨꯝ ꯁꯛꯄꯤꯌꯨ꯫ ꯍꯣꯏ, ꯑꯩ ꯃꯇꯦꯛ ꯑꯃ ꯁꯛꯆꯒꯦ꯫ ꯃꯆꯥꯒꯤꯗꯃꯛ ꯋꯥꯖꯔꯕꯤ ꯃꯃꯥꯒꯤ ꯅꯨꯡꯁꯤꯔꯕ ꯃꯆꯥꯒꯤꯗꯃꯛ ꯋꯥꯖꯔꯕꯤ ꯃꯃꯥꯒꯤ ꯅꯨꯡꯁꯤꯔꯕ ꯋꯥꯉꯥꯡ꯫ ꯌꯥꯝ ꯐꯖꯩ꯫ ꯑꯁꯤꯁꯨ ꯑꯗꯨꯝ ꯑꯍꯥꯎ ꯑꯃꯅꯤ ꯍꯥꯏꯇꯥꯔꯦꯀꯣ꯫ ꯑꯗꯨꯒ ꯂꯨꯍꯣꯡ ꯈꯣꯡꯗꯣꯡꯕ ꯍꯥꯏꯁꯤꯗꯤ ꯅꯥꯠꯀꯤꯅꯤ ꯑꯗꯨꯝ ꯆꯠꯅ ꯂꯩꯔꯤꯕꯅꯤ꯫ ꯍꯣꯏ꯫ ꯑꯗꯨꯒ ꯍꯥꯏꯔꯤꯕꯁꯤꯗꯁꯨ ꯑꯩꯈꯣꯏꯒꯤ ꯊꯧꯒꯜ ꯆꯠꯆꯗꯅ ꯍꯥꯏꯇꯥꯔꯦ, ꯃꯌꯥꯝꯅ ꯇꯥꯕꯤꯔꯦ, ꯑꯗꯨꯒ ꯌꯦꯡꯕꯤꯔꯤ꯫ ꯑꯗꯨꯒ ꯕꯤꯗ꯭ꯌꯥꯃꯅꯤ ꯍꯥꯏꯔꯤꯕ ꯁꯤꯟꯐꯝꯁꯤꯗꯁꯨ ꯃꯌꯥꯝꯒꯤ ꯑꯗꯨꯝ ꯊꯧꯒꯜ ꯆꯠꯆꯔꯤ꯫ ꯌꯥꯝ ꯅꯨꯡꯉꯥꯏꯖꯩ꯫ ꯑꯗꯣ ꯏꯁꯥꯁꯦ ꯑꯦꯂꯥꯡ ꯈꯥꯡꯄꯣꯛꯄꯤꯗꯒꯤꯅꯤ ꯍꯥꯏꯔꯒꯗꯤ ꯍꯧꯖꯤꯛ ꯂꯩꯕꯁꯦ ꯍꯥꯏꯇꯥꯔꯦꯀꯣ, ꯏꯁꯩ ꯅꯣꯡꯃꯥꯏ ꯆꯠꯄ ꯈꯣꯠꯄꯒꯤꯁꯤꯗꯤ ꯑꯗꯨꯝ ꯀꯗꯥꯏꯋꯥꯏꯗꯅꯣ ꯍꯧꯖꯤꯛ ꯂꯩꯕꯤꯔꯤꯁꯦ ꯃꯐꯝꯁꯦ? ꯕꯕꯥꯒꯤ ꯃꯆꯟꯅꯨꯄꯤ ꯍꯦꯛ ꯄꯣꯛꯃꯤꯟꯅꯕ, ꯕꯕꯥꯒꯤ ꯃꯈꯥ, ꯄꯣꯛꯃꯤꯟꯅꯕ꯫ ꯋꯥꯡꯈꯩ ꯗꯨꯔꯒꯥ ꯄꯨꯖꯥ ꯂꯝꯄꯥꯛꯇ ꯑꯣꯡꯉꯦ꯫ ꯑꯣ꯫ ꯑꯗ ꯅꯦꯅꯦꯒꯤꯁꯤꯗ ꯂꯩꯔꯒ ꯆꯠꯄ ꯈꯣꯠꯄ ꯑꯗꯨꯝ ꯅꯦꯅꯦꯒ ꯑꯗꯨꯝ ꯆꯠꯃꯤꯟꯅꯔꯦ꯫ ꯍꯣꯏ꯫ ꯍꯥꯏꯕꯗꯤ ꯒꯥꯔꯖꯤꯌꯟ ꯑꯃ ꯌꯥꯎꯗꯕ ꯌꯥꯗꯕꯅꯤꯅꯀꯣ꯫ ꯃꯥꯅꯤ, ꯃꯥꯅꯤ, ꯅꯨꯄꯤ ꯑꯣꯏꯕꯅꯤꯅ, ꯑꯗꯒꯤ ꯆꯠꯊꯣꯛ ꯆꯠꯁꯤꯟꯒꯤ ꯍꯥꯏꯇꯥꯔꯦ꯫ ꯍꯣꯏ꯫ ꯑꯗꯨꯒ ꯍꯧꯖꯤꯛ ꯍꯥꯏꯔꯤꯕ ꯃꯐꯝꯁꯤꯗ, ꯋꯥꯡꯈꯩ ꯄꯨꯖꯥ ꯂꯝꯄꯥꯛꯀꯤ ꯃꯐꯝꯁꯤꯗ, ꯁ꯭ꯋꯥꯏꯁꯤꯗ ꯂꯩꯗꯅ ꯃꯌꯥꯝꯒꯤ ꯊꯧꯒꯜ ꯆꯠꯄꯤꯔꯦꯅ ꯍꯥꯏꯕꯤꯕ ꯌꯥꯝ ꯅꯨꯡꯉꯥꯏꯖꯔꯦ꯫ ꯉꯁꯥꯏꯁꯨ ꯏꯁꯥꯒꯤ ꯑꯣꯏꯕ ꯏꯁꯩ ꯑꯃꯈꯛꯇ ꯑꯩꯈꯣꯏꯒꯤ ꯑꯦꯛ ꯇꯧꯕꯤꯈꯤꯅ ꯍꯥꯏꯌꯦꯕꯀꯣ꯫ ꯍꯣꯏ꯫ ꯑꯗꯨ ꯑꯩꯈꯣꯏꯒꯤ ꯇꯣꯉꯥꯟꯕ ꯑꯩꯈꯣꯏ ꯃꯅꯤꯄꯨꯔꯤ ꯐꯤꯂꯝꯒ ꯂꯩꯔꯤ, ꯅꯠꯇ꯭ꯔꯒ ꯑꯦꯜꯕꯝ ꯑꯇꯣꯞ ꯑꯇꯣꯞꯄ ꯂꯩꯕꯁꯤꯡꯁꯤꯗꯒ ꯏꯁꯥꯗ ꯀꯨꯝꯕꯤꯌꯨ, ꯑꯦꯛ ꯇꯧꯕꯤꯌꯨ ꯀꯥꯏꯅ ꯍꯥꯏꯕꯤꯔꯛꯄꯒꯗꯤ ꯌꯥꯎꯕꯤꯕꯗ꯭ꯔꯣ? ꯐꯥꯒꯤ ꯑꯣꯏꯗꯣꯏꯔꯥ ꯀꯩ ꯑꯣꯏꯗꯣꯏꯅꯣ ꯈꯪꯗꯦ꯫ ꯑꯩꯈꯣꯏꯒꯤ ꯗꯗꯥ ꯑꯃꯈꯛ ꯀꯔꯤ, ꯃꯥꯁꯨ ꯀꯩꯅꯣ ꯐꯤꯂꯝꯒꯤ ꯂꯥꯏꯟꯗ ꯆꯪꯕꯅꯦ꯫ ꯃꯥꯅ ꯐꯤꯂꯝ ꯀꯨꯝꯁꯤ ꯈꯣꯠꯁꯤꯒ ꯍꯥꯏꯔꯛꯑꯦ꯫ ꯑꯩꯅ, "ꯑꯁ, ꯑꯩꯅ ꯀꯨꯝꯕ ꯀꯅꯥꯝ ꯌꯦꯡꯕꯤꯔꯣꯏꯗ" ꯀꯥꯏ ꯐꯥꯒꯤꯒ ꯇꯧꯋꯦ ꯑꯩꯁꯦ꯫ ꯑꯗꯨꯃꯥꯏꯅ ꯍꯥꯏꯔꯛꯈꯤꯕꯗꯤ ꯂꯩ꯫ ꯍꯣꯏ, ꯑꯗꯩ ꯏꯁꯩ ꯁꯛꯄꯤꯁꯤꯡ ꯑꯗꯨꯝ ꯀꯨꯝꯅꯩ ꯍꯥꯏꯇꯥꯔꯦꯀꯣ꯫ ꯍꯣꯏ꯫ ꯑꯩꯈꯣꯏꯒꯤ ꯃꯅꯤꯄꯨꯔ ꯈꯛꯀꯤ ꯋꯥ ꯅꯠꯇꯦ꯫ ꯃꯄꯥꯟ ꯂꯝꯗꯁꯨ ꯉꯥꯏꯔꯦ, ꯑꯗꯒꯤ ꯂꯩꯔꯤꯕ ꯌꯨꯔꯣꯞꯇ ꯏꯁꯩ ꯁꯛꯄꯤ ꯂꯩꯕꯁꯤꯡꯒꯤ ꯃꯁꯥꯅ ꯂꯣꯏ ꯑꯦꯛ ꯇꯧꯕ ꯉꯥꯛꯇꯅꯦ ꯍꯥꯏꯇꯥꯔꯦ꯫ ꯍꯦꯟꯅ ꯃꯁꯥꯒꯤ ꯑꯦꯛꯇꯒ ꯇꯧꯖꯕꯒꯤ ꯍꯥꯏꯇꯥꯔꯦ꯫ ꯑꯗꯨꯒ ꯇꯣꯉꯥꯟ ꯇꯣꯉꯥꯟꯕ ꯏꯁꯩ ꯑꯔꯤꯕ ꯃꯌꯥꯝꯗꯤ ꯁꯛꯄꯤꯕ ꯂꯩ꯫ ꯑꯗꯨꯒ ꯑꯩꯈꯣꯏꯅ ꯇꯥꯖꯅꯤꯡꯕꯗ ꯈꯣꯌꯨꯝꯒꯨꯝꯅ ꯁꯛꯂꯣꯠꯄꯅ ꯇꯧꯕ ꯏꯁꯩ ꯑꯃꯈꯛ ꯂꯩꯀꯣ꯫ ꯑꯗꯨꯒꯤ ꯏꯁꯩꯗꯣ ꯃꯇꯦꯛ ꯑꯃꯇꯪꯒ ꯉꯁꯤꯒꯤ ꯃꯈꯥ ꯇꯥꯔꯛꯄ ꯑꯣꯏꯅ ꯈꯨꯗꯣꯜ ꯇꯝꯕꯤꯌꯨ꯫ ꯍꯣꯏ, ꯁꯛꯆꯒꯦ꯫ ꯏꯁꯩ ꯑꯁꯤ ꯑꯣꯖꯥ ꯖꯃꯨꯅꯥꯅ ꯁꯛꯈꯤꯕ ꯏꯁꯩꯅꯤ꯫ ꯈꯨꯗꯣꯜ ꯇꯝꯖꯒꯦ꯫ ꯈꯣꯌꯨꯝꯒꯨꯝꯅ ꯁꯛꯂꯣꯠꯄ, ꯅꯣꯡꯊꯥꯡꯒꯨꯝꯅ ꯆꯤꯛꯃꯥꯡꯕ, ꯊꯪꯂꯦꯟ ꯂꯣꯌꯨꯝꯕ, ꯃꯥꯟꯖ ꯄꯥꯝꯃꯨꯕ, ꯈꯣꯌꯨꯝꯒꯨꯝꯅ ꯁꯛ ꯃꯊꯛ ꯂꯣꯠꯄ꯫ ꯁꯤꯡꯉꯦ ꯂꯩꯔꯥꯡ ꯂꯩꯁꯥꯇꯝ, ꯇꯥꯎꯖꯤꯡ ꯍꯩꯔꯥꯡ ꯍꯩꯃꯨꯟ ꯐꯥ, ꯎꯆꯦꯛ ꯋꯥꯌꯥ ꯁꯩꯁꯛꯇꯝ, ꯀꯨꯃꯣꯟ ꯀꯨꯝꯗꯝ ꯂꯥꯛꯄꯗ, ꯅꯤꯉꯣꯜ ꯄꯥꯏꯃ ꯅꯨꯡꯉꯣꯜꯂꯦ, ꯅꯨꯡꯁꯤ ꯏꯔꯥ ꯁꯤꯟꯊꯔꯦ, ꯍꯥꯊꯪꯂꯦ ꯂꯣꯌꯨꯝꯕ, ꯍꯥ ꯍꯥꯃꯥꯟꯖ ꯄꯥꯝꯃꯨꯕ꯫ ꯌꯥꯝ ꯅꯨꯡꯉꯥꯏꯖꯔꯦ꯫ ꯑꯗꯨꯒ ꯏꯅꯧ ꯅꯧꯕ ꯏꯁꯩꯗ ꯑꯥꯔꯕꯤꯟꯒ ꯁꯛꯃꯤꯟꯅꯕ ꯏꯪꯅ ꯂꯦꯝꯖꯕꯤ꯫ ꯏꯪꯅ ꯂꯦꯝꯖꯕꯤꯀꯣ꯫ ꯑꯗꯨꯒꯤ ꯁꯤꯒꯤ ꯏꯁꯩꯁꯤꯁꯨ ꯑꯗꯨꯝ ꯀꯩꯅꯣꯅꯤ, ꯃꯁꯤ ꯐꯤꯂꯝꯒꯤ ꯑꯣꯏꯗꯣꯏꯔꯥ, ꯑꯦꯜꯕꯝ ꯈꯛꯀꯤ ꯑꯣꯏꯗꯣꯏꯔꯥ, ꯀꯔꯝꯕꯅꯣ ꯃꯁꯤꯒꯤ ꯏꯁꯩꯁꯦ? ꯁꯤꯁꯦ ꯀꯩꯅꯣꯅꯦ, ꯑꯩꯈꯣꯏꯒꯤ ꯁꯉꯥꯏ ꯁ꯭ꯇꯨꯗꯤꯑꯣꯅ ꯌꯨꯇ꯭ꯌꯨꯕꯀꯤ ꯆꯦꯅꯦꯜ ꯑꯃꯈꯛꯀꯤ ꯁ꯭ꯇꯨꯗꯤꯑꯣ ꯑꯃ, ꯁꯤꯒꯨꯝꯕ ꯏꯁꯩꯒꯤ ꯁꯟꯗꯣꯛꯄꯒꯤ ꯑꯃꯗ ꯑꯩꯈꯣꯏꯁꯦ ꯑꯥꯔꯕꯤꯟꯒ ꯑꯩꯒ ꯂꯥꯏꯚ ꯑꯣꯏꯅ ꯑꯗꯨꯝ ꯏꯕꯥꯅꯤꯅ ꯊꯣꯛꯑꯒ ꯑꯗꯨꯝ ꯁꯛꯄ꯫ ꯂꯥꯏꯚ ꯑꯣꯏꯅ ꯁꯛꯄ꯫ ꯑꯗꯨꯗꯨꯒꯤ ꯄꯨꯊꯣꯛꯈ꯭ꯔꯕ ꯃꯇꯨꯡꯁꯤꯗ ꯃꯌꯥꯝꯅ ꯁꯨꯝ ꯅꯨꯡꯁꯤꯕꯤꯗꯅ ꯏꯁꯩꯁꯦ ꯑꯦꯜꯕꯝ ꯅꯝꯖꯔꯒꯦꯅ ꯍꯥꯏꯔꯛꯇꯅ ꯑꯦꯜꯕꯝ ꯌꯥꯝ ꯀꯟꯅ ꯅꯝꯃꯤ ꯍꯧꯖꯤꯛꯁꯦ꯫ ꯏꯁꯩꯁꯤꯗꯤ ꯉꯁꯥꯏꯒꯤ ꯂꯥꯏꯚ ꯑꯣꯏꯅ ꯊꯣꯛꯄꯁꯦ ꯔꯦꯀꯣꯔꯗꯁꯦ ꯑꯣꯟꯂꯥꯏꯟ ꯑꯗꯨꯝ ꯔꯦꯀꯣꯔꯗ ꯇꯧꯕꯤꯍꯧꯕ꯭ꯔꯥ, ꯅꯠꯇ꯭ꯔꯒ ꯑꯃꯨꯛ ꯏꯅꯧ ꯅꯧꯅ ꯁ꯭ꯇꯨꯗꯤꯑꯣꯗ ꯅꯝꯕꯤꯕ꯭ꯔꯥ? ꯍꯥꯏꯕꯗꯤ ꯂꯥꯏꯚꯀꯤ ꯑꯣꯏꯕ ꯏꯁꯩ ꯑꯣꯏꯅ ꯑꯣꯏꯕꯤꯕ꯭ꯔꯥ, ꯀꯃꯥꯏꯅ ꯇꯧꯕꯤꯕꯅꯣ ꯏꯁꯩ ꯃꯈꯜꯁꯦ? ꯏꯁꯩꯁꯦ ꯍꯥꯟꯅ ꯔꯦꯀꯣꯔꯗꯤꯡꯁꯨ ꯇꯧꯋꯦ, ꯑꯗꯨꯒ ꯁꯛꯄꯗ ꯂꯥꯏꯚ ꯑꯣꯏꯅ ꯁꯛꯄꯅꯦ꯫ Okay, okay. ꯍꯥꯏꯔꯤꯕꯁꯤ, ꯑꯗꯣ ꯃꯁꯤꯒꯤ ꯏꯁꯩꯁꯤ ꯑꯥꯔꯕꯤꯟꯒꯕꯨꯗꯤ ꯁꯛꯃꯤꯟꯅꯕꯗꯣ ꯏꯁꯥꯒꯤ ꯁꯔꯨꯛꯇꯨꯗ ꯃꯇꯦꯛ ꯑꯃꯇꯪꯒ ꯈꯪꯍꯟꯕꯤꯔꯝꯕ ꯌꯥꯕ꯭ꯔꯥ? ꯑꯩꯈꯣꯏ ꯁꯤꯗꯁꯨ ꯗꯥꯏꯃꯟꯗꯁꯨ ꯌꯥꯝ ꯊꯥꯖꯕ ꯏꯁꯩꯅꯤ꯫ ꯑꯣ, ꯃꯇꯦꯛ ꯑꯃꯒꯗꯣ ꯇꯝꯖꯒꯦ꯫ ꯍꯣꯏ꯫ ꯐꯖꯕꯤ ꯂꯛꯇꯒꯤ ꯏꯪꯅ ꯂꯦꯝꯖꯕꯤ, ꯅꯪꯕꯨꯅꯤ ꯄꯨꯛꯅꯤꯡꯅ ꯈꯣꯏꯗꯥꯖꯔꯤꯕ꯫ ꯅꯤꯡꯊꯤꯕꯤ ꯂꯛꯇꯒꯤ ꯏꯪꯅ ꯆꯪꯈꯣꯟꯕꯤ, ꯅꯪꯕꯨꯅꯤ ꯄꯨꯛꯅꯤꯡꯅ ꯈꯣꯏꯗꯥꯖꯔꯤꯕ꯫ ꯍꯣ, ꯄꯨꯛꯅꯤꯡ ꯍꯨꯕ ꯅꯤꯉꯣꯜ ꯌꯥꯋꯥ꯫ ꯍꯣ, ꯄꯨꯛꯅꯤꯡ ꯍꯨꯕ ꯅꯤꯉꯣꯜ ꯌꯥꯋꯥ꯫ ꯍꯣꯠꯅꯕꯗ, ꯍꯟꯊꯕ ꯂꯩꯔꯣꯏ ꯅꯨꯡꯁꯤꯕ ꯅꯪꯒꯤ ꯆꯥꯡꯌꯦꯡꯗ, ꯆꯣꯛꯊꯕ ꯂꯩꯔꯣꯏ ꯊꯃꯣꯏꯁꯦ ꯅꯪꯒꯤ ꯈꯟꯕꯗ, ꯍꯟꯊꯕ ꯂꯩꯔꯣꯏ ꯅꯨꯡꯁꯤꯕ ꯅꯪꯒꯤ ꯆꯥꯡꯌꯦꯡꯗ꯫ ꯌꯥꯝ ꯐꯖꯩ ꯀꯣ, ꯁꯤ ꯏꯁꯩ ꯁꯨꯔꯁꯤ ꯍꯥꯏꯇꯥꯔꯦ, ꯉꯪꯅꯤꯡꯕ ꯍꯥꯏꯇꯥꯔꯦꯀꯣ, ꯇꯥꯅꯤꯡꯕ, ꯁꯤ ꯁꯣꯏꯗꯅ ꯅꯍꯥꯁꯤꯡꯅꯁꯨ ꯌꯥꯝ ꯄꯥꯝꯕ ꯑꯗꯨꯒꯨꯝꯕ ꯏꯁꯩ ꯑꯃꯁꯨ ꯑꯣꯏꯔꯤ꯫ ꯌꯥꯝ ꯅꯨꯡꯉꯥꯏꯖꯩ꯫ ꯑꯗꯨꯒ ꯇꯣꯉꯥꯟ ꯇꯣꯉꯥꯟꯕ ꯑꯩꯈꯣꯏꯒꯤ ꯁꯤꯕꯨꯒꯤ ꯊꯥꯛꯇ ꯂꯥꯛꯄꯒꯤ ꯇꯥꯡꯀꯛ ꯈꯔ ꯈꯪꯖꯔꯦ꯫ ꯍꯣꯏ꯫ ꯃꯤꯑꯣꯏꯕꯅꯤ, ꯑꯋꯥꯕ ꯑꯃꯁꯨꯡ ꯅꯨꯡꯉꯥꯏꯕ ꯊꯧꯗꯣꯛ ꯋꯥꯊꯣꯛ ꯀꯌꯥꯗꯤ ꯑꯗꯨꯝ ꯄꯨꯜꯂꯦ ꯍꯥꯏꯖꯔꯤꯕ꯫ ꯉꯁꯤ ꯐꯤꯕꯝꯁꯤꯗ ꯂꯥꯛꯏꯁꯦ ꯑꯗꯨꯝ ꯇꯔꯥꯏ ꯇꯔꯥꯏ ꯍꯦꯛꯇ ꯂꯥꯛꯑꯝꯃꯣꯏꯗꯣꯔꯤꯕꯅꯤ꯫ ꯍꯧꯒꯠꯂꯛꯄ ꯃꯤꯅꯒ ꯃꯁꯛ ꯈꯪꯕꯤꯗ꯭ꯔꯤꯉꯩ ꯏꯁꯩꯗꯤ ꯈꯔ ꯈꯔ ꯁꯛꯄ ꯍꯧꯔꯛꯑꯕ, ꯂꯩꯀꯥꯏꯅꯗꯤ ꯌꯥꯕꯤꯔꯕ, ꯑꯣꯖꯥ ꯒꯨꯔꯨꯅꯗꯤ "ꯑꯦ, ꯌꯥꯅꯤ, ꯅꯪ ꯏꯁꯩ ꯁꯛꯄ ꯌꯥꯅꯤ" ꯀꯥꯏꯅ ꯍꯥꯏꯔꯕ, ꯑꯗꯣ ꯏꯁꯩꯒꯤ ꯁꯩꯐꯝ ꯑꯃꯗꯒ ꯑꯩꯈꯣꯏꯒꯤ ꯏꯁꯩ ꯁꯛꯅꯕꯅꯤ ꯀꯥꯏꯅ ꯐꯝꯗꯅ ꯈꯣꯠꯇꯅ ꯉꯁꯥꯏꯒꯤ ꯍꯥꯏꯕꯤꯈꯤꯕꯗꯣ, ꯏꯁꯩ ꯁꯛꯇꯣꯏꯅꯦ ꯂꯩꯀꯥꯏꯒꯤ ꯁꯨꯝ ꯂꯩꯔꯝꯕ ꯇꯥꯏꯃꯤꯡꯗ ꯑꯐꯥꯎꯕ ꯃꯔꯛꯇꯨꯗ ꯇꯥꯟꯖꯥ ꯑꯃ ꯃꯣꯏ ꯃꯔꯛꯇꯨꯗꯒ ꯁꯛꯑꯗꯤ, "ꯑꯦ, ꯃꯥꯏ ꯃꯆꯥꯗꯣ ꯁꯨꯃꯥꯏꯅ ꯁꯛꯑꯦ, ꯃꯆꯥꯅꯨꯄꯤꯗꯣ ꯑꯗꯨꯝ ꯏꯁꯩ ꯇꯧꯕꯗꯣ ꯐꯖꯩꯅꯦꯍꯦ, ꯑꯗꯨ ꯇꯧꯏ ꯈꯣꯠꯂꯤ" ꯍꯥꯏꯕꯁꯤ ꯍꯥꯏꯍꯟꯅꯤꯡꯉꯤꯕꯅꯤ, ꯇꯧꯍꯟꯅꯤꯡꯉꯤꯅꯤ ꯍꯥꯏꯖꯔꯤꯕ꯫ ꯍꯣꯏ꯫ ꯏꯁꯩ ꯇꯧꯗꯣꯏꯅꯦ ꯆꯤꯠ ꯂꯤꯈꯠꯂ ꯍꯦꯛꯇ ꯏꯁꯩ ꯇꯧꯕꯗꯤ ꯌꯥꯗꯕꯅꯤꯅ꯫ ꯑꯗꯨꯃꯥꯏꯅ ꯏꯁꯩ ꯇꯧꯔꯀꯥꯟꯗ ꯏꯁꯩ ꯁꯛꯄ ꯐꯪꯗꯕꯒꯗꯤ ꯌꯥꯎꯕꯤꯔꯛꯄ꯭ꯔꯣ? ꯏꯁꯩ ꯁꯛꯄꯁꯦ ꯐꯪꯗꯕꯃꯛꯇꯤ ꯑꯩ ꯌꯥꯎꯔꯛꯇꯦ, ꯑꯗꯨꯒ ꯁꯛꯇꯤ ꯁꯛꯑꯦ꯫ ꯁꯛꯄ ꯍꯥꯏꯁꯦ ꯌꯥꯝꯅ ꯅꯨꯡꯉꯥꯏꯅꯗꯤ ꯁꯛꯇ꯭ꯔꯦ ꯃꯨꯠꯁꯦ꯫ ꯍꯥꯏꯕꯗꯤ ꯃꯌꯥꯝꯗꯨ ꯂꯣꯏ ꯅꯪꯅꯕ, ꯑꯁ, ꯃꯣꯏꯗꯤ ꯄ꯭ꯔꯣꯒ꯭ꯔꯥꯝ ꯃꯌꯥꯝ ꯂꯩꯕꯅꯤꯅ ꯃꯣꯏ ꯍꯥꯟꯅ ꯊꯥꯗꯣꯛꯈ꯭ꯔꯒꯦ, ꯑꯗꯨꯒ ꯅꯪꯗꯤ ꯑꯩꯈꯣꯏꯒꯁꯨ ꯀꯩꯅꯣ ꯇꯧꯗꯣꯏꯅ, ꯈꯔ ꯊꯦꯡꯅ ꯁꯛꯑꯣ꯫ ꯑꯩꯁꯦ ꯀꯩꯅꯣ ꯇꯧꯋꯦ, ꯑꯩꯈꯣꯏꯒꯤ ꯁꯔꯒꯝ ꯕꯦꯟꯁꯦ, ꯃꯁꯤꯅ ꯑꯩꯕꯨ ꯌꯥꯝꯅ ꯄ꯭ꯔꯣꯃꯣꯠ ꯇꯧꯕꯤꯔꯛꯑꯦ, ꯌꯥꯝ ꯄꯨꯊꯣꯛꯄꯤꯔꯛꯑꯦ꯫ ꯃꯣꯏꯒꯤ, ꯑꯩꯈꯣꯏ ꯊꯥꯏꯅꯗꯤ ꯕꯁꯇ ꯄꯨꯂꯞ ꯄꯨꯂꯞ ꯆꯠꯂꯦꯕꯀꯣ, ꯑꯩꯒꯤ ꯃꯇꯝꯗ ꯍꯥꯏꯇꯥꯔꯦ꯫ ꯑꯩꯅ ꯈꯔ ꯈꯔ ꯏꯁꯩ ꯁꯛꯄ ꯊꯣꯛꯆꯔꯛꯄ ꯃꯇꯝꯁꯤꯗ꯫ ꯊꯥꯏꯅꯁꯨ ꯆꯠꯂꯝꯃꯦ, ꯑꯩꯒꯤ ꯃꯇꯝꯗꯨꯐꯥꯎ ꯑꯗꯨꯝ ꯕꯁ ꯆꯠꯂꯤ꯫ ꯑꯗ ꯁꯔꯒꯝꯒꯤ ꯏꯁꯩ ꯆꯠꯄ ꯀꯥꯟꯁꯤꯗ, ꯆꯠꯄꯗꯁꯨ ꯑꯗꯨꯝ ꯆꯠꯃꯤꯟꯅꯕꯀꯣ꯫ ꯑꯗꯨꯒ ꯍꯜꯂꯛꯄꯁꯨ ꯏꯁꯩꯁꯦ ꯂꯣꯏ ꯂꯣꯏꯔꯀꯥꯟꯗ ꯑꯗꯨꯝ ꯍꯜꯂꯛꯇꯣꯏꯅꯦꯕ꯫ ꯍꯣꯏ, ꯃꯣꯏ ꯕꯁꯇꯁꯨ ꯕꯕꯥꯒ ꯆꯠꯂꯦ ꯑꯗꯨꯒꯤ ꯃꯇꯝꯗꯅ꯫ ꯅꯦꯅꯦ ꯆꯠꯇ꯭ꯔꯤ꯫ ꯑꯗꯨꯒ ꯂꯣꯏ ꯂꯣꯏ ꯍꯜꯂꯛꯄꯁꯤꯗꯒꯤ ꯑꯗꯨꯝ ꯉꯥꯏꯔ ꯉꯥꯏꯔ ꯉꯥꯏꯔꯒ ꯀꯨꯏꯅ ꯏꯁꯩꯁꯦ ꯊꯦꯡꯉ ꯁꯛꯄ, ꯑꯗꯨꯁꯨ ꯌꯥꯝ ꯅꯨꯡꯉꯥꯏꯇꯕ ꯑꯩꯉꯣꯟꯗ ꯌꯥꯝꯅ꯫ ꯑꯁ, ꯑꯩꯁꯨ ꯁꯨꯃꯥꯏꯅ ꯑꯣꯏꯔꯝꯃꯗꯤ, ꯑꯗꯒꯤ ꯑꯩꯈꯣꯏꯁꯨ ꯀꯩꯅꯣ ꯇꯧ, ꯃꯌꯥꯝ ꯃꯁꯛ ꯈꯪꯕꯤꯗꯕꯗꯅꯤꯀꯣ ꯀꯥꯏꯅ ꯌꯥꯝ ꯅꯨꯡꯉꯥꯏꯇꯕꯗꯣ ꯑꯩꯉꯣꯟꯗ꯫ ꯑꯗ ꯑꯝꯇꯪ ꯃꯁꯛ ꯈꯪꯕ ꯑꯃ ꯑꯣꯏꯔꯛꯑꯒꯗꯤ ꯑꯩꯁꯦ ꯌꯥꯝ ꯅꯨꯡꯉꯥꯏꯅꯤ ꯀꯥꯏꯅ, ꯑꯗꯒꯤ ꯊꯋꯥꯏ ꯅꯨꯡꯉꯥꯏꯇꯕ ꯍꯥꯏꯇꯥꯔꯦ꯫ ꯑꯗꯩ ꯊꯦꯡꯅ ꯍꯜꯂꯛꯄꯒꯤ ꯑꯋꯥꯕꯗꯣ, ꯑꯗꯨꯁꯨ ꯌꯥꯝ ꯊꯦꯡꯅꯩ, ꯍꯥꯏꯕꯗꯤ ꯂꯣꯏꯐꯧ ꯂꯩꯕꯗꯣ꯫ ꯂꯣꯏꯕꯧ ꯂꯩꯕꯗꯤ ꯃꯥꯅꯦ, ꯃꯥꯅꯦ, ꯁꯥꯎꯟ ꯂꯣꯏꯁꯟꯗꯣꯏꯅꯤ꯫ ꯍꯣꯏ꯫ ꯑꯗꯩ ꯁꯥꯎꯟ, ꯃ꯭ꯌꯨꯖꯤꯛ ꯃꯌꯥꯝ, ꯑꯗꯩ ꯈꯣꯡꯕꯤ ꯑꯣꯔꯀꯦꯁꯇ꯭ꯔꯥꯁꯤꯡ, ꯑꯗꯩ ꯄꯩꯁꯥ ꯉꯥꯡꯅꯕꯒꯤ ꯈꯣꯠꯅꯕꯒꯤ, ꯏꯚꯟ ꯆꯥꯛ ꯆꯥꯒꯣꯅ ꯆꯥꯛ ꯆꯥꯗꯦ꯫ ꯍꯣꯏ꯫ ꯁꯣꯝꯗ ꯕꯤꯗ꯭ꯌꯥꯅꯤꯗꯤ ꯉꯥꯏ ꯂꯩꯗꯣꯏꯅꯦꯕꯗꯣ꯫ ꯐꯝꯃꯒ, ꯑꯗ ꯃꯔꯝꯗꯤ ꯃꯣꯏꯒ ꯍꯟꯃꯤꯟꯅꯗ꯭ꯔꯗꯤ ꯈꯨꯗꯣꯡ ꯆꯥꯗꯕꯅꯤꯅ꯫ ꯍꯣꯏ꯫ ꯑꯗꯨꯝ ꯂꯩꯗꯣꯔꯤꯕꯅꯤ, ꯑꯗꯨꯝ ꯃꯣꯏꯒꯤ ꯕꯁꯇꯨꯗ ꯑꯗꯨꯝ ꯉꯥꯏ ꯂꯩꯗꯣꯏꯅꯤ ꯍꯥꯏꯇꯥꯔꯦ꯫ ꯂꯩꯗꯣꯏꯅꯦ꯫ ꯑꯗꯒꯤ ꯑꯃꯨꯛ ꯃꯇꯝꯗꯨꯗꯗꯤ ꯄꯩꯁꯥꯒꯁꯨ ꯏꯊꯤꯉꯥꯏ ꯄꯤꯕ ꯄꯤꯗꯕ ꯑꯣꯏꯅꯤꯗ꯫ ꯍꯥꯏꯕꯗꯤ ꯏꯁꯩꯗꯨ ꯁꯛꯄ ꯐꯪꯖꯔꯗꯤ ꯀꯥꯏꯅ꯫ ꯃꯥꯅꯤ, ꯃꯥꯅꯤ꯫ ꯄꯩꯁꯥꯒꯤ ꯈꯟꯗꯅ ꯁꯛꯄꯕꯨ ꯐꯪꯖꯔꯗꯤ꯫ ꯂꯨꯄꯥ 100ꯒ ꯄꯤꯔꯛꯑꯦ꯫ ꯍꯣꯏ꯫ ꯑꯗꯨꯁꯨ ꯌꯥꯝ ꯍꯔꯥꯎ ꯍꯔꯥꯎꯅꯒ ꯂꯧꯔꯛꯑꯦ꯫ ꯃꯥꯅꯦ, ꯍꯥꯏꯗꯤ ꯊꯕꯛ ꯑꯃ ꯇꯧꯅꯕ ꯍꯣꯠꯅꯕꯗ ꯁ꯭ꯇ꯭ꯔꯒꯜꯁꯦ ꯑꯗꯨꯝ ꯊꯦꯡꯅꯔꯛꯑꯦꯕ꯫ ꯃꯥꯅꯦ, ꯁ꯭ꯇ꯭ꯔꯒꯜꯗꯤ ꯌꯥꯝ ꯇꯧꯔꯦ ꯑꯩꯗꯤ꯫ ꯍꯣꯏ, ꯍꯣꯏ꯫ ꯑꯗꯨꯒ ꯏꯁꯥ ꯂꯩꯐꯝ ꯂꯩꯂꯥꯡꯈꯥꯡꯄꯣꯛꯄꯤꯗꯒꯤ ꯅꯠꯇ꯭ꯔꯥ? ꯍꯣꯏ꯫ ꯑꯗ ꯃꯁꯤꯒꯤ ꯂꯩꯔꯤꯕ ꯏꯝꯐꯥꯜ ꯃꯌꯣꯟꯗ ꯉꯥꯛꯇꯅꯤ ꯂꯩꯔꯤꯕ ꯏꯁꯩꯒꯤ ꯃꯀꯣꯛ, ꯑꯗꯒꯤ ꯑꯃꯒꯤ ꯑꯣꯏꯔꯣ, ꯑꯃꯒꯤ ꯑꯣꯏꯔꯣ, ꯂꯣꯏꯅꯃꯛ ꯃꯁꯤꯗꯅꯦꯕ ꯂꯩꯖꯔꯤꯁꯦ꯫ ꯃꯥꯅꯦ, ꯍꯣꯏ꯫ ꯑꯗꯣ ꯃꯁꯤꯒꯤ ꯃꯔꯛꯁꯤꯗ ꯂꯤꯈꯠꯅꯕ ꯍꯣꯠꯅꯕꯗ ꯇꯣꯉꯥꯟ ꯇꯣꯉꯥꯟꯕ ꯁ꯭ꯇ꯭ꯔꯒꯜ ꯍꯥꯏꯇꯥꯔꯦ, ꯑꯗꯨꯝ ꯆꯤꯊꯕꯤꯕ ꯈꯣꯠꯊꯕꯤꯕꯁꯨ ꯑꯗꯨꯝ ꯂꯩꯕꯤꯔꯝꯒꯅꯤ꯫ ꯑꯗꯨꯕꯨ ꯌꯥꯝ ꯅꯨꯡꯉꯥꯏꯖꯩ ꯁꯤꯐꯥꯎꯒꯤ ꯊꯥꯛꯇ ꯂꯥꯛꯄ꯫ ꯑꯗꯨꯒ ꯑꯩꯈꯣꯏꯒꯤ ꯃꯅꯤꯄꯨꯔꯒꯤ ꯑꯔꯤꯕ ꯏꯁꯩꯁꯤꯡ, ꯂꯤꯖꯦꯟꯗꯔꯤꯁꯤꯡꯁꯤꯅ ꯁꯛꯑꯝꯕ ꯏꯁꯩꯁꯤꯡꯁꯦ ꯂꯣꯏ ꯇꯛꯈꯥꯏꯔꯀꯥꯟꯗ ꯁꯛꯀꯠꯂꯛꯄꯗ ꯃꯌꯥꯝꯅ ꯁꯨꯝ ꯇꯞꯅ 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 ꯁꯨꯝ ꯃꯁꯛ ꯈꯪꯂꯛꯇꯅ ꯍꯥꯏꯇꯥꯔꯦ꯫ ISTVꯒꯤꯁꯨ ꯑꯩꯈꯣꯏꯒꯤ ꯊꯧꯔꯝ ꯑꯃ ꯍꯧꯖꯤꯛ ꯇꯧꯕꯁꯤ, ꯃꯁꯤ ꯃꯇꯥꯡꯗ ꯄꯟꯕꯤꯔꯝꯃꯨ ꯈꯖꯤꯛꯇꯪ꯫ ISTVꯗ ꯃꯃꯥꯡꯗ ꯍꯧꯖꯤꯛ ꯑꯩ ꯁꯟꯗꯣꯛꯈꯤꯕ꯫ ꯂꯀꯥꯅꯨꯡꯗ꯫ ꯂꯀꯥꯅꯨꯡꯗꯁꯦ ꯀꯃꯥꯏꯅ ꯇꯧꯒꯦꯗ, ꯑꯣꯖꯥ ꯑꯍꯟ ꯈꯔ ꯏꯁꯩꯕꯨ ꯌꯥꯝ ꯄꯥꯝꯖꯕ ꯍꯥꯏꯇꯥꯔꯦ꯫ ꯑꯩ ꯃꯤꯡ ꯑꯣꯏꯅ ꯄꯟꯖꯔꯕꯗ, ꯑꯣꯖꯥ ꯗꯥꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁ, ꯑꯣꯖꯥꯁꯦ ꯏꯁꯩ ꯅꯣꯡꯃꯥꯏꯁꯦ ꯌꯥꯝ ꯄꯥꯝꯖꯩ꯫ ꯑꯣꯖꯥꯁꯤꯅꯦ, ꯑꯗꯨꯒ ꯑꯩꯒꯤ ꯑꯣꯖꯥ ꯁꯒꯣꯜꯁꯦꯝ ꯇꯤꯖꯦꯟꯗ꯭ꯔ, ꯑꯣꯖꯥꯅ ꯄ꯭ꯔꯁꯤꯗꯦꯟ ꯑꯣꯏꯔꯦ꯫ ꯑꯗꯨꯒ ꯑꯩꯅ ꯁꯦꯀ꯭ꯔꯦꯇꯔꯤ ꯑꯣꯏꯔꯒ ꯁꯩꯀꯣꯟ ꯑꯅ ꯑꯃ ꯂꯤꯡꯈꯠꯂꯦ꯫ ꯃ꯭ꯌꯨꯖꯤꯛꯀꯤ ꯏꯟꯁꯇꯤꯇ꯭ꯌꯨꯠꯅꯦ꯫ ꯑꯗꯣ ꯑꯩꯈꯣꯏ ꯃꯤꯅꯤꯁꯇ꯭ꯔꯤ ꯑꯣꯐ ꯀꯜꯆꯔꯗꯒꯤ ꯑꯩꯈꯣꯏ ꯀꯩꯅꯣ ꯁꯦꯟꯊꯪꯒ ꯂꯧꯖꯗꯅ ꯑꯗꯨꯃꯥꯏꯅ ꯇꯧꯗꯅ ꯑꯩ ꯄ꯭ꯔꯣꯖꯦꯛ ꯈꯔ ꯐꯥꯎꯋꯦ꯫ ꯑꯗꯒꯤ ꯏꯁꯩ ꯑꯃ, ꯏꯁꯩꯕꯨ ꯌꯥꯝ ꯌꯣꯛꯈꯠꯄꯤꯕ, ꯑꯗꯒꯤ ꯃꯤꯡ ꯑꯣꯏꯅ ꯄꯟꯖꯔꯕꯗ ꯑꯩ ꯖꯨꯒꯤꯟ ꯍꯩꯀ꯭ꯔꯨꯖꯝ꯫ ꯃꯣꯏꯁꯤꯅ ꯌꯥꯝ, ꯑꯩꯁꯦ ꯌꯥꯝꯅ ꯀꯩꯅꯣ ꯇꯧꯕꯤꯕ ꯍꯥꯏꯇꯥꯔꯦ, ꯁꯩꯀꯣꯟꯁꯤꯗ ꯄꯨꯂꯞ ꯑꯦꯗꯚꯥꯏꯖꯔ ꯑꯣꯏꯅ ꯂꯩꯕꯅꯦ꯫ ꯃꯣꯏꯅ, "ꯑꯦ, ꯏꯁꯩ ꯑꯃ ꯁꯨꯃꯥꯏꯅ ꯇꯧꯁꯤ ꯈꯣꯠꯁꯤ" ꯍꯥꯏꯅ ꯍꯥꯏꯇꯥꯔꯦ, ꯑꯔꯤꯕꯁꯨ ꯁꯨꯝ ꯁꯛꯄꯅꯤꯅ ꯑꯔꯤꯕꯒꯤ ꯑꯣꯏꯅ ꯇꯧꯁꯦꯅ ꯇꯧꯕꯗꯒꯤ ꯐꯥꯔꯁ ꯏꯗꯤꯁꯟꯁꯦ ꯂꯀꯥꯅꯨꯡꯗ ꯍꯥꯏꯅ ꯃꯤꯡꯊꯣꯟꯕꯅꯦ꯫ ꯁꯤꯗ ꯑꯔꯤꯕ ꯏꯁꯩ ꯃꯌꯥꯝ, ꯑꯣꯖꯥ ꯒꯨꯔꯨ ꯃꯌꯥꯝꯁꯤꯡꯁꯤꯁꯨ ꯑꯣꯖꯥꯒꯤ ꯕꯣꯔ ꯅꯤꯖꯕ ꯍꯥꯏꯇꯥꯔꯦ꯫ ꯕꯣꯔ ꯅꯤꯖꯕ ꯑꯣꯏꯅ ꯑꯣꯖꯥꯒꯤ ꯏꯁꯩꯁꯦ ꯑꯃꯃꯝ ꯁꯛꯑꯣ, ꯑꯗꯨꯒ ꯑꯣꯖꯥꯁꯤꯡꯅꯁꯨ ꯁꯛꯑꯣꯅ ꯇꯧꯔꯒ ꯁꯨꯃꯥꯏꯅ ꯇꯧꯕꯗꯒꯤ ꯏꯁꯩ ꯑꯔꯤꯕꯁꯦ ꯁꯛꯄꯗꯒꯤ ISTVꯅꯁꯨ ꯌꯥꯝ ꯆꯥꯎꯅ ꯃꯇꯦꯡ ꯁꯟꯇꯣꯛꯄꯤꯗꯅꯀꯣ, ꯍꯥꯏꯕꯗꯤ ꯃꯤꯉꯣꯟꯗ ꯃꯌꯥꯝ, ꯚꯤꯌꯨꯋꯔꯁ ꯃꯌꯥꯝꯗ ꯌꯦꯡꯍꯟꯕꯤ ꯇꯧꯕꯗꯒꯤ ꯑꯩꯁꯦ ꯑꯔꯤꯕ ꯏꯁꯩꯁꯦ ꯁꯛꯄꯗꯒꯤ ꯑꯣꯏꯅ ꯍꯦꯟꯅ ꯃꯁꯛ ꯈꯪꯕ ꯑꯣꯏꯔꯦ꯫ ꯑꯗꯨꯒ ꯂꯀꯥꯅꯨꯡꯗ ꯁꯩꯀꯣꯟꯁꯤꯅ ꯍꯦꯟꯅ ꯑꯩꯕꯨ ꯃꯌꯥꯝꯗ ꯈꯪꯍꯟꯕꯒꯤ ꯌꯥꯝ ꯄ꯭ꯔꯃꯣꯠ ꯇꯧꯕꯗ ꯌꯥꯝ ꯑꯆꯧꯕ ꯃꯇꯦꯡ ꯑꯃ ꯄꯥꯡꯉꯦ꯫ ꯁꯩꯀꯣꯟꯁꯤꯗ ꯑꯇꯣꯞꯄ ꯁꯨꯃꯥꯏꯅ ꯑꯔꯤꯕ ꯁꯛꯄꯁꯤꯡ, ꯏꯟꯈꯠꯂꯛꯂꯤꯕꯁꯤꯡ ꯍꯥꯏꯇꯥꯔꯦ, ꯌꯥꯎꯕ ꯌꯥꯕꯒꯤ, ꯑꯗꯨꯒꯤ ꯌꯥꯎꯕꯒꯤ ꯈꯨꯗꯣꯡꯆꯥꯕꯁꯨ ꯑꯗꯨꯝ ꯂꯩꯕꯤꯕ꯭ꯔꯥ? ꯃꯣꯏꯁꯤꯅ ꯀꯔꯝ ꯀꯔꯝꯕ ꯀꯔꯤ ꯈꯨꯗꯣꯡꯆꯥꯕ ꯂꯩꯕꯅꯣ? ꯃꯤꯡ ꯆꯟꯕ ꯈꯣꯠꯄ ꯀꯩꯗꯧꯕ ꯀꯃꯥꯏ ꯀꯃꯥꯏꯅ ꯇꯧꯕ? ꯑꯗꯨꯒꯨꯝꯕ ꯂꯩ, ꯍꯥꯏꯕꯗꯤ ꯏꯟꯁꯇꯤꯇ꯭ꯌꯨꯠꯅꯦ ꯑꯩꯒꯤꯁꯦ, ꯑꯩ ꯃꯈꯥꯗꯁꯨ ꯑꯩꯅ ꯁꯥꯇ꯭ꯔ ꯁꯥꯇ꯭ꯔꯤ ꯁꯨꯝ ꯈꯔ ꯑꯗꯨꯝ ꯇꯝꯖꯔꯤ꯫ ꯑꯩꯅ ꯀ꯭ꯂꯥꯁ ꯑꯗꯨꯝ ꯂꯧꯋꯦ꯫ ꯑꯗꯨꯒ ꯑꯇꯣꯞꯄ ꯆꯤꯜꯗ꯭ꯔꯦꯟ ꯍꯣꯝꯒꯨꯝꯕꯗꯁꯨ ꯑꯩ ꯆꯠꯂꯒ ꯑꯗꯨꯝ ꯀ꯭ꯂꯥꯁ ꯑꯗꯨꯝ ꯂꯧꯋꯦ, ꯍꯞꯇꯥ ꯑꯃꯗ ꯑꯃꯨꯔꯛꯀꯨꯝꯕ꯫ ꯌꯥꯝ ꯂꯧꯕ ꯉꯝꯗ꯭ꯔꯒꯁꯨ ꯑꯗꯨꯃꯥꯏꯅ ꯆꯠꯂꯦ꯫ ꯑꯗꯨꯒ ꯇꯝꯅꯤꯡꯕ ꯈꯣꯠꯅꯤꯡꯕ ꯑꯗꯨꯝ ꯂꯥꯛꯑꯒꯁꯨ ꯑꯗꯨꯝ ꯑꯩꯅ ꯑꯗꯨꯝ, ꯍꯥꯏꯗꯤ ꯏꯟꯁꯇꯤꯇ꯭ꯌꯨꯠꯁꯤꯗ ꯑꯗꯨꯝ ꯇꯝꯕ ꯑꯗꯨꯝ ꯌꯥꯕ꯫ ꯑꯣ, ꯇꯝꯕ ꯌꯥꯏ꯫ ꯑꯗꯨꯒ ꯍꯥꯏꯔꯤꯕ ꯒ꯭ꯔꯨꯞꯁꯤꯗꯁꯨ ꯌꯥꯎꯕꯁꯨ ꯌꯥꯏ꯫ ꯍꯣꯏ, ꯌꯥꯏ꯫ ꯍꯣꯏ, ꯑꯗꯨꯒꯨꯝꯕꯁꯨ ꯑꯃ ꯂꯩꯔꯦ꯫ ꯇꯣꯉꯥꯟ ꯇꯣꯉꯥꯟꯕ ꯑꯩꯈꯣꯏꯒꯤ ꯁꯤꯒꯤ ꯑꯦꯆꯤꯞꯃꯦꯟ ꯈꯔꯁꯨ ꯑꯗꯨꯝ ꯂꯧꯔꯦ꯫ ꯑꯗꯨꯒ ꯑꯩꯈꯣꯏꯒꯤ ꯃꯅꯤꯄꯨꯔꯒꯤ ꯃꯄꯥꯟꯗ ꯀꯔꯤꯗ, ꯑꯗꯒꯤ ꯇꯣꯉꯥꯟ ꯇꯣꯉꯥꯟꯕ ꯌꯨꯠ ꯐꯦꯁꯇꯤꯚꯦꯜ, ꯁꯤꯒꯨꯝꯕꯒꯗꯤ ꯍꯧꯖꯤꯛ ꯃꯍꯩꯔꯣꯏ ꯑꯃꯁꯨ ꯑꯣꯏꯔꯤꯕꯅꯤꯅ ꯍꯥꯏꯇꯥꯔꯦꯅꯦ꯫ ꯍꯣꯏ꯫ ꯁꯤꯒꯨꯝꯕꯒꯗꯤ ꯑꯗꯨꯝ ꯌꯥꯎꯕꯤꯔꯛꯇꯕ꯭ꯔꯥ, ꯀꯃꯥꯏꯅ ꯇꯧꯏ? ꯌꯥꯎꯔꯛꯑꯦ, ꯌꯨꯠ ꯐꯦꯁꯇꯤꯚꯦꯜꯁꯤ ꯌꯥꯎꯔꯦ, ꯌꯥꯝ ꯅꯨꯡꯉꯥꯏ꯫ ꯑꯩꯅ ꯀꯩꯅꯣꯒꯤ ꯀꯛꯆꯤꯡ ꯈꯨꯅꯧ ꯀꯣꯂꯦꯖꯇꯒꯤ ꯂꯥꯛꯄꯅꯤ ꯂꯥꯛꯄꯗꯤ꯫ ꯏꯟꯇꯔ ꯀꯣꯂꯦꯖꯀꯤꯗ ꯑꯩꯁꯦ ꯀ꯭ꯂꯥꯁꯤꯀꯦꯜꯒ ꯃꯇꯝ ꯃꯣꯗꯔꯟ ꯁꯣꯡꯒ ꯑꯅꯤꯁꯨ ꯊꯣꯛꯑꯦꯕ, ꯍꯥꯏꯕꯗꯤ ꯇꯣꯉꯥꯟ ꯇꯣꯉꯥꯟꯕ ꯀꯦꯇꯥꯒꯣꯔꯤꯗ꯫ ꯊꯣꯛꯀꯥꯟꯗ ꯀ꯭ꯂꯥꯁꯤꯀꯦꯜꯒꯤꯗꯤ ꯑꯩꯅ ꯁꯦꯀꯦꯟ ꯇꯥꯏ ꯑꯗꯨꯗꯗꯤ꯫ ꯑꯗꯨꯒ ꯃꯇꯝ ꯏꯁꯩꯒꯤꯁꯦ, ꯃꯣꯗꯔꯟ ꯁꯣꯡꯒꯤꯗ ꯑꯩꯅ ꯐꯥꯔꯁ ꯇꯥꯔꯒ, ꯑꯩꯈꯣꯏ MUꯒꯤ, ꯃꯅꯤꯄꯨꯔ ꯌꯨꯅꯤꯚꯔꯁꯤꯇꯤꯒꯤ ꯑꯣꯏꯅ ꯔꯤꯄ꯭ꯔꯖꯦꯟꯇꯦꯇꯤꯞ ꯇꯧꯔꯒ ꯆꯠꯂꯛꯄꯁꯦ ꯀꯩꯅꯣꯗ, ꯔꯥꯟꯆꯤ ꯌꯨꯅꯤꯚꯔꯁꯤꯇꯤꯗ ꯆꯠꯂꯦ꯫ ꯑꯁꯤꯗꯒꯤ ꯑꯃꯨꯛ ꯆꯠꯂꯒ ꯑꯃꯨꯛ ꯑꯩꯈꯣꯏꯒꯤ ꯅꯦꯁꯅꯦꯜꯒꯤ ꯆꯠꯂꯛꯄ ꯃꯇꯝꯁꯤꯗ ꯀꯩꯅꯣ, ꯀꯣꯜꯀꯇꯥ ꯌꯨꯅꯤꯚꯔꯁꯤꯇꯤꯁꯦ, ꯀꯜꯌꯥꯟ ꯌꯨꯅꯤꯚꯔꯁꯤꯇꯤꯗ ꯑꯃꯨꯛ ꯆꯠꯂꯦ꯫ ꯁꯤꯗ ꯄꯥꯔꯇꯤꯁꯤꯄꯦꯠ ꯇꯧꯋꯦ ꯌꯨꯠ ꯐꯦꯁꯇꯤꯚꯦꯜꯒꯤ, ꯌꯥꯝ ꯅꯨꯡꯉꯥꯏ, ꯑꯗꯨꯃꯥꯏꯅ ꯆꯠꯂꯛꯑꯦ꯫ ꯆꯠꯄꯗꯤ ꯀꯃꯥꯏꯅ, ꯃꯁꯤꯒꯤ ꯁ꯭ꯀꯨꯜꯒꯤ ꯀꯩꯅꯣꯗ ꯆꯠꯄ꯭ꯔꯥ, ꯐꯦꯃꯤꯂꯤ ꯆꯠꯄ꯭ꯔꯥ, ꯁ꯭ꯀꯨꯜꯒꯤ ꯑꯣꯖꯥꯁꯤꯡꯒ ꯆꯠꯄꯤꯕ꯭ꯔꯥ? ꯐꯦꯃꯤꯂꯤ ꯆꯠꯇꯦ, ꯁ꯭ꯀꯨꯜꯒꯤ, MUꯒꯤ, ꯃꯅꯤꯄꯨꯔ ꯌꯨꯅꯤꯚꯔꯁꯤꯇꯤꯒꯤ ꯑꯣꯖꯥꯁꯤꯡꯒ ꯇꯧꯔꯒ ꯑꯩꯈꯣꯏ ꯌꯥꯝ ꯌꯥꯝꯃꯦ ꯁꯥꯇ꯭ꯔ, ꯃꯥꯏ ꯃꯥꯏꯒꯤ ꯗꯤꯄꯥꯔꯠꯃꯦꯟꯁꯤꯡꯒꯤ ꯑꯗꯨꯃꯥꯏꯅ ꯄꯨꯂꯞ ꯆꯠꯂꯦ꯫ ꯇꯣꯉꯥꯟ ꯇꯣꯉꯥꯟꯕ, ꯑꯗꯨꯗꯤ ꯑꯩꯈꯣꯏꯒꯤ ꯁꯤꯒꯨꯝꯕ ꯁꯨꯃꯥꯏꯅ ꯂꯧꯔꯛꯈꯤꯕꯁꯨ ꯂꯩꯔꯦ꯫ ꯑꯗꯣ ꯑꯩꯈꯣꯏꯅ ꯇꯥꯖꯕꯗ ꯑꯁꯥꯝꯂꯣꯝꯒꯤ ꯏꯁꯩ ꯑꯃ ꯁꯛꯏ ꯍꯥꯏꯕ꯭ꯔꯥ ꯀꯩꯅꯣꯝꯃ ꯂꯩꯁꯦ, ꯀꯔꯤꯅꯣ ꯃꯁꯤꯃ ꯑꯩꯈꯣꯏꯅ ꯇꯥꯖꯕꯁꯦ? ꯑꯁꯥꯝꯒꯤꯁꯦ ꯀꯩꯅꯣꯅꯦ, ꯑꯩꯈꯣꯏꯒꯤ ꯃꯩꯇꯩ ꯃꯆꯥ ꯒꯨꯍꯥꯇꯤꯒꯤ ꯍꯥꯏꯇꯥꯔꯦ, ꯗꯥ ꯁꯨꯔꯁꯟ ꯃꯥꯅ ꯇꯧꯔꯒ ꯏꯁꯩ ꯌꯥꯝ ꯄꯥꯝꯖꯕ ꯃꯥꯁꯨ꯫ ꯑꯗ ꯑꯩꯈꯣꯏ ꯏꯁꯩ ꯆꯠꯄ, ꯕꯤꯍꯨꯒꯤ ꯏꯁꯩ ꯆꯠꯄꯁꯤꯗ, "ꯑꯁꯥꯝꯒꯤ ꯏꯁꯩ ꯁꯨꯃꯥꯏꯅ ꯁꯛꯑꯣꯅ" ꯇꯧꯔꯒ ꯃꯣꯏ ꯑꯁꯥꯝꯒꯤ ꯑꯗꯨꯝ ꯃꯣꯏꯒꯤꯗ ꯑꯗꯨꯝ ꯐꯥꯎꯕꯅꯦ ꯍꯥꯏ꯫ ꯃ꯭ꯌꯨꯖꯤꯛ ꯗꯤꯔꯦꯛꯇꯔꯁꯦ ꯃꯥꯁꯦ ꯁꯤꯗ ꯃꯅꯤꯄꯨꯔꯗ, ꯃꯥꯅ ꯑꯥꯗꯩ ꯁꯨꯔ ꯄꯥꯟꯕ ꯂꯣꯏꯔꯒ ꯁꯤꯗ ꯃꯅꯤꯄꯨꯔꯗ ꯂꯥꯛꯑꯒ ꯔꯦꯀꯣꯔꯗꯤꯡ ꯇꯧꯔꯒ ꯑꯩꯈꯣꯏ ꯁꯛꯑꯦ꯫ ꯑꯩ ꯁꯛꯈꯤ ꯑꯗꯨꯃꯥꯏꯅ ꯑꯁꯥꯝꯒꯤ ꯏꯁꯩ ꯑꯃ꯫ ꯑꯗꯨꯗꯤ ꯄꯤꯛꯆꯔꯥꯏꯖꯦꯁꯟꯒ ꯇꯧꯕ꯭ꯔꯥ, ꯆꯨꯝꯅ ꯏꯁꯩ ꯑꯣꯏꯅ ꯁꯛꯄꯤꯕ꯭ꯔꯥ, ꯀꯃꯥꯏꯅ ꯇꯧꯕꯤꯕ꯭ꯔꯥ? ꯆꯨꯝꯅ ꯑꯣꯗꯤꯑꯣ ꯑꯣꯏꯅ ꯇꯧꯕꯅꯦ꯫ ꯑꯣꯗꯤꯑꯣ ꯑꯣꯏꯅ ꯇꯧꯕꯅꯦꯕ꯫ ꯍꯧꯖꯤꯛ ꯀꯨꯏꯔꯕꯅꯤ, ꯅꯤꯡꯁꯤꯡꯕꯤꯔꯤꯕ꯭ꯔꯥ? ꯑꯗꯨꯕꯨ ꯃꯇꯦꯛ ꯑꯃꯒ ꯇꯝꯕꯤꯕ ꯌꯥꯕ꯭ꯔꯥ? ꯅꯤꯡꯁꯤꯡꯖꯩ, ꯃꯇꯦꯛ ꯑꯃ ꯅꯤꯡꯁꯤꯡꯒꯦ꯫ ꯃꯣꯏ ꯃꯔꯣꯟ ꯑꯣꯏꯕꯅꯤꯅ ꯈꯤꯇꯪꯗꯤ ꯗꯥꯎꯠ ꯂꯩ ꯇꯥꯁꯨ꯫ ꯃꯇꯦꯛ ꯑꯃ ꯈꯨꯗꯣꯜ ꯇꯝꯖꯒꯦ꯫ ꯍꯣꯏ꯫ ꯍꯣ ꯖꯥꯔꯦ ꯃꯣꯍꯤꯅꯥ, ꯑꯣ ꯃꯣꯔꯦ ꯃꯣꯏꯅꯥꯖꯥꯟ, ꯑꯣ ꯃꯣꯔꯦ ꯃꯣꯏꯅꯥꯖꯥꯟ, কেতিয়ানো তোমাক পাত হালত নিবৰে ধৰে, হালত নিবৰে ধৰে হাতী। হয় মকৰা জালতে, অ মোৰে মইনাজান, অ মোৰে মইনাজান। ꯌꯥꯝ ꯅꯨꯡꯉꯥꯏꯖꯔꯦ ꯕꯤꯗ꯭ꯌꯥꯃꯅꯤ꯫ ꯑꯗꯨꯒ ꯍꯧꯖꯤꯛ ꯃꯈꯥ ꯇꯥꯖꯔꯛꯄꯗ ꯗꯥꯏꯃꯟ ꯔꯦꯗꯤꯑꯣꯒꯤ ꯑꯩꯈꯣꯏ ꯆꯠꯅꯕꯤ ꯑꯃ ꯂꯩꯖꯩ꯫ ꯑꯩꯈꯣꯏ ꯂꯤꯁꯅꯔꯁꯤꯡꯅ SMSꯇ ꯉꯁꯤ ꯕꯤꯗ꯭ꯌꯥꯃꯅꯤ ꯂꯥꯛꯀꯅꯤ ꯍꯥꯏꯕꯁꯤꯗꯀꯣ, ꯋꯥꯍꯪ ꯈꯔ ꯑꯗꯨꯝ ꯍꯪꯕꯤꯔꯛꯄ, ꯑꯗꯨ ꯍꯪꯕꯤꯔꯛꯄꯗꯤ ꯌꯥꯝ ꯌꯥꯝꯃꯦ, ꯑꯗꯨꯕꯨ ꯂꯧꯈꯠꯆꯕꯗ ꯑꯩꯈꯣꯏ ꯃꯇꯝꯁꯤꯅ ꯌꯥꯝ ꯐꯪꯖꯗꯕꯅꯤꯅ, ꯑꯍꯥꯟꯕ ꯊꯥꯔꯛꯄꯒꯤ ꯑꯃꯗꯤ ꯐꯖꯕ ꯋꯥꯍꯪꯁꯤꯡ ꯈꯔ ꯈꯜꯂꯀꯥꯟꯗ ꯂꯧꯈꯠꯆꯔꯦ꯫ ꯑꯗ ꯑꯍꯥꯟꯕꯗ ꯂꯧꯈꯠꯆꯔꯤꯕꯁꯤ ꯆꯤꯡꯁꯨꯕ ꯈꯥꯉꯕꯣꯛꯇꯒꯤꯅ ꯊꯥꯕꯤꯔꯛꯄ ꯑꯗꯨꯒꯨꯝꯕ SMSꯅꯤ꯫ ꯃꯇꯝ ꯑꯃꯗ ꯃꯅꯤꯄꯨꯔꯒꯤ ꯃꯐꯝ ꯈꯨꯗꯤꯡꯗ ꯕꯤꯗ꯭ꯌꯥꯃꯅꯤ ꯑꯁꯤ ꯈꯪꯗꯕ ꯇꯥꯗꯕ ꯂꯩꯔꯝꯂꯣꯏ ꯍꯥꯏꯖꯒꯦ꯫ ꯑꯔꯣꯏꯕꯗ ꯋꯥꯍꯪ ꯑꯃꯇꯪ ꯊꯝꯖꯔꯤ, ꯃꯗꯨꯗꯤ ꯀꯔꯤꯒꯤꯗꯃꯛ, ꯀꯔꯤ ꯈꯨꯗꯣꯡꯆꯥꯗꯕ ꯂꯩꯕꯒꯤꯅꯣ ꯑꯩꯈꯣꯏꯒꯤ ꯑꯔꯤꯕ ꯏꯁꯩꯁꯤꯡ ꯉꯥꯛꯇ ꯁꯨꯝ ꯁꯛꯄꯤꯕ, ꯁꯤꯒꯨꯝꯕꯁꯤ ꯀꯔꯤꯒꯤꯅꯣ? ꯍꯥꯏꯗꯤ ꯑꯔꯤꯕꯁꯤꯅ ꯍꯦꯟꯅ ꯁꯛꯄꯒꯤ ꯃꯔꯝꯁꯤ ꯀꯔꯤꯒꯤꯅꯣꯅ ꯍꯥꯏꯗꯅ ꯑꯩꯈꯣꯏꯒꯤ ꯆꯤꯡꯁꯨꯕ ꯂꯥꯏꯁ꯭ꯔꯝ ꯈꯥꯉꯕꯣꯛ ꯃꯩꯁꯅꯥꯝ ꯂꯩꯀꯥꯏꯗꯒꯤꯅ ꯍꯥꯏꯕꯤꯔꯛꯑꯦ꯫ ꯀꯔꯤ ꯃꯔꯝꯒꯤꯅꯣ ꯏꯁꯩꯁꯤ ꯈꯔ ꯑꯔꯤꯕ ꯉꯥꯛꯇ ꯁꯛꯄꯤꯔꯤꯁꯦꯅ ꯁꯨꯝ ꯍꯥꯏꯕꯤꯕ ꯍꯥꯏꯇꯥꯔꯦ꯫ ꯑꯣ, ꯍꯣꯏ, ꯑꯩꯅꯁꯨ ꯉꯁꯥꯏꯁꯨ ꯍꯥꯏꯖꯈ꯭ꯔꯦ꯫ ꯑꯔꯤꯕ ꯏꯁꯩꯁꯦ ꯑꯩꯅ ꯀꯝꯄꯤꯇꯤꯁꯟꯒꯨꯝꯕ ꯌꯥꯎꯕꯗꯒꯤ ꯁꯨꯝ ꯁꯛꯈꯤꯕꯗꯨꯅ, ꯁꯨꯝ ꯁꯛꯈꯤꯕꯗꯨꯅ, ꯏꯁꯩ ꯀꯧꯔꯛꯄ ꯃꯇꯝꯗꯁꯨ ꯑꯔꯤꯕ ꯏꯁꯩ ꯑꯃ ꯇꯥꯁꯤꯗꯗꯤ ꯀꯅꯥ ꯍꯥꯞꯁꯤꯒꯦꯒ ꯍꯥꯏꯔꯒꯗꯤ ꯑꯩꯁꯦ ꯍꯦꯛꯇ ꯑꯗꯨꯝ ꯍꯥꯏꯕꯤꯔꯛꯄ꯫ ꯑꯗꯨꯅ ꯑꯩꯒꯤ ꯏꯁꯩ ꯁꯛꯆꯒꯦꯒ ꯍꯥꯏꯁꯦ ꯁꯛꯄ ꯐꯪꯗꯕꯗꯣ ꯂꯩꯖꯔꯒꯁꯨ ꯑꯔꯤꯕ ꯏꯁꯩ ꯑꯗꯨꯝ ꯍꯥꯞꯄꯤꯔꯝꯃꯣ ꯀꯥꯏ꯫ ꯑꯗꯨꯗꯒꯤ ꯑꯩꯅ ꯑꯔꯤꯕ ꯏꯁꯩꯁꯦ ꯁꯛꯆꯈꯤꯕꯅꯤ꯫ ꯍꯣꯏ, ꯁꯨꯃꯥꯏꯅ ꯇꯧꯗꯅ ꯁꯛꯈꯤꯕꯅꯤ꯫ ꯌꯥꯝ ꯅꯨꯡꯉꯥꯏꯖꯩ ꯆꯤꯡꯁꯨꯕ꯫ ꯑꯗꯨꯒ ꯃꯊꯪꯗ ꯑꯃꯨꯛ ꯂꯧꯈꯠꯆꯔꯤꯕꯁꯤ ꯀꯛꯆꯤꯡꯗꯒꯤ ꯔꯣꯁꯅꯤꯅ ꯊꯥꯕꯤꯔꯛꯄꯅꯤ꯫ ꯑꯩꯅ ꯏꯆꯦꯗꯒꯤ ꯈꯪꯖꯅꯤꯡꯕꯁꯤ ꯁꯤꯟꯐꯝ ꯑꯁꯤꯅ ꯑꯗꯨꯝ ꯑꯣꯏꯕꯤꯔꯒꯦꯅ ꯈꯟꯕꯤꯕ꯭ꯔꯥ? ꯑꯇꯣꯞꯄ ꯁꯤꯟꯐꯝ ꯑꯃꯗꯁꯨ ꯂꯩꯕꯤꯅꯤꯡꯕꯒꯤ ꯑꯄꯥꯝꯕ ꯂꯩꯕꯤꯔꯤꯕ꯭ꯔꯥ? ꯀꯛꯆꯤꯡꯗꯒꯤ ꯔꯣꯁꯅꯤꯅ ꯍꯪꯕꯤꯔꯛꯑꯦ꯫ ꯍꯥꯏꯕꯗꯤ ꯏꯁꯩ ꯁꯛꯄ ꯁꯤꯟꯐꯝꯁꯤ ꯂꯩꯕꯤꯅꯤꯡꯉꯤꯕ꯭ꯔꯥ? ꯑꯇꯣꯞꯄ ꯁꯤꯟꯐꯝ ꯑꯃꯗꯁꯨ ꯂꯩꯕꯤꯅꯤꯡꯕ꯭ꯔꯥ ꯍꯥꯏꯕ꯫ ꯔꯣꯁꯅꯤꯒꯤ ꯋꯥꯍꯪꯁꯦ ꯌꯥꯝ ꯐꯖꯩ꯫ ꯑꯩꯅ ꯇꯧꯖꯔꯤꯕ ꯁꯤꯟꯐꯝꯁꯦ ꯑꯗꯨꯝ ꯇꯧꯖꯔꯒꯦꯅ ꯈꯟꯖꯔꯦ꯫ ꯑꯇꯣꯞꯄ ꯁꯤꯟꯐꯝ ꯇꯧꯒꯦꯅ ꯈꯟꯗ꯭ꯔꯦ꯫ ꯑꯗꯣ ꯑꯩꯅ ꯏꯟꯁꯇꯤꯇ꯭ꯌꯨꯠꯀ ꯂꯤꯡꯈꯠꯇꯅ, ꯍꯣꯏ꯫ ꯑꯍꯜ ꯑꯣꯏꯔꯕ ꯐꯥꯎꯗ ꯑꯗꯨꯝ ꯏꯁꯩꯁꯦ ꯑꯗꯨꯝ ꯇꯧꯒꯦ ꯈꯜꯂꯦ꯫ ꯍꯣꯏ, ꯇꯣꯉꯥꯟ ꯇꯣꯉꯥꯟꯕ ꯃꯐꯝꯗꯁꯨ ꯀ꯭ꯂꯥꯁꯀ, ꯍꯣꯏ, ꯆꯠꯂꯤ ꯍꯥꯏꯗꯅ ꯇꯥꯛꯄꯤꯔꯤ, ꯆꯤꯜꯗ꯭ꯔꯦꯟ ꯍꯣꯝꯅꯆꯤꯡꯕ ꯑꯇꯩ ꯑꯇꯩ ꯃꯐꯝꯗꯁꯨ, ꯑꯗꯨꯒ ꯍꯧꯖꯤꯛꯁꯨ ꯑꯉꯥꯡꯁꯤꯡ ꯇꯥꯛꯄꯤ ꯇꯝꯕꯤꯕꯒꯤ ꯊꯕꯛꯅꯆꯤꯡꯕ ꯇꯧꯔꯤ ꯍꯥꯏꯕ ꯋꯥꯐꯝꯁꯨ ꯐꯣꯡꯗꯣꯛꯄꯤꯈ꯭ꯔꯦ꯫ ꯍꯣꯏ꯫ ꯑꯗꯨꯒ ꯃꯊꯪꯗ ꯑꯍꯥꯟꯕꯗ ꯆꯦ ꯕꯤꯗ꯭ꯌꯥꯃꯅꯤ ꯏꯀꯥꯏ ꯈꯨꯝꯅꯖꯕ ꯎꯠꯆꯔꯤ, ꯑꯗꯨꯒ ꯆꯦꯁꯦ ꯑꯦꯂꯥꯡ ꯈꯥꯡꯄꯣꯛꯄꯤꯗꯒꯤꯅꯤ ꯍꯥꯏꯕ ꯈꯪꯖꯕ ꯃꯇꯝꯗ ꯑꯩꯈꯣꯏꯗ ꯆꯥꯎꯊꯣꯛꯆꯕ ꯑꯃꯁꯨ ꯄꯣꯛꯆꯩ꯫ ꯑꯗꯨ ꯑꯩꯈꯣꯏ ꯁꯣꯝꯗ ꯁꯛꯅꯥꯏꯔꯕꯤ ꯃꯤꯌꯥꯝꯅ ꯑꯗꯨꯒꯨꯝꯕ ꯃꯁꯛ ꯈꯪꯅꯔꯕꯤ ꯑꯃ ꯂꯩꯖꯩ ꯇꯥꯕ ꯃꯇꯝꯗ ꯑꯁꯨꯛꯀꯤ ꯃꯇꯤꯛꯁꯨ ꯅꯨꯡꯉꯥꯏꯕ ꯄꯣꯛꯆꯩ꯫ ꯑꯗꯨꯒ ꯏꯆꯦꯅ ꯇꯨꯡꯗ ꯃꯤꯌꯥꯝꯒꯤ ꯁꯦꯕꯥ ꯃꯇꯝ ꯁꯥꯡꯅ ꯇꯧꯕ ꯉꯝꯕ ꯑꯣꯏꯕꯤꯌꯨ꯫ ꯑꯔꯣꯏꯕꯗ ꯑꯥꯔꯕꯤꯟꯒ ꯆꯦꯒ ꯁꯛꯄ ꯏꯪꯅ ꯂꯦꯝꯖꯕꯤ ꯍꯥꯏꯕ ꯏꯁꯩꯗꯣ ꯃꯇꯦꯛ ꯑꯃꯇꯪ ꯁꯛꯄꯤꯔꯝꯃꯨ꯫ ꯂꯝꯖꯥꯎ ꯑꯋꯥꯡ ꯂꯩꯀꯥꯏꯗꯒꯤ ꯁꯅꯥꯊꯣꯏ ꯀꯣꯏꯖꯝ ꯍꯥꯏꯕꯤꯔꯛꯑꯦ꯫ ꯂꯝꯖꯥꯎ ꯑꯃꯗꯤ ꯑꯦꯂꯥꯡ ꯈꯥꯡꯄꯣꯛꯄꯤ ꯅꯛꯅꯕꯅꯤ, ꯃꯣꯏ ꯁꯥꯏꯠꯇꯅꯤ, ꯍꯣꯏ, ꯂꯩꯖꯕꯅꯤ꯫ ꯑꯩꯈꯣꯏ ꯁꯣꯝꯗ ꯂꯩꯒꯦ ꯆꯥꯎꯊꯣꯛꯆꯕꯗꯨꯅꯤ꯫ ꯑꯗꯨ ꯏꯁꯩꯁꯤꯗꯤ ꯈꯨꯗꯣꯜ ꯇꯝꯈ꯭ꯔꯦ꯫ ꯑꯗꯨꯕꯨ ꯏꯁꯥꯅ ꯍꯥꯏꯇꯥꯔꯦꯀꯣ, ꯍꯣꯏ, ꯁꯅꯥꯊꯣꯏ ꯀꯣꯏꯖꯝꯒꯤ ꯃꯤꯡ ꯄꯟꯕꯤꯔꯒ ꯋꯥꯍꯩ ꯑꯃ, ꯊꯥꯒꯠ ꯋꯥꯍꯩ ꯑꯃ ꯊꯥꯒꯠꯄꯤꯔꯛꯄꯅꯤꯅ ꯍꯥꯏꯇꯥꯔꯦ꯫ ꯁꯅꯥꯊꯣꯏ ꯀꯣꯏꯖꯝ, ꯑꯩꯈꯣꯏꯔꯣꯝꯗꯩꯁꯨ ꯑꯣꯏꯔꯦ, ꯂꯝꯖꯥꯎ ꯍꯥꯏꯁꯦ ꯌꯥꯝ ꯅꯛꯅꯔꯦ꯫ ꯍꯣꯏ, ꯍꯣꯏ꯫ ꯑꯩꯒꯤ ꯏꯁꯩꯕꯨ ꯌꯥꯝꯅ ꯄꯥꯝꯅ ꯇꯥꯕꯤꯕ, ꯑꯗꯨꯒ ꯑꯩꯕꯨ ꯌꯥꯝꯅ ꯏꯟꯀꯔꯦꯖ ꯇꯧꯕꯤꯕ, ꯋꯤꯁ ꯄꯤꯕꯤꯕꯒꯤꯗꯃꯛꯇ ꯑꯩꯒꯤ ꯁꯥꯏꯠꯇꯒꯤꯁꯨ ꯊꯥꯒꯠꯄ ꯐꯣꯡꯗꯣꯛꯆꯔꯤ꯫ ꯑꯗ ꯑꯗꯨꯝ ꯇꯥꯕꯤꯌꯣ꯫ ꯊꯥꯒꯠꯆꯔꯤ ꯍꯥꯏꯅꯤꯡꯉꯥꯏ ꯂꯩꯇꯅ꯫ ꯑꯗꯨꯒ ꯃꯊꯪꯗ ꯑꯩ ꯊꯤꯌꯥꯝ ꯀꯣꯟꯖꯤꯟꯗꯒꯤ ꯑꯟꯖꯂꯤ꯫ ꯌꯥꯝꯅ ꯅꯨꯡꯉꯥꯏꯖꯩ ꯉꯁꯤ ꯗꯥꯏꯃꯟ ꯔꯦꯗꯤꯑꯣꯒꯤ ꯊꯧꯔꯝ ꯑꯁꯤꯗ ꯆꯦꯒꯤ ꯈꯣꯟꯖꯦꯜ ꯇꯥꯖꯕ, ꯑꯗꯨꯒ ꯏꯁꯩ ꯑꯃꯇꯪ ꯁꯛꯄꯤꯔꯝꯃꯨ, ꯏꯁꯩ ꯑꯔꯤꯕ ꯑꯩꯕꯨ ꯑꯃꯨꯛꯇꯪ ꯀꯧꯔꯝꯃꯨ ꯍꯥꯏꯕ ꯏꯁꯩꯗꯣ ꯑꯃꯨꯛꯇꯪ ꯃꯇꯦꯛ ꯑꯃꯇꯪ ꯁꯛꯄꯤꯔꯝꯂꯕꯗꯤ ꯌꯥꯝ ꯅꯨꯡꯉꯥꯏꯖꯒꯅꯤ꯫ ꯑꯟꯖꯂꯤ, ꯊꯤꯌꯥꯝ ꯀꯣꯟꯖꯤꯟꯗꯒꯤ꯫ ꯑꯩ ꯃꯇꯦꯛ ꯑꯃ ꯈꯨꯗꯣꯜ ꯇꯝꯖꯒꯦ꯫ ꯍꯣꯏ꯫ ꯊꯃꯣꯏꯒꯤ ꯃꯃꯤꯗꯤ ꯃꯥꯏꯊꯣꯡꯗ ꯇꯥꯕꯅꯤ, ꯃꯥꯏꯊꯣꯡ ꯑꯣꯜꯂꯕꯗꯤ ꯊꯃꯣꯏ ꯑꯣꯜꯂꯦ ꯍꯥꯏꯅꯈꯤꯅꯤ꯫ ꯑꯩꯕꯨ ꯑꯃꯨꯛꯇ ꯀꯧꯔꯝꯃꯨ, ꯀꯧꯅꯤꯡꯗ꯭ꯔꯕ ꯅꯆꯤꯜꯅ꯫ ꯀꯔꯝ ꯂꯦꯜꯂꯤ ꯍꯪꯂꯝꯃꯨ, ꯃꯔꯨꯞ ꯑꯣꯏꯕꯩ ꯍꯧꯅꯁꯥ, ꯃꯔꯨꯞ ꯑꯣꯏꯕꯩ ꯍꯧꯅꯁꯥ꯫ ꯌꯥꯝ ꯐꯖꯅ ꯁꯛꯄꯤꯈ꯭ꯔꯦ꯫ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯁꯣꯏꯗꯅꯃꯛꯀꯤ ꯑꯟꯖꯂꯤ ꯊꯤꯌꯥꯝ ꯀꯣꯟꯖꯤꯟꯗꯒꯤ ꯏꯁꯩꯁꯤ ꯇꯥꯕꯤꯔꯕ ꯃꯇꯨꯡꯗ ꯑꯗꯣꯝꯁꯨ ꯁꯣꯏꯗꯅ ꯍꯔꯥꯎꯕꯤꯒꯅꯤ꯫ ꯑꯗꯨꯒ ꯃꯊꯪꯗ ꯑꯃꯨꯛ ꯂꯧꯈꯠꯆꯔꯤ, ꯆꯦ ꯕꯤꯗ꯭ꯌꯥꯃꯅꯤ, ꯏꯁꯩꯁꯤ ꯑꯃꯈꯛ ꯈꯟꯖꯒꯦ, AIR ꯏꯝꯐꯥꯜꯗ ꯑꯣꯖꯥ ꯁꯨꯔꯦꯟꯗ꯭ꯔꯣꯒ ꯁꯛꯃꯤꯟꯅꯈꯤꯕ ꯀꯥꯎꯔꯕꯔꯥ ꯅꯪꯕꯨ ꯍꯥꯏꯕ ꯏꯁꯩꯁꯤ ꯃꯇꯦꯛ ꯑꯃꯇꯪ ꯁꯛꯄꯤꯔꯝꯃꯨ, ꯑꯗꯨꯒ ꯇꯨꯡꯒꯤ ꯄꯨꯟꯁꯤꯗ ꯑꯐꯕ ꯃꯥꯏ ꯄꯥꯛꯄ ꯑꯣꯏꯕꯤꯌꯨ ꯍꯥꯏꯅ ꯄ꯭ꯔꯦꯃꯤꯇꯥ ꯋꯥꯏꯈꯣꯝ, ꯁꯥꯕꯜꯇꯣꯡꯕ, ꯊꯧꯕꯥꯜꯗꯒꯤꯅ ꯍꯥꯏꯕꯤꯔꯛꯏ꯫ ꯑꯗꯣꯝꯒꯤ ꯋꯤꯁꯇꯣ ꯑꯩ ꯐꯪꯖꯕ ꯑꯣꯏꯖꯒꯦ, ꯑꯗꯨꯒ ꯏꯁꯩꯗꯨ ꯈꯨꯗꯣꯜ ꯇꯝꯖꯒꯦ꯫ ꯀꯥꯎꯔꯕꯔꯥ ꯅꯪꯕꯨ ꯃꯦꯔꯥꯒꯤ ꯊꯥꯕꯜꯗꯣ, ꯀꯥꯎꯔꯕꯔꯥ ꯅꯪꯕꯨ ꯃꯦꯔꯥꯒꯤ ꯊꯥꯕꯜꯗꯣ, ꯀꯔꯝ ꯀꯥꯎꯅꯤ ꯑꯩꯅ ꯃꯦꯔꯥꯒꯤ ꯊꯥꯕꯜꯗꯣ꯫ ꯃꯇꯦꯛ ꯑꯃꯇꯪ ꯁꯛꯆꯔꯒꯦ꯫ ꯌꯥꯝ ꯅꯨꯡꯉꯥꯏꯖꯔꯦ꯫ ꯑꯅꯤ ꯄꯨꯟꯅꯁꯨ ꯁꯛꯃꯤꯟꯅꯕꯅꯤꯅ ꯀꯣ꯫ ꯑꯗꯨꯒ ꯃꯊꯪꯗ ꯑꯃꯨꯛ ꯂꯧꯈꯠꯆꯔꯤꯕ ꯑꯁꯤ, ꯁꯥꯔ ꯖꯦꯝꯁ ꯑꯃꯗꯤ ꯆꯦ ꯕꯤꯗ꯭ꯌꯥꯃꯅꯤ ꯎꯅꯕꯤꯔꯛꯄꯁꯤꯒꯤꯗꯃꯛ ꯌꯥꯝ ꯅꯨꯡꯉꯥꯏꯖꯩ꯫ ꯑꯗꯨꯒ ꯗꯥꯏꯃꯟ ꯔꯦꯗꯤꯑꯣꯕꯨ ꯍꯥꯏꯅꯤꯡꯉꯥꯏ ꯂꯩꯇꯅ ꯊꯥꯒꯠꯆꯔꯤ꯫ ꯍꯪꯖꯅꯤꯡꯕ ꯋꯥꯍꯪꯗꯤ ꯆꯦ ꯕꯤꯗ꯭ꯌꯥꯃꯅꯤ, ꯑꯩꯈꯣꯏꯒꯤ ꯆꯦꯒꯤ ꯐ꯭ꯌꯨꯆꯔ ꯄ꯭ꯂꯥꯟ ꯈꯪꯖꯅꯤꯡꯉꯤ꯫ ꯏꯁꯩꯒꯤ ꯂꯝꯁꯤꯗ ꯃꯈꯥ ꯇꯥꯅ ꯑꯗꯨꯝ ꯆꯠꯄꯤꯈꯤꯒꯦ ꯍꯥꯏꯅ ꯈꯟꯕꯤꯕ꯭ꯔꯥ, ꯅꯠꯇ꯭ꯔꯒ ꯑꯇꯣꯞꯄ ꯀꯔꯤ ꯄ꯭ꯂꯥꯟ ꯑꯃ ꯂꯩꯕꯤꯕꯒꯦ? ꯅꯤꯇꯥ ꯀꯣꯟꯁꯝ, ꯁꯒꯣꯜꯕꯟ ꯇꯦꯔꯥꯗꯒꯤ ꯐꯣꯡꯗꯣꯛꯄꯤꯔꯛꯄꯅꯤ꯫ ꯉꯁꯥꯏꯁꯨ ꯈꯨꯝꯖꯈ꯭ꯔꯦ꯫ ꯑꯩꯁꯦ ꯏꯁꯩꯁꯤꯗ ꯑꯗꯨꯝ ꯆꯠꯆꯔꯅꯤ, ꯑꯗꯨꯒ ꯑꯩꯒꯤ ꯏꯁꯩꯒꯤ ꯑꯣꯏꯕ ꯃ꯭ꯌꯨꯖꯤꯛ ꯏꯟꯁꯇ꯭ꯔꯛꯇꯔꯒꯨꯝꯕ, ꯂꯦꯛꯆꯔꯒꯨꯝꯕ ꯑꯣꯏꯕ ꯄꯥꯝꯖꯩ ꯑꯩꯗꯤ꯫ ꯑꯗꯨꯒ ꯑꯗꯨꯝ ꯏꯟꯁꯇꯤꯇ꯭ꯌꯨꯠ ꯂꯤꯡꯈꯠꯂꯒ ꯍꯌꯦꯡ ꯐꯥꯎꯕꯗ ꯏꯁꯩꯕꯨ ꯄꯥꯝꯖꯕꯁꯤꯡꯁꯦ, ꯑꯗ ꯑꯩ ꯑꯗꯨꯝ ꯀꯠꯊꯣꯛꯆꯒꯦ ꯈꯜꯂꯤ꯫ ꯍꯣꯏ, ꯁꯤꯒꯨꯝꯕꯒꯤ ꯂꯝꯖꯤꯡ ꯂꯝꯇꯥꯛꯄꯒꯤ ꯑꯣꯏꯅ ꯃꯈꯥ ꯇꯥꯅꯁꯨ ꯑꯗꯨꯝ ꯂꯩꯕꯤꯅꯤꯡꯉꯤ ꯍꯥꯏꯗꯨꯅ ꯍꯥꯏꯕꯤꯕꯅꯤ꯫ ꯌꯥꯝ ꯅꯨꯡꯉꯥꯏꯖꯩ ꯅꯤꯇꯥ ꯀꯣꯟꯁꯝ, ꯁꯒꯣꯜꯕꯟ ꯇꯦꯔꯥꯗꯒꯤ ꯍꯥꯏꯕꯤꯔꯛꯄꯁꯤꯒꯤꯗꯃꯛ꯫ ꯑꯗꯨꯒ ꯃꯊꯪꯗ ꯑꯃꯨꯛ ꯂꯧꯈꯠꯆꯔꯤꯕ, ꯇꯨꯡꯒꯤ ꯄꯨꯟꯁꯤꯗ ꯁꯩꯁꯛꯄꯤ ꯑꯃ ꯑꯣꯏꯅ ꯑꯗꯨꯃꯛ ꯂꯩꯕꯤꯒꯦ ꯍꯥꯏꯅ ꯈꯟꯕꯤꯔꯤꯕ꯭ꯔꯥ? ꯐꯤꯂꯝꯒꯤ ꯂꯝꯗꯗꯤ ꯈꯣꯡꯗꯥꯕꯤꯒꯦ ꯍꯥꯏꯅ ꯈꯟꯕꯤꯗꯕ꯭ꯔꯥ? ꯑꯗꯨꯒ ꯈ꯭ꯋꯥꯏꯗꯒꯤ ꯄꯥꯝꯖꯕ ꯑꯩꯈꯣꯏ ꯃꯅꯤꯄꯨꯔꯒꯤ ꯁꯩꯁꯛꯄꯒ ꯂꯩꯕꯤꯕ꯭ꯔꯥ? ꯑꯗꯨ ꯈꯪꯖꯅꯤꯡꯉꯤ꯫ ꯑꯔꯣꯏꯕꯗ ꯑꯔꯕꯤꯟꯒ ꯁꯉꯥꯏ ꯁ꯭ꯇꯨꯗꯤꯑꯣꯗ ꯄꯨꯟꯅ ꯁꯛꯃꯤꯟꯅꯈꯤꯕ ꯏꯁꯩ ꯐꯖꯕꯤ ꯂꯛꯇꯒꯤ ꯏꯪꯅ ꯂꯦꯝꯖꯕꯤ ꯇꯧꯕꯗꯨ ꯁꯛꯄꯤꯔꯝꯃꯣ, ꯊꯧꯕꯥꯜ ꯅꯤꯉꯣꯝꯕꯝꯗꯒꯤ ꯁꯥꯄꯝ ꯏꯅꯦꯁꯣꯔꯤꯅ ꯍꯥꯏꯕꯤꯔꯛꯏ꯫ ꯑꯗꯨꯕꯨ ꯑꯍꯥꯟꯕꯒꯤ ꯋꯥꯍꯪꯗ ꯑꯩꯈꯣꯏꯒꯤ ꯑꯗꯨꯃꯛ ꯁꯩꯁꯛꯄꯤ ꯑꯣꯏꯅ ꯂꯩꯒꯦꯅ ꯈꯟꯕꯤꯕ꯭ꯔꯥ? ꯁꯩꯁꯛꯄꯤ ꯑꯣꯏꯅ ꯑꯗꯨꯝ ꯂꯩꯒꯦ ꯈꯜꯂꯦ, ꯑꯗꯣ ꯐꯤꯂꯝꯁꯦ ꯀꯨꯝꯕꯗꯤ ꯀꯨꯝꯒꯦ ꯈꯟꯗꯦ, ꯄꯨꯊꯣꯛꯀꯦ ꯀꯥꯏꯗꯤ ꯈꯜꯂꯦ꯫ ꯄꯨꯊꯣꯛꯀꯦ ꯀꯥꯏꯗꯤ ꯈꯜꯂꯦ꯫ ꯃꯍꯧꯁꯥꯁꯨ ꯑꯗꯨꯝ ꯗ꯭ꯔꯃꯥꯁꯨ ꯑꯗꯨꯝ ꯌꯥꯎꯕꯤꯔꯝꯃꯤꯅꯤ꯫ ꯑꯗꯣ ꯂꯝꯁꯤꯒꯗꯤ ꯑꯗꯨꯝ ꯆꯥꯟꯅꯩ ꯍꯥꯏꯇꯥꯔꯦꯀꯣ꯫ ꯍꯣꯏ, ꯍꯣꯏ꯫ ꯉꯁꯥꯏ ꯃꯥꯏ ꯇꯣꯉꯥꯟ ꯇꯣꯉꯥꯟꯕ ꯔꯣꯜꯁꯤꯡꯗ ꯄꯛꯅꯕ ꯂꯥꯛꯑꯒꯗꯤ ꯑꯗꯨ ꯀꯨꯝꯕꯤꯒꯦ ꯀꯥꯏꯅꯒꯗꯤ ꯈꯟꯕꯤꯕꯗꯤ ꯂꯩ, ꯑꯗꯨꯝ ꯀꯨꯝꯕꯤꯔꯣꯏꯅ ꯈꯟꯕꯤꯕ꯭ꯔꯣ? ꯀꯨꯝꯒꯦꯅ ꯀꯥꯏꯗꯤ ꯈꯟꯕꯤꯕ꯭ꯔꯣ? ꯍꯥꯏꯔꯛꯑꯒꯗꯤ ꯑꯗꯨꯝ ꯀꯨꯝꯒꯦꯅ ꯈꯜꯂꯦ꯫ ꯌꯥꯝ ꯅꯨꯡꯉꯥꯏꯖꯩ꯫ ꯑꯩ ꯏꯁꯥꯅꯁꯨ ꯊꯤꯌꯦꯇꯔꯗꯒꯤ, ꯏꯃꯨꯡ ꯃꯅꯨꯡꯁꯨ ꯊꯤꯌꯦꯇꯔꯗꯒꯤ ꯑꯗꯨꯝ ꯍꯧꯔꯛꯄꯅꯤꯅ ꯍꯥꯏꯇꯥꯔꯦ꯫ ꯑꯗꯨꯒ ꯌꯥꯝ ꯅꯨꯡꯉꯥꯏꯖꯩ꯫ ꯑꯗꯨꯒ ꯃꯅꯤꯄꯨꯔꯒꯤ ꯁꯤꯒꯨꯝꯂꯕ ꯁꯉꯥꯏ ꯁ꯭ꯇꯨꯗꯤꯑꯣꯗ ꯁꯛꯈꯤꯕ ꯏꯁꯩꯁꯤꯗꯤ ꯑꯩꯈꯣꯏ ꯍꯧꯖꯤꯛꯀꯤ ꯃꯃꯥꯡꯗ ꯑꯗꯨꯝ ꯁꯛꯈ꯭ꯔꯦ꯫ ꯍꯣꯏ, ꯁꯛꯆꯔꯦ꯫ ꯑꯗꯨꯒ ꯁꯩꯁꯛꯄꯤ ꯑꯃꯅꯤ꯫ ꯑꯗꯨ ꯍꯪꯕꯤꯔꯛꯄꯗ ꯃꯅꯤꯄꯨꯔꯒꯤ ꯁꯤꯡꯒꯔꯁꯤꯡꯁꯤꯗ ꯀꯅꯥꯅ ꯄꯥꯝꯖꯕ ꯍꯥꯏꯕꯁꯤꯃꯗꯤ ꯈꯔ ꯂꯨꯅ ꯊꯣꯛꯑꯦ, ꯃꯔꯝꯗꯤ ꯁꯩꯁꯛꯄꯤ ꯑꯃꯅꯤ, ꯑꯩꯅ ꯁꯤꯃ ꯄꯥꯝꯃꯤ ꯍꯥꯏꯕ ꯋꯥꯍꯪꯗꯨꯗꯤ ꯃꯗꯨꯃꯗꯤ ꯑꯗꯨꯝ ꯍꯣꯏ, ꯏꯁꯥꯅꯁꯨ ꯂꯣꯏꯅ ꯈꯨꯝꯕꯤꯅꯤꯡꯉꯔꯣꯏ, ꯂꯣꯏ ꯄꯥꯝꯃꯤ ꯍꯥꯏꯅ ꯑꯗꯨꯝ ꯁꯝꯖꯤꯟꯖꯔꯦ꯫ ꯃꯇꯝꯅ ꯂꯩꯇꯕꯅ ꯑꯍꯥꯟꯕ ꯂꯥꯛꯄꯁꯤꯡꯒꯤ ꯃꯗꯨꯒꯤ ꯀ꯭ꯌꯨꯗ ꯃꯊꯪ ꯃꯊꯪ ꯂꯧꯈꯠꯆꯔꯀꯥꯟꯗ ꯉꯁꯤꯒꯤ ꯊꯧꯔꯝ ꯑꯁꯤꯗ SMSꯇ ꯍꯪꯕꯤꯔꯛꯂꯤꯕꯁꯤꯡ ꯍꯥꯏꯅꯤꯡꯉꯥꯏ ꯂꯩꯇꯅ ꯗꯥꯏꯃꯟ ꯔꯦꯗꯤꯑꯣꯒꯤ ꯃꯥꯏꯀꯩꯗꯒꯤ ꯊꯥꯒꯠꯆꯔꯤ꯫ ꯂꯣꯏꯅꯅ ꯕꯤꯗ꯭ꯌꯥꯃꯅꯤ, ꯊꯧꯔꯝ ꯂꯣꯏꯁꯤꯜꯂꯛꯄꯒꯤ ꯃꯌꯥ ꯑꯁꯤꯗ ꯍꯥꯏꯇꯥꯔꯦ, ꯏꯁꯥꯒꯤ ꯔꯥꯁꯤꯁꯤ ꯀꯔꯤꯅꯣ? ꯀꯩꯅ꯭ꯌꯥ ꯔꯥꯁꯤꯅꯦ꯫ ꯀꯩꯅ꯭ꯌꯥ ꯔꯥꯁꯤꯅꯤ꯫ ꯑꯗꯨꯝ ꯆꯥꯟꯅꯔꯦ ꯑꯗꯨꯝ꯫ ꯑꯗꯨꯒ ꯀꯔꯤ ꯃꯆꯨꯅꯣ ꯏꯁꯥꯅ ꯄꯥꯝꯕꯤꯕꯁꯦ? ꯀꯂꯔꯁꯦ ꯀꯔꯤꯅ ꯄꯥꯝꯕꯤ? ꯑꯩꯁꯦ ꯄꯤꯡꯛ ꯄꯥꯝꯃꯦ, ꯑꯗꯨꯅꯁꯨ ꯄꯤꯡꯛ ꯁꯦꯠꯂꯛꯑꯦ ꯉꯁꯤꯁꯦ꯫ ꯌꯥꯝꯁꯨ ꯆꯥꯟꯅꯔꯦ, ꯄꯤꯡꯛꯁꯨ ꯁꯦꯠꯂꯦ, ꯄꯤꯡꯛꯁꯨ ꯄꯥꯝꯃꯦ꯫ ꯑꯗꯨ ꯄꯛꯆꯔꯦ ꯑꯗꯨꯃ꯫ ꯑꯗꯨꯒ ꯏꯁꯥꯅ ꯈ꯭ꯋꯥꯏꯗꯒꯤ ꯄꯥꯝꯖꯕ ꯏꯟꯁꯥꯡ ꯃꯊꯦꯜ ꯑꯃ ꯍꯥꯏꯌꯨ ꯍꯥꯏꯔꯒꯗꯤ ꯀꯔꯤꯅꯦꯅ ꯍꯥꯏꯕꯤꯕ ꯌꯥꯏ? ꯃꯈꯜ ꯑꯅꯤ ꯑꯍꯨꯝ ꯍꯥꯏꯕꯤꯗꯣꯔꯤꯕ꯭ꯔꯥ? ꯈ꯭ꯋꯥꯏ ꯄꯥꯝꯕꯁꯤ ꯀꯔꯤꯅꯣ ꯑꯣꯏꯒꯦ ꯏꯁꯥꯅ ꯄꯥꯝꯕꯁꯤ? ꯑꯩꯁꯦ ꯆꯒꯦꯝ ꯄꯣꯝꯕꯁꯦ ꯌꯥꯝ ꯄꯥꯝꯃꯦ꯫ ꯆꯒꯦꯝ ꯄꯣꯝꯕꯁꯦ ꯌꯥꯝ ꯄꯥꯝꯃꯦꯕ꯫ ꯊꯣꯡꯕꯗꯤ ꯍꯩꯕꯤꯕ꯭ꯔꯥ? ꯊꯣꯡꯕ ꯍꯩ꯫ ꯍꯩꯌꯦꯕ ꯆꯒꯦꯝ ꯄꯣꯝꯕꯁꯨ꯫ ꯄꯥꯝꯖꯕꯅꯤꯅ ꯍꯩꯕꯀꯣ꯫ ꯑꯗꯨꯁꯨ ꯆꯥꯏ꯫ ꯌꯥꯝ ꯅꯨꯡꯉꯥꯏꯖꯩ ꯁꯤꯕꯨ ꯈꯪꯖꯕꯁꯦ꯫ ꯑꯗꯨꯒ ꯑꯩꯈꯣꯏꯒꯤ ꯇꯨꯡꯗ ꯍꯧꯔꯛꯂꯤꯕ ꯑꯉꯥꯡꯁꯤꯡ ꯍꯥꯏꯇꯥꯔꯦꯀꯣ, ꯃꯊꯛ ꯊꯣꯡꯕꯗꯤ ꯅꯠꯇ꯭ꯔꯦ, ꯍꯧꯔꯛꯂꯤꯕꯁꯤꯡ, ꯕꯤꯗ꯭ꯌꯥꯃꯅꯤ ꯍꯣꯏ ꯌꯥꯝꯅ ꯊꯦꯡꯅꯕꯤꯔꯕꯅꯤ꯫ ꯑꯩꯈꯣꯏꯒꯤ ꯇꯣꯉꯥꯟ ꯇꯣꯉꯥꯟꯕ ꯏꯁꯩ ꯁꯛꯐꯝꯗ, ꯑꯗꯒꯤꯗꯤ ꯏꯁꯩ ꯁꯛꯅꯕ ꯍꯣꯠꯅꯔꯛꯄꯗ, ꯃꯁꯛꯁꯦ ꯈꯪꯅꯕ ꯍꯣꯠꯅꯔꯛꯄꯗ ꯑꯋꯥꯕ ꯀꯌꯥ ꯃꯥꯌꯣꯛꯅꯔꯕꯅꯤ꯫ ꯑꯗꯨ ꯑꯣꯏꯔꯕꯗꯤ ꯍꯧꯖꯤꯛꯁꯨ ꯀꯌꯥ ꯑꯃ ꯎꯔꯤꯕꯅꯤ, ꯑꯅꯧꯕ ꯆꯪꯉꯛꯄ ꯀꯌꯥꯁꯨ ꯃꯈꯥ ꯊꯥꯕꯁꯨ ꯎꯔꯤꯕꯅꯦꯕ꯫ ꯃꯈꯣꯏꯕꯨ ꯁꯦꯝꯗꯣꯛꯍꯟꯅꯤꯡꯕ, ꯇꯧꯍꯟꯅꯤꯡꯕ ꯃꯈꯜ ꯃꯈꯥ ꯀꯌꯥꯁꯨ ꯑꯗꯨꯝ ꯂꯩꯕꯤꯔꯝꯒꯅꯤ꯫ ꯑꯗꯨꯒ ꯃꯈꯣꯏꯅ ꯇꯧꯕꯗ ꯐꯖꯕ ꯃꯈꯣꯏ ꯂꯩꯔꯒꯁꯨ ꯍꯥꯏꯇꯥꯔꯦꯀꯣ꯫ ꯑꯗꯨ ꯃꯈꯥ ꯊꯥꯔꯛꯄ ꯍꯧꯔꯛꯂꯤꯕꯁꯤꯡ, ꯐꯣꯂꯣꯋꯔꯁꯤꯡꯗ ꯍꯥꯏꯇꯥꯔꯦ, ꯀꯔꯤꯒꯨꯝꯕ ꯏꯁꯩꯒꯤ ꯂꯝꯁꯤꯗ ꯂꯥꯛꯄꯤꯅꯤꯡꯂꯒꯗꯤ ꯀꯔꯤ ꯈꯨꯗꯣꯡꯆꯥꯕ ꯂꯩ, ꯅꯠꯇ꯭ꯔꯒ ꯀꯔꯤ ꯇꯧꯍꯟꯅꯤꯡꯉꯤ, ꯀꯔꯤ ꯇꯧꯍꯟꯅꯤꯡꯗꯦ ꯍꯥꯏꯕꯅꯆꯤꯡꯕꯁꯦ ꯏꯁꯥꯒꯤ ꯃꯣꯠꯇꯒꯤ ꯈꯖꯤꯛꯇꯪ ꯐꯣꯡꯗꯣꯛꯄꯤꯔꯝꯃꯨ꯫ ꯑꯦꯅꯤ ꯏꯁꯩꯗꯕꯨ ꯑꯣꯏꯔꯣ, ꯑꯗꯒꯤ ꯍꯤꯔꯝ ꯈꯨꯗꯤꯡꯃꯛꯇ ꯑꯩꯅ ꯆꯪꯁꯤꯜꯂꯨꯔꯤꯕ ꯊꯕꯛꯁꯤꯗ ꯃꯃꯨꯠ ꯇꯥꯅ ꯈꯪꯕ, ꯑꯗꯨꯒ ꯑꯣꯖꯥ ꯒꯨꯔꯨ ꯅꯥꯏꯕꯁꯦ, ꯑꯗꯨꯒ ꯊꯛꯁꯤ ꯈꯥꯁꯤ ꯗꯤꯁꯤꯄ꯭ꯂꯤꯟꯁꯦ ꯌꯥꯝ ꯗꯔꯀꯥꯔ ꯑꯣꯏ꯫ ꯑꯗꯒꯤ ꯆꯪꯉꯤꯕ ꯂꯝꯕꯤꯁꯤꯗ ꯑꯩꯗꯤ ꯃꯤ ꯑꯣꯏꯗꯕ ꯌꯥꯗꯦ ꯍꯥꯏꯔꯒ ꯁꯤꯡꯅꯕ ꯑꯃꯒ ꯂꯣꯏꯅꯒ ꯆꯪꯕ ꯍꯥꯏꯇꯥꯔꯦ꯫ ꯑꯗꯣ ꯑꯩꯁꯤꯁꯨ ꯑꯗꯒꯤ ꯄ꯭ꯔꯥꯎꯗꯁꯦ, ꯅꯥꯄꯜꯁꯦ ꯌꯥꯝ ꯌꯥꯎꯗꯕ꯫ ꯑꯩꯅ ꯁꯨꯝ ꯑꯩꯅ ꯄꯥꯝꯖꯕ ꯅꯥꯄꯜ ꯌꯥꯎꯗꯕ, ꯑꯗꯨꯒ ꯑꯦꯅꯤ ꯃꯊꯛ ꯊꯣꯡꯕꯁꯤꯡꯗꯒꯤ ꯀꯥꯟꯅꯕ ꯂꯧꯕ ꯌꯥꯕ ꯂꯧꯍꯧꯕꯤꯌꯣꯅ ꯑꯩꯅ ꯂꯩ꯫ ꯑꯗꯨꯒ ꯑꯦꯅꯤ ꯍꯤꯔꯝꯁꯤꯗ ꯆꯪꯉꯛꯑꯗꯤ, ꯑꯦꯅꯤ ꯍꯤꯔꯝ ꯈꯨꯗꯤꯡꯃꯛꯇ ꯆꯪꯉꯛꯑꯗꯤ ꯗꯤꯁꯤꯄ꯭ꯂꯤꯟꯁꯦ ꯁꯤ ꯌꯥꯝ ꯃꯦꯟꯇꯦꯟ ꯇꯧꯍꯟꯅꯤꯡꯉꯦ ꯑꯩꯒꯤ ꯑꯣꯏꯅ꯫ ꯊꯥꯒꯠꯆꯩ꯫ ꯑꯗꯨꯒ ꯃꯊꯛ ꯊꯣꯡꯕꯗꯒꯤ ꯑꯩꯅ ꯈꯪꯗꯕꯗꯨ ꯃꯣꯏꯒꯤ ꯑꯐꯕꯗꯨ ꯈꯪꯕꯗꯨ ꯂꯧꯁꯜꯂ ꯂꯣꯏꯔꯦ, ꯅꯠꯇ꯭ꯔꯥ? ꯍꯥꯞꯆꯜꯂꯤꯉꯩꯒꯤ ꯁꯨꯝ ꯆꯟꯕ, ꯑꯗꯨꯒ ꯑꯗꯨꯝ ꯊꯟꯕ ꯅꯥꯏꯗꯕꯁꯤ ꯀꯩꯅꯣ, ꯃꯤꯑꯣꯏꯕꯒꯤ ꯀꯣꯛꯁꯤꯅꯤ, ꯕ꯭ꯔꯦꯟꯁꯤꯅꯤꯀꯣ꯫ ꯃꯥꯅꯦ, ꯍꯣꯏ꯫ ꯑꯗꯨꯅ ꯃꯁꯤ ꯌꯥꯝ ꯐꯖꯕ ꯋꯥꯐꯝꯅꯤ ꯍꯥꯏꯕꯤꯔꯤꯕ ꯋꯥꯐꯝꯁꯦ꯫ ꯑꯗꯨꯒ ꯌꯥꯝ ꯅꯨꯡꯉꯥꯏꯖꯩ ꯉꯁꯤ ꯗꯥꯏꯃꯟ ꯔꯦꯗꯤꯑꯣꯗ ꯂꯦꯡꯁꯤꯟꯕꯤꯔꯛꯇꯅ ꯑꯩꯈꯣꯏꯅ ꯍꯥꯏꯖꯔꯨꯕꯗꯒꯤ ꯏꯁꯩꯁꯨ ꯃꯌꯥꯝ ꯇꯥꯕ ꯐꯪꯖꯔꯦ꯫ ꯑꯗꯨꯒ ꯑꯩꯈꯣꯏꯒꯤ ꯐꯖ ꯐꯖꯔꯕ ꯏꯁꯩ ꯀꯌꯥꯃꯔꯨꯝ, ꯏꯁꯥꯒꯤ ꯏꯁꯩꯁꯤꯡ, ꯑꯗꯒꯤ ꯃꯇꯝꯒꯤ ꯏꯁꯩꯗ ꯑꯩꯈꯣꯏꯒꯤ ꯊꯥꯒꯤ ꯏꯁꯩ ꯑꯣꯏꯔꯣ, ꯀꯣ, ꯑꯩꯈꯣꯏ ꯔꯦꯗꯤꯑꯣꯁꯤꯗꯁꯨ ꯑꯗꯨꯝ ꯁꯛꯄꯤꯌꯨ꯫ ꯑꯁꯤꯒꯨꯝꯕ ꯑꯔꯤꯕ ꯑꯣꯖꯥꯁꯤꯡꯅ ꯁꯛꯄ ꯏꯁꯩꯁꯤꯡꯁꯦ ꯂꯣꯏꯅ ꯑꯦꯅꯤ ꯇꯥꯏꯝ ꯁꯛꯀꯦꯅ ꯂꯥꯛꯀꯦ ꯍꯥꯏꯅ ꯗꯥꯏꯃꯟꯗ ꯈꯟꯕꯤꯕ ꯃꯇꯝꯗ ꯂꯣꯏꯅ ꯂꯥꯛꯄꯤꯌꯨ, ꯂꯣꯏꯅ ꯁꯛꯄꯤꯔꯝꯃꯣ꯫ ꯑꯩꯈꯣꯏꯅ ꯁ꯭ꯀꯦꯠꯁ ꯂꯧꯖꯔ ꯏꯁꯩꯗꯣ ꯂꯣꯏꯅ ꯁꯦꯝꯖꯔꯒ ꯍꯥꯏꯇꯥꯔꯦ, ꯃꯌꯥꯝꯗ ꯇꯥꯍꯟꯅꯕꯒꯤ ꯈꯨꯗꯣꯡꯆꯥꯕꯗꯨꯁꯨ ꯉꯁꯤꯒꯤ ꯊꯧꯔꯝꯁꯤꯒꯤ ꯈꯨꯗꯣꯡꯆꯥꯕ ꯂꯧꯔꯒ ꯑꯩꯈꯣꯏꯅ ꯑꯗꯨꯝ ꯂꯥꯎꯊꯣꯛꯆꯔꯤ꯫ ꯑꯗꯨꯒ ꯉꯁꯤꯒꯤ ꯊꯧꯔꯝꯁꯦ ꯑꯩꯈꯣꯏꯒꯤ ꯃꯇꯦꯡ ꯄꯥꯡꯕꯤꯕ ꯍꯥꯏꯖꯕ ꯇꯥꯔꯦ, ꯑꯩꯈꯣꯏꯒꯤ ꯔꯥꯕꯤ ꯖ꯭ꯋꯦꯂꯔꯤ, ꯍꯣꯏ꯫ ꯑꯩꯈꯣꯏꯒꯤ ꯀꯛꯆꯤꯡꯗꯒꯤ ꯑꯩꯈꯣꯏ ꯏꯅꯥꯎꯁꯤꯅ ꯑꯩꯈꯣꯏꯒꯤ ꯃꯥꯒꯤ ꯁꯅꯥ ꯁꯥꯕ ꯁꯤꯟꯐꯝꯁꯤꯗ, ꯃꯥꯒꯤ ꯗꯨꯀꯥꯟꯗ ꯁꯅꯥ ꯁꯥꯔꯒꯗꯤ ꯑꯩꯈꯣꯏꯒꯤ ꯁꯅꯥꯒꯤꯁꯤꯗ ꯑꯩꯈꯣꯏꯒꯤ ꯗ꯭ꯔꯣ ꯑꯃꯒꯤ ꯀꯣꯄꯟ ꯄꯤꯕ ꯍꯥꯏꯇꯥꯔꯦ꯫ ꯑꯗꯨ ꯂꯥꯛꯂꯤꯕ ꯑꯣꯛꯇꯣꯕꯔꯒꯤ ꯇꯥꯡ 27ꯗ ꯅꯤꯉꯣꯜ ꯆꯥꯛꯀꯧꯕ ꯃꯃꯥꯡꯗ ꯅꯤꯉꯣꯜ ꯈꯨꯗꯣꯜ ꯃꯉꯥꯁꯨꯕ ꯏꯗꯤꯁꯟ ꯑꯃꯈꯛ ꯇꯧꯗꯣꯔꯤ꯫ ꯁꯤꯗꯩꯗ ꯑꯩꯈꯣꯏꯒꯤ ꯗ꯭ꯔꯣ ꯇꯧꯔꯀꯥꯟꯗ ꯑꯩꯈꯣꯏꯒꯤ ꯁꯅꯥ ꯅꯦꯛꯂꯦꯁ, ꯑꯩꯈꯣꯏꯒꯤ ꯀꯩꯅꯣꯁꯤ ꯁꯅꯥ ꯇꯨꯂꯥ 2ꯒꯤ ꯄꯤꯕ, ꯑꯗꯨꯒ ꯑꯩꯈꯣꯏꯒꯤ ꯋꯥꯁꯤꯡ ꯃꯦꯆꯤꯟ 10, ꯅꯤꯉꯣꯜ 10 ꯑꯃꯗ ꯄꯤꯒꯗꯕ ꯍꯥꯏꯇꯥꯔꯦ꯫ ꯑꯗꯨ ꯌꯥꯝꯅ ꯐꯕ, ꯑꯗꯨ ꯁꯤꯒꯨꯝꯕ ꯑꯃꯈꯛ ꯈꯣꯡꯊꯥꯡ ꯑꯃ ꯄꯥꯏꯈꯠꯇꯅ ꯑꯩꯈꯣꯏꯒꯤ ꯊꯧꯔꯝꯁꯤꯗꯁꯨ ꯏꯅꯥꯎꯁꯤꯅ ꯉꯝꯖꯕ ꯃꯇꯦꯡ ꯈꯔ ꯑꯗꯨꯝ ꯄꯥꯡꯕꯤꯕ꯫ ꯍꯣꯏ꯫ ꯑꯗꯨꯒ ꯍꯦꯟꯅ ꯅꯨꯡꯉꯥꯏꯖꯕꯗꯤ ꯏꯅꯥꯎꯁꯤꯅ ꯑꯩꯈꯣꯏ ꯁꯤꯒꯨꯝꯕ ꯃꯇꯦꯡ ꯑꯃ ꯄꯥꯡꯕꯗꯒꯤ ꯍꯥꯏꯇꯥꯔꯦ, ꯇꯣꯉꯥꯟꯕ, ꯑꯗꯣ ꯑꯩꯈꯣꯏ ꯏꯝꯐꯥꯜ ꯂꯣꯝꯗꯒꯤ ꯇꯣꯉꯥꯟꯕ ꯑꯩꯈꯣꯏ ꯀꯝꯄꯅꯤ ꯑꯃꯁꯨ ꯃꯊꯪꯒꯤ ꯆꯌꯣꯜꯗꯒꯤꯗꯤ ꯑꯩꯈꯣꯏꯁꯨ ꯌꯥꯎꯖꯔꯒꯦ ꯀꯥꯏꯅ ꯍꯥꯏꯔꯛꯄ ꯑꯩꯈꯣꯏꯗ ꯂꯥꯏꯕꯛ ꯌꯥꯝ ꯐꯕꯅꯤ꯫ ꯑꯩꯈꯣꯏꯒꯤ ꯗꯥꯏꯃꯟ ꯔꯦꯗꯤꯑꯣꯗ ꯍꯥꯏꯇꯥꯔꯦꯀꯣ꯫ ꯌꯥꯝ ꯅꯨꯡꯉꯥꯏꯕ ꯄꯥꯎꯅꯤ꯫ ꯁꯤꯒꯨꯝꯕꯁꯨ ꯂꯥꯛꯄ ꯍꯧꯔꯦ, ꯌꯥꯝ ꯅꯨꯡꯉꯥꯏꯖꯩ꯫ ꯑꯗꯨꯒ ꯈꯨꯗꯣꯜ ꯃꯆꯥ ꯑꯃꯇꯪ ꯇꯝꯖꯒꯦ꯫ ꯑꯩꯈꯣꯏ ꯏꯃꯨꯡ ꯃꯅꯨꯡꯗ ꯆꯥꯕꯗ ꯑꯩꯈꯣꯏꯒꯤ ꯉꯥ ꯊꯣꯡꯕ ꯍꯦꯛ ꯊꯥꯛꯄꯗ ꯍꯔꯤꯕꯣꯞꯁꯦ ꯑꯗꯨꯝ ꯇꯉꯥꯏ ꯐꯗꯅ ꯑꯗꯨꯝ ꯌꯥꯎꯔꯦ꯫ ꯍꯣꯏ꯫ ꯍꯔꯤꯕꯣꯞ ꯌꯥꯎꯖꯔꯦ꯫ ꯑꯗꯒꯤꯗꯤ ꯑꯩꯈꯣꯏꯒꯤ ꯍꯩ ꯔꯥ ꯈꯔ ꯍꯥꯏꯇꯥꯔꯦꯀꯣ, ꯆꯥꯅꯕ ꯍꯩ ꯔꯥ ꯈꯔ, ꯑꯗꯒꯤ ꯁꯣꯏꯕꯨꯝ, ꯁꯤꯒꯨꯝꯕ ꯈꯔ ꯌꯥꯎꯖꯔꯦ꯫ ꯑꯩꯈꯣꯏ ꯂꯝꯗꯝꯁꯤꯗ ꯐꯪꯖꯕ ꯄꯣꯠ ꯆꯩ ꯑꯩꯈꯣꯏ ꯀꯛꯆꯤꯡꯂꯣꯝ ꯁꯥꯏꯠꯇ꯫ ꯍꯣꯏ꯫ ꯑꯁꯤ ꯈꯨꯗꯣꯜ ꯈꯔ ꯇꯝꯖꯒꯦ꯫ ꯑꯗꯨꯒ ꯑꯣꯄꯤꯌꯣ꯫ ꯌꯥꯔꯦꯀꯣ? ꯌꯥꯔꯦ꯫ Thank you. ꯑꯗꯨꯒ ꯍꯥꯏꯅꯤꯡꯉꯥꯏ ꯂꯩꯇꯅ ꯊꯥꯒꯠꯆꯔꯤ꯫ ꯉꯁꯤ ꯗꯥꯏꯃꯟ ꯔꯦꯗꯤꯑꯣꯗ ꯑꯩꯈꯣꯏꯅ ꯍꯥꯏꯖꯔꯨꯕꯗ ꯃꯇꯝ ꯀꯥꯏꯊꯣꯛꯄꯤꯗꯅ ꯍꯥꯏꯇꯥꯔꯦ, ꯍꯧꯖꯤꯛ ꯍꯧꯖꯤꯛ ꯂꯩꯕꯗꯤ ꯑꯃꯨꯛ ꯋꯥꯡꯈꯩ ꯄꯨꯖꯥ ꯂꯝꯄꯥꯛꯇ ꯂꯩꯔꯕꯅꯤ꯫ ꯑꯗꯨꯒ ꯃꯐꯝꯁꯤꯗ ꯑꯃꯨꯛ ꯗꯥꯏꯃꯟ ꯔꯦꯗꯤꯑꯣ ꯂꯩꯔꯤꯕ ꯃꯐꯝꯁꯤꯗ ꯂꯥꯛꯄꯤꯗꯅ, ꯃꯇꯝ ꯀꯥꯏꯊꯣꯛꯄꯤꯗꯅ ꯍꯥꯏꯇꯥꯔꯦ, ꯃꯤꯌꯥꯝꯒꯤꯗꯃꯛ ꯑꯩꯈꯣꯏꯅ ꯎꯅꯖꯒꯦ ꯍꯥꯏꯔꯨꯕ ꯃꯇꯝꯗ ꯑꯆꯤꯟꯕ ꯀꯌꯥ ꯀꯥꯏꯊꯣꯛꯄꯤꯔꯒ ꯁ꯭ꯇꯨꯗꯤꯑꯣꯗ ꯂꯥꯛꯄꯤꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯅꯥꯕ ꯌꯦꯛꯄ ꯌꯥꯎꯗꯕ, ꯑꯗꯨꯒ ꯃꯪꯖꯔꯤꯕ ꯃꯪꯂꯥꯟ ꯄꯨꯝꯅꯃꯛ ꯍꯥꯏꯇꯥꯔꯦ, ꯇꯨꯡꯗ ꯆꯠꯊꯒꯦꯅ ꯈꯜꯂꯤꯕ ꯊꯕꯛ ꯈꯨꯗꯤꯡꯃꯛꯁꯦ ꯂꯣꯏꯅ ꯃꯥꯏ ꯄꯥꯛꯄ ꯑꯣꯏꯕꯤꯌꯨ꯫ ꯉꯁꯤꯒꯤ ꯂꯦꯡꯕꯤꯔꯛꯄꯁꯤꯒꯤꯗꯃꯛ ꯑꯃꯨꯛꯀ ꯍꯟꯅ ꯕꯤꯗ꯭ꯌꯥꯃꯅꯤꯕꯨ ꯊꯥꯒꯠꯆꯔꯤ꯫ ꯊꯥꯒꯠꯆꯔꯤ꯫ ꯑꯗꯨꯒ ꯑꯩꯒꯤ ꯁꯥꯏꯠꯇꯒꯤꯁꯨ ꯗꯥꯏꯃꯟ ꯔꯦꯗꯤꯑꯣꯁꯦ ꯍꯦꯟꯅ ꯍꯦꯟꯅ ꯄꯣꯄꯨꯂꯔ ꯑꯣꯏꯗꯅ ꯃꯌꯥꯝꯅ ꯄꯥꯝꯅꯕ, ꯑꯗꯒꯤ ꯀꯥꯆꯤꯟ ꯀꯣꯌꯥꯗ ꯂꯩꯔꯤꯕ ꯑꯥꯔꯇꯤꯁꯁꯤꯡ, ꯑꯦꯅꯤ ꯍꯤꯔꯝ ꯈꯨꯗꯤꯡꯃꯛꯇ ꯂꯩꯔꯤꯕ ꯃꯤꯑꯣꯏꯁꯤꯡꯕꯨ ꯎꯅꯕꯤꯗꯅ ꯃꯌꯥꯝꯒ ꯏꯟꯇꯔꯦꯛ ꯇꯧꯅꯕꯒꯤ ꯇꯥꯟꯖꯥ ꯄꯤꯕꯤꯕꯒꯤꯗꯃꯛꯇ ꯑꯩꯅ ꯍꯟꯅ ꯍꯟꯅ ꯊꯥꯒꯠꯆꯔꯤ꯫ ꯊꯥꯒꯠꯆꯔꯤ꯫